ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯁꯦꯇꯔꯗꯦ ꯅꯥꯏꯠ ꯁꯣꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯁꯣꯁꯤꯒꯤ ꯁꯣ ꯁ꯭ꯇꯣꯄꯔ ꯑꯣꯏꯕꯤꯒꯗꯧꯔꯤꯕ ꯒꯦꯁꯁꯤꯡ ꯑꯁꯤ ꯂꯥꯛꯂꯤꯕ ꯑꯣꯛꯇꯣꯕꯔꯒꯤ ꯇꯥꯡ 21ꯗ ꯂꯝꯕꯣꯏ ꯈꯣꯡꯅꯥꯡꯈꯣꯡꯗ ꯂꯩꯕ ꯇ꯭ꯔꯦꯗ ꯑꯦꯟ ꯑꯦꯛꯁꯄꯣ ꯁꯦꯟꯇꯔꯒꯤ ꯑꯣꯗꯤꯇꯣꯔꯤꯌꯝꯗ ꯔꯤꯂꯤꯁ ꯇꯧꯅꯕꯒꯤꯗꯃꯛꯇ ꯁꯦꯝ ꯁꯥꯕ ꯄꯨꯡꯂꯣꯏ ꯂꯣꯏꯈ꯭ꯔꯕ ꯃꯅꯤꯄꯨꯔꯤ ꯐꯤꯜꯝ ꯏꯌꯥ ꯌꯥꯏ ꯍꯥꯏꯔꯤꯕ ꯐꯤꯜꯝ ꯑꯁꯤꯒꯤ ꯇꯤꯝꯅꯤ꯫ Ladies and gentlemen, boys and girls, children of all ages, please put it together for the team of ꯏꯌꯥ ꯌꯥꯏ꯫ ꯏꯌꯥ ꯌꯥꯏꯒꯤ ꯇꯤꯝꯗ ꯂꯦꯡꯕꯤꯔꯛꯏꯁꯤ ꯐꯤꯜꯝꯁꯤꯒꯤ ꯌꯥꯝ ꯃꯔꯨ ꯑꯣꯏꯕ ꯔꯣꯜ ꯂꯧꯕꯤꯔꯤꯕ ꯃꯤꯌꯥꯝꯒꯤ ꯇꯥ ꯀꯕꯨꯂꯣꯏ ꯏꯅꯥꯎꯆꯥꯅꯤ꯫ ꯇꯥ ꯀꯕꯨꯂꯣꯏꯕꯨ, ꯇꯥ ꯏꯅꯥꯎꯆꯥꯕꯨ ꯇꯔꯥꯝꯅ ꯑꯣꯛꯆꯔꯤ꯫ Welcome to the show. And also joining us, film ꯑꯁꯤꯒꯤ ꯗꯥꯏꯔꯦꯛꯇꯔ ꯁꯨꯚꯥꯁ ꯄꯤꯕꯤꯌꯥꯅꯤ꯫ ꯏꯌꯥꯝꯕ ꯁꯨꯚꯥꯁꯄꯨꯁꯨ ꯇꯔꯥꯝꯅ ꯑꯣꯛꯆꯔꯤ꯫ Welcome to the show. ꯑꯗꯣ ꯑꯍꯥꯟꯕꯁꯦ ꯑꯩ ꯗꯥꯏꯔꯦꯛꯇꯔꯗꯒꯤ ꯑꯗꯨꯝ ꯍꯧꯖꯔꯒꯦ, ꯑꯗꯨꯒ ꯇꯥ ꯏꯅꯥꯎꯆꯥꯅꯁꯨ ꯑꯗꯨꯝ ꯃꯔꯛ ꯃꯔꯛꯇ ꯑꯗꯨꯝ ꯈꯨꯝꯕꯤꯕ ꯌꯥꯔꯦ꯫ ꯀꯩꯅꯣꯗ ꯐꯤꯜꯝꯁꯤ ꯑꯄꯨꯟꯕ ꯇꯤꯝ ꯑꯃ ꯑꯣꯏꯕꯅꯤꯅ ꯑꯦꯅꯤ ꯇꯥꯏꯝ ꯑꯃꯅ ꯍꯦꯛꯇ ꯑꯗꯨꯝ ꯈꯨꯝꯕꯤꯔꯛꯄ ꯌꯥꯔꯦ꯫ ꯑꯩ ꯇꯥꯃꯣ ꯁꯨꯚꯥꯁꯇ ꯍꯧꯖꯒꯦ꯫ ꯇꯥꯃꯣ ꯁꯨꯚꯥꯁ, ꯐꯤꯜꯝ ꯃꯃꯤꯡꯁꯤ ꯏꯌꯥ ꯌꯥꯏ ꯍꯥꯏꯕ, ꯌꯥꯝ ꯇꯥꯕꯗꯁꯨ ꯌꯥꯝ ꯅꯨꯡꯉꯥꯏ ꯃꯃꯤꯡꯁꯤ ꯏꯌꯥ ꯌꯥꯏ ꯍꯥꯏꯁꯦ꯫ ꯑꯗꯣ ꯏꯌꯥ ꯌꯥꯏ ꯍꯥꯏꯁꯤ ꯑꯦꯅꯤ ꯊꯕꯛ ꯑꯃ ꯇꯧꯕꯁꯤꯗ ꯍꯦꯛꯇ ꯌꯥꯔꯦꯗ, ꯑꯃ ꯍꯦꯛꯇ ꯏꯌꯥ ꯌꯥꯔꯦ ꯍꯥꯏꯕꯗꯨ ꯑꯣꯏꯗꯣꯔꯤꯕ꯭ꯔꯥ? ꯅꯠꯇ꯭ꯔꯒꯅ ꯑꯩꯈꯣꯏꯒꯤ ꯏꯆꯥꯅꯨꯄꯤ ꯂꯧꯕ ꯅꯨꯄꯥꯁꯦ ꯏꯌꯥ ꯀꯧꯏ, ꯏꯌꯥꯁꯤꯕꯨ ꯌꯥꯏ ꯍꯥꯏꯔꯤꯕ꯭ꯔꯥ? ꯀꯔꯤ ꯍꯥꯏꯅꯤꯡꯉꯤꯕꯖꯥꯠꯅꯣ ꯏꯌꯥ ꯌꯥꯏꯁꯤ ꯈꯤꯇꯪ ꯍꯥꯏꯕꯤꯌꯨ꯫ ꯃꯁꯤ ꯀꯩꯅꯣꯅꯦ, ꯐꯤꯂꯝꯁꯤꯗ ꯑꯩꯈꯣꯏꯅ ꯄꯤꯅꯤꯡꯉꯤꯕꯁꯤ ꯉꯁꯥꯏꯒꯤ ꯅꯨꯄꯤ ꯑꯃꯈꯛꯀꯤ ꯃꯥꯒꯤ ꯍꯤꯡꯉꯤꯕ ꯃꯥꯒꯤ ꯄꯨꯟꯁꯤ ꯃꯔꯦꯟꯁꯤꯗ ꯃꯥꯅ ꯇꯧꯔꯤꯕ ꯈꯔꯁꯤꯗ ꯀꯔꯤꯒꯨꯝꯕ ꯈꯔ ꯍꯥꯏꯇꯥꯔꯦꯀꯣ, ꯃꯁꯤꯗꯩꯁꯤꯗ ꯃꯥꯁꯦ ꯑꯃꯁꯨ ꯇꯧ, ꯑꯃꯁꯨ ꯇꯧ, ꯏꯌꯥ ꯌꯥꯕꯤ ꯁꯨꯝ ꯆꯠꯄꯁꯤꯒꯤ ꯄꯣꯠꯁꯤꯗ ꯑꯩꯈꯣꯏꯅ ꯀꯩꯅꯣꯝꯈꯛ ꯄꯤꯖꯕꯅꯤ꯫ ꯑꯣꯀꯦ꯫ ꯑꯗꯨꯕꯨ ꯃꯁꯤ ꯐꯤꯂꯝ ꯌꯦꯡꯉꯒꯗꯤ ꯈꯪꯒꯅꯤ, ꯑꯗꯨꯕꯨ ꯑꯩꯅ ꯃꯁꯤ ꯌꯥꯝ ꯀꯟꯅ ꯑꯗꯨ ꯁꯟꯗꯣꯛꯅꯁꯨ ꯑꯣꯀꯦ, ꯍꯥꯏꯅꯤꯡꯗꯕ꯫ ꯐꯤꯂꯝ ꯌꯦꯡꯉꯒ ꯑꯣꯛꯇꯣꯕꯔ ꯇꯥꯔꯤꯛ 21ꯗꯕꯨꯗꯤ ꯈꯪꯒꯅꯤ, ꯑꯗꯨꯕꯨ ꯈꯤꯇꯪ ꯇꯤꯖꯔ ꯑꯣꯏꯅ ꯀꯔꯤ ꯀꯔꯤ ꯍꯥꯏꯕ ꯌꯥꯕ ꯑꯦꯔꯤꯌꯥꯁꯤꯡꯗ ꯈꯔ ꯈꯔ ꯑꯗꯨꯝ ꯊꯝꯕꯤꯕ ꯌꯥꯏ꯫ ꯑꯩ ꯇꯥ ꯏꯅꯥꯎꯆꯥꯁꯨ ꯂꯥꯛꯀꯦ꯫ ꯇꯥ ꯏꯅꯥꯎꯆꯥ, ꯏꯌꯥ ꯌꯥꯏ ꯍꯥꯏꯁꯤ ꯀꯔꯝꯕ ꯃꯈꯜꯒꯤ ꯐꯤꯂꯝ ꯑꯣꯏꯅꯤ ꯈꯟꯕꯤ? ꯁꯨꯝ ꯐꯤꯂꯝꯁꯤꯗ ꯍꯧꯖꯤꯛꯀꯤ ꯍꯤꯔꯣꯏꯟꯁꯤꯅ ꯂꯧꯔꯤꯕ ꯔꯣꯜꯁꯤ ꯑꯃꯒꯁꯨ ꯈꯪꯅꯕ, ꯑꯃꯒꯁꯨ ꯈꯪꯅꯕ꯫ ꯑꯗꯨꯒ ꯁꯥꯎꯕꯁꯨ ꯂꯩꯇꯦ, ꯑꯃꯁꯨ ꯇꯧꯗꯦ꯫ "ꯅꯪꯒ ꯍꯌꯦꯡ ꯑꯝꯇ ꯎꯅꯁꯤ" ꯍꯥꯏꯔꯒꯁꯨ, ꯑꯗꯨꯒ "ꯑꯩ ꯂꯥꯛꯀꯦ, ꯂꯩꯔꯝꯃꯨ" ꯍꯥꯏꯔꯒꯁꯨ welcome ꯑꯗꯨꯝ ꯇꯧꯕ ꯍꯥꯏꯇꯥꯔꯦ꯫ ꯑꯣꯀꯦ꯫ ꯑꯃꯁꯨ ꯂꯥꯛꯑꯦ ꯑꯗꯨꯝ ꯎꯅꯩ, ꯑꯃꯁꯨ ꯂꯥꯛꯑꯦ ꯑꯗꯨꯝ ꯎꯅꯩ, ꯑꯗꯨꯒꯨꯝꯕꯒꯤ ꯃꯑꯣꯡꯗ ꯂꯩꯕ ꯍꯥꯏꯇꯥꯔꯦ꯫ ꯑꯗꯨꯒ ꯃꯌꯥꯝꯅꯗꯤ ꯁꯨꯝ ꯁꯦꯟꯁ ꯑꯃꯔꯣꯝꯗ ꯑꯗꯨꯝ ꯆꯠꯄ꯫ ꯑꯗꯨꯒ ꯃꯥꯒꯤ ꯂꯥꯏꯟꯗꯒꯗꯤ ꯀꯩꯁꯨ ꯂꯩꯇꯕ ꯍꯥꯏꯇꯥꯔꯦ꯫ ꯀꯩꯁꯨ ꯂꯩꯖꯗꯕ꯫ ꯏꯆꯝ ꯆꯝꯅ ꯃꯌꯥꯝꯗ ꯑꯗꯨꯝ ꯎꯅꯁꯤ ꯌꯥꯏ ꯍꯥꯏꯕꯒꯤ ꯃꯑꯣꯡꯗ꯫ ꯑꯗꯨ ꯃꯌꯥꯝꯅꯗꯤ ꯏꯌꯥ ꯌꯥꯔꯕꯣꯏ ꯅꯤꯡꯕ꯫ ꯍꯣꯏ꯫ ꯑꯣꯀꯦ꯫ ꯃꯌꯥꯝꯅꯗꯤ ꯏꯌꯥ ꯌꯥꯔꯕꯣꯏ ꯅꯤꯡꯗꯣꯏꯅꯦ꯫ ꯑꯗꯨꯕꯨ ꯐꯤꯂꯝꯁꯤꯅ, ꯍꯥꯏꯗꯤ ꯏꯌꯥ ꯌꯥꯏ ꯍꯥꯏꯔꯤꯕ ꯐꯤꯂꯝꯁꯤꯅ ꯃꯅꯤꯄꯨꯔꯤ ꯁꯤꯅꯦꯃꯥꯕꯨ ꯌꯦꯡꯖꯔꯤꯕ ꯃꯤꯌꯥꯝꯁꯤꯗ ꯀꯔꯝꯕ ꯃꯈꯜꯒꯤ ꯑꯅꯧꯕ ꯃꯍꯥꯎ ꯑꯃ, ꯍꯥꯏꯗꯤ ꯀꯔꯝꯕ ꯗꯤꯐꯔꯦꯟ ꯐ꯭ꯂꯦꯕꯔ, ꯑꯅꯧꯕ ꯃꯈꯜꯒꯤ ꯃꯍꯥꯎꯁꯤ ꯃꯅꯤꯄꯨꯔ ꯃꯤꯌꯥꯝꯗ ꯄꯤꯅꯤ ꯈꯟꯕꯤ, ꯇꯅꯥꯎꯖꯥ? ꯑꯗꯣ ꯑꯩꯅ ꯍꯥꯏꯖꯅꯤꯡꯕꯗꯤ, ꯁꯨꯝ ꯃꯌꯥꯝꯒꯤ ꯃꯤꯠꯌꯦꯡꯗꯗꯤ, ꯃꯥꯁꯤ ꯀꯔꯝꯕ ꯂꯥꯏꯟꯗ ꯆꯠꯂꯤꯅꯣ? ꯑꯗꯨꯒ ꯃꯥꯒꯤ ꯄꯨꯟꯁꯤ ꯃꯔꯣꯜꯁꯤꯅ ꯀꯔꯝꯕꯅꯣ ꯍꯥꯏꯕꯁꯤ ꯃꯌꯥꯝꯅꯗꯤ ꯃꯔꯛꯇꯗꯤ ꯀꯔꯤꯝ ꯎꯗꯕ ꯍꯥꯏꯇꯥꯔꯦ꯫ ꯃꯥꯏꯁꯤ ꯀꯩꯅꯣꯝꯃꯗꯤ ꯂꯩꯔꯦ ꯍꯥꯏꯅ ꯁꯨꯝ ꯆꯠꯂꯒ, ꯇꯨꯡꯗꯗꯤ ꯃꯥꯒꯤꯁꯤ ꯀꯔꯤꯝ ꯑꯣꯏꯔꯝꯗꯦꯀꯣ ꯍꯥꯏꯕꯒꯤ ꯁ꯭ꯇꯥꯏꯜ ꯑꯃꯔꯣꯝ, ꯔꯣꯜ ꯑꯃꯔꯣꯝꯗ ꯂꯥꯛꯄ ꯍꯥꯏꯇꯥꯔꯦ꯫ ꯑꯣꯀꯦ, ꯔꯣꯜ ꯑꯃꯗ ꯂꯥꯛꯇꯣꯏꯅꯦ꯫ ꯐꯤꯂꯝꯁꯤꯒꯤ ꯑꯩꯈꯣꯏꯒꯤ ꯀꯥꯁꯁꯦ ꯇꯥꯏꯅꯥꯎꯆꯥ ꯈꯛꯇ ꯅꯠꯇꯦ, ꯐꯤꯂꯝꯁꯤꯒꯤ ꯀꯥꯁ ꯃꯌꯥꯝꯁꯨ ꯂꯩꯔꯤ꯫ ꯑꯩꯈꯣꯏ ꯀꯥꯏꯀꯨꯁꯨ ꯌꯥꯎꯔꯤ, ꯏꯊꯣꯏ ꯌꯥꯎꯔꯤ, ꯑꯗꯨꯕꯨ ꯀꯥꯁꯁꯤꯗ ꯃꯔꯨꯑꯣꯏꯅ ꯀꯅꯥ ꯀꯅꯥ ꯑꯇꯩ ꯌꯥꯎꯔꯤꯒꯦꯁꯦ ꯑꯩꯈꯣꯏ ꯗꯥꯏꯔꯦꯛꯇꯔꯗꯒꯤ ꯈꯪꯖꯒꯦ꯫ ꯀꯅꯥ ꯀꯅꯥ ꯀꯥꯁꯁꯤ ꯑꯣꯏꯕꯤ? ꯀꯥꯁꯁꯦ ꯔꯇꯟ ꯂꯥꯏꯁꯤꯃ ꯑꯣꯀꯦ, ꯔꯇꯟ ꯂꯥꯏꯁꯨ ꯌꯥꯎꯔꯤ꯫ ꯃꯥ ꯌꯥꯝꯅ ꯃꯔꯨ ꯑꯣꯏꯔꯦ꯫ ꯀꯥꯏꯀꯨꯁꯤ ꯌꯥꯎꯏ, ꯑꯗꯣ ꯃꯥꯅ ꯌꯥꯝ ꯆꯥꯎꯕ ꯔꯣꯜꯃꯛꯇꯤ ꯅꯠꯇ꯭ꯔꯦ ꯃꯥꯁꯦ꯫ ꯑꯣꯀꯦ꯫ ꯑꯗꯨꯒ ꯑꯩꯈꯣꯏꯒꯤ ꯑꯩ ꯐꯝꯃꯤꯟꯅꯔꯤꯕ ꯀꯕꯣꯂꯩ ꯅꯥꯎꯆꯥ ꯃꯌꯥꯝ ꯈꯪꯅꯩꯕꯁꯦ, ꯁꯤꯃ ꯌꯥꯝ ꯆꯥꯎꯅ ꯌꯥꯎꯔꯦ꯫ ꯑꯗꯨꯅ ꯂꯤꯂꯥ ꯑꯁꯤ ꯃꯄꯨꯡ ꯑꯣꯏꯅ ꯁꯥꯟꯅꯕꯗꯤ ꯀꯕꯣꯂꯩ ꯅꯥꯎꯆꯥꯅꯦ, ꯔꯇꯟ ꯂꯥꯏꯅꯦ, ꯏꯊꯣꯏꯅꯦ, ꯃꯣꯏ ꯑꯍꯨꯝꯁꯤꯅ ꯈꯔ ꯃꯔꯨ ꯑꯣꯏꯅ ꯁꯥꯟꯅꯕ ꯍꯥꯏꯇꯥꯔꯦ꯫ ꯑꯣꯀꯦ, ꯑꯗꯨꯗꯤ ꯍꯥꯏꯔꯤꯕ ꯃꯔꯨꯑꯣꯏꯅ ꯔꯇꯟ ꯂꯥꯏ ꯑꯃꯗꯤ ꯇꯥꯏꯅꯥꯎꯆꯥꯒꯤꯁꯤ ꯑꯩꯈꯣꯏꯒꯤ ꯀꯩꯅꯣꯅꯦ, ꯃꯌꯥꯝꯅ ꯌꯥꯝ ꯄꯥꯝꯅꯕ, ꯑꯩꯈꯣꯏꯒꯤ ꯀꯣꯃꯤꯛ ꯁꯦꯟꯁꯇꯁꯨ ꯌꯥꯝꯅ ꯄꯥꯝꯅꯕ ꯑꯗꯨꯝ ꯃꯈꯜꯒꯤ ꯑꯦꯛꯇꯔ ꯉꯥꯛꯇꯅꯤ꯫ ꯃꯔꯝ ꯑꯗꯨꯅ ꯐꯤꯂꯝꯁꯦ ꯔꯣꯃꯥꯟꯇꯤꯛ ꯀꯣꯃꯦꯗꯤꯒꯤ ꯇꯥꯏꯞꯇ ꯑꯣꯏꯗꯣꯏꯔꯥ ꯅꯠꯇ꯭ꯔꯒ ꯐꯨꯜ ꯐ꯭ꯂꯦꯖꯦꯗ ꯀꯣꯃꯦꯗꯤ ꯐꯤꯂꯝꯅꯦ ꯈꯟꯕꯤꯕ꯭ꯔꯥ? ꯀꯩ ꯍꯥꯏꯕꯤꯅꯤꯡꯉꯤ? ꯔꯣꯃꯥꯟꯇꯤꯛ ꯀꯣꯃꯦꯗꯤ ꯑꯅꯤꯁꯤ ꯑꯗꯨꯃꯥꯏꯅ ꯇꯨꯔꯒ ꯆꯠꯄ ꯍꯥꯏꯇꯥꯔꯦ꯫ ꯑꯗꯨꯃꯥꯏꯅ ꯑꯣꯏꯒꯗꯧꯕ꯫ ꯑꯗꯨꯕꯨ ꯐꯤꯂꯝꯁꯤꯅ ꯑꯩꯈꯣꯏ ꯍꯥꯟꯅꯗꯤ ꯃꯃꯥꯡꯗꯁꯨ ꯑꯩꯈꯣꯏ ꯔꯣꯃꯥꯟꯇꯤꯛ ꯃꯨꯚꯤ ꯃꯌꯥꯝ ꯂꯩꯈ꯭ꯔꯦ, ꯀꯣꯃꯦꯗꯤ ꯃꯨꯚꯤꯁꯨ ꯂꯩꯈ꯭ꯔꯦ, ꯔꯣꯃꯥꯟꯇꯤꯛ ꯔꯣꯝ ꯀꯣꯝ ꯍꯥꯏꯇꯥꯔꯦ, ꯁꯨꯝ ꯃꯈꯜꯒꯤ ꯐꯤꯂꯝꯁꯨ ꯃꯌꯥꯝ ꯂꯩꯈ꯭ꯔꯦ꯫ ꯑꯗꯨꯕꯨ ꯍꯟꯗꯛꯀꯤ ꯏꯌꯥ ꯌꯥꯕ, ꯏꯌꯥ ꯌꯥꯏ ꯍꯥꯏꯔꯤꯕ ꯐꯤꯂꯝꯁꯤꯅ ꯃꯅꯤꯄꯨꯔꯒꯤ ꯁꯤꯅꯦꯃꯥ ꯄꯥꯝꯖꯔꯤꯕ ꯃꯤꯌꯥꯝꯗ, ꯍꯥꯏꯗꯤ ꯁꯤꯅꯦꯃꯥ ꯌꯦꯡꯕ ꯆꯠꯀꯗꯧꯔꯤꯕ ꯃꯤꯌꯥꯝꯗ ꯀꯔꯝꯕ ꯃꯈꯜꯒꯤ ꯑꯅꯧꯕ ꯐꯤꯂꯝ ꯑꯃ ꯌꯦꯡꯕ ꯐꯪꯅꯤ ꯈꯟꯕꯤꯕ꯭ꯔꯥ? ꯀꯃꯥꯏ ꯑꯦꯛꯁꯄꯦꯛ ꯇꯧꯕꯤ? ꯃꯁꯤ ꯑꯩ ꯋꯥꯈꯜꯗ ꯐꯤꯂꯝꯁꯦ ꯇꯁꯦꯡꯅꯃꯛ ꯍꯥꯟꯅꯒꯤ ꯂꯩꯕ ꯄꯣꯠꯁꯤꯗꯒꯤ ꯁꯤꯅ ꯈꯔ ꯇꯣꯉꯥꯟꯒꯗꯧꯕ ꯃꯥꯜꯂꯦ꯫ ꯃꯍꯥꯎ ꯇꯣꯉꯥꯟꯕ ꯚꯥꯕꯣꯛꯇ ꯍꯥꯏꯇꯥꯔꯦ꯫ ꯚꯥꯕꯣꯛꯇ ꯃꯍꯥꯎ ꯅꯍꯥꯟꯒꯤ ꯐꯪꯉꯤ ꯄꯣꯠꯇꯨꯒ ꯍꯟꯗꯛꯀꯤ ꯄꯣꯠꯁꯤꯒ ꯃꯍꯥꯎ ꯈꯔ ꯇꯣꯉꯥꯟꯅ ꯂꯩꯒꯗꯧꯕ ꯃꯥꯜꯂꯦ꯫ ꯑꯗꯨꯕꯨ ꯑꯦꯔꯤꯌꯥꯁꯤꯡ ꯍꯥꯏꯕ ꯇꯥꯔꯦ, ꯃꯁꯤ ꯀꯥꯁꯅ ꯃꯔꯝ ꯑꯣꯏꯗꯨꯅ ꯑꯅꯧꯕ ꯃꯍꯥꯎ ꯑꯃ ꯐꯪꯃꯤ ꯈꯟꯕꯤꯕ꯭ꯔꯥ, ꯅꯠꯇ꯭ꯔꯒ ꯁ꯭ꯇꯣꯔꯤꯁꯤꯅ ꯃꯔꯝ ꯑꯣꯏꯗꯨꯅ? ꯁ꯭ꯇꯣꯔꯤꯁꯤꯅ꯫ ꯁ꯭ꯇꯣꯔꯤꯁꯤꯅ꯫ ꯑꯗꯨꯕꯨ ꯀꯔꯤ ꯀꯔꯤ ꯑꯦꯔꯤꯌꯥꯁꯤꯅ ꯐꯤꯂꯝꯁꯤꯒꯤ ꯁ꯭ꯇꯔꯦꯡꯊ, ꯍꯥꯏꯗꯤ ꯃꯥꯒꯤ ꯑꯐꯕ ꯃꯒꯨꯟꯁꯤꯡ ꯑꯣꯏꯅꯤ ꯈꯟꯕꯤ? ꯀꯔꯤ ꯀꯔꯤ ꯏꯁꯩꯅ ꯑꯣꯏꯅꯤ ꯈꯟꯕꯤꯕ꯭ꯔꯥ, ꯁꯤꯅꯦꯃꯥꯇꯣꯒ꯭ꯔꯥꯐꯤꯅ ꯑꯣꯏꯅꯤ ꯈꯟꯕꯤꯕ꯭ꯔꯥ, ꯂꯥꯏꯇꯤꯡꯅ ꯑꯣꯏꯅꯤ, ꯀꯔꯤ ꯃꯌꯥꯝꯗꯣ ꯂꯣꯏꯅ ꯑꯦꯔꯤꯌꯥ ꯃꯌꯥꯝꯗꯣ ꯃꯁꯤ ꯍꯥꯏꯕꯤꯌꯨ꯫ ꯀꯩꯅꯣꯅꯦ, ꯁꯤꯅꯦꯃꯥꯇꯣꯒ꯭ꯔꯥꯐꯤꯒꯤꯁꯨ ꯈꯔ ꯃꯍꯥꯎ ꯂꯩꯅ ꯐꯪꯒꯅꯤ꯫ ꯑꯗꯨꯒ ꯌꯥꯝ ꯃꯔꯨ ꯑꯣꯏꯅ ꯗꯥꯏꯂꯣꯛꯀꯤ ꯄꯣꯠꯁꯦ꯫ ꯑꯣꯀꯦ꯫ ꯑꯗꯨꯒ ꯑꯩꯈꯣꯏ ꯁꯥꯒꯠꯂꯤꯕ ꯁꯤꯆꯨꯋꯦꯁꯟ ꯃꯥꯏ ꯀꯩꯅꯣꯁꯤꯗ, ꯄ꯭ꯂꯣꯠꯁꯤꯗ ꯌꯥꯝ ꯇꯣꯉꯥꯟꯕ ꯈꯔ ꯂꯩꯒꯗ꯭ꯔꯥ ꯍꯥꯏꯅ ꯈꯜꯂꯦ ꯑꯩ ꯋꯥꯈꯜꯗ꯫ ꯑꯣꯀꯦ, ꯗꯥꯏꯂꯣꯒꯁꯤ ꯌꯥꯝ ꯅꯨꯡꯉꯥꯏꯗꯣꯏꯅꯤ꯫ ꯑꯗꯣ ꯗꯥꯏꯂꯣꯒ ꯌꯥꯝ ꯐꯖ ꯐꯖꯅ ꯉꯥꯡꯕ, ꯑꯗꯩ ꯅꯦꯆꯔꯦꯜ ꯗꯥꯏꯂꯣꯒ ꯉꯥꯡꯕ ꯑꯩꯈꯣꯏ ꯇꯥꯏꯅꯥꯎꯆꯥ ꯌꯥꯎꯕꯤꯔꯤ, ꯑꯗꯒꯤ ꯑꯣꯖꯥ ꯔꯇꯟ ꯂꯥꯏꯒꯁꯨ ꯂꯣꯏ ꯃꯌꯥꯝ ꯌꯥꯎꯕꯤꯔꯤ꯫ ꯇꯥꯏꯅꯥꯎꯆꯥꯒꯤ ꯔꯣꯜꯁꯤ ꯀꯃꯥꯏꯅ ꯇꯧꯕꯖꯥꯠꯅꯣ ꯈꯤꯇꯪ ꯇꯥꯏꯅꯥꯎꯆꯥꯒꯤ ꯁ꯭ꯇꯥꯏꯜꯗ ꯈꯤꯇꯪ ꯍꯥꯏꯕꯤꯌꯨ꯫ ꯑꯩꯒꯤ ꯑꯣꯏꯅ ꯍꯥꯏꯕ ꯇꯥꯔꯒꯗꯤ, ꯔꯇꯟ ꯂꯥꯏꯒꯤ ꯀꯩ ꯍꯥꯏꯇꯥꯔꯦ? ꯃꯥꯒꯤ ꯁꯄꯣꯔꯠ꯫ ꯑꯣꯀꯦ꯫ ꯃꯥꯒꯤ ꯅꯨꯄꯤ ꯑꯉꯥꯡꯒꯤ ꯃꯔꯝꯁꯤꯗ ꯑꯩꯅ ꯏꯟꯁꯤꯟ ꯏꯟꯁꯤꯟꯗꯅ, "ꯑꯦ, ꯁꯤ ꯇꯧꯒꯗꯕꯅꯤ, ꯁꯤ ꯇꯧꯒꯗꯕꯅꯤ", ꯃꯥꯗꯤ ꯌꯥꯗꯣꯔꯕꯅꯤ, ꯑꯗꯨ ꯇꯧꯗꯣꯏ꯫ ꯑꯩꯅ ꯃꯉꯣꯟꯗ ꯏꯟꯁꯤꯟ ꯏꯟꯁꯤꯟꯗꯅ ꯌꯥꯔꯣꯏꯗꯕ ꯄꯣꯠꯇꯣ ꯃꯉꯣꯟꯗ ꯊꯕꯛ ꯑꯣꯏꯅ ꯑꯣꯟꯊꯣꯛꯅꯕ ꯍꯣꯠꯅꯕ ꯍꯥꯏꯇꯥꯔꯦ꯫ ꯑꯗꯨꯃꯥꯏꯅ ꯇꯧꯗꯅ ꯑꯩꯅ ꯍꯥꯏꯅꯔꯒ, ꯃꯥꯅꯁꯨ ꯑꯩꯒꯤ ꯁꯥꯏꯠꯇ ꯁꯄꯣꯔꯠ ꯑꯣꯏꯅ, "ꯑꯦ, ꯃꯥꯗꯤ ꯑꯗꯨ ꯇꯧꯕꯅꯤ", ꯃꯥꯅꯁꯨ ꯑꯩꯉꯣꯟꯗ ꯑꯃꯨꯛ ꯍꯥꯏꯖꯤꯟꯕꯤꯕ꯫ ꯑꯗ ꯑꯩꯒꯤꯁꯨ ꯑꯃꯨꯛ ꯁꯤꯗꯅꯕ ꯍꯣꯠꯅꯕ, ꯃꯥꯏꯁꯨ ꯁꯤꯗꯅꯕ ꯍꯣꯠꯅꯕ, ꯑꯗꯨꯃꯥꯏꯅ ꯑꯗꯨꯝ ꯏꯟꯅ ꯂꯩꯔ ꯂꯩꯔꯒ ꯁꯨꯝ ꯏꯟꯅꯕ, ꯑꯗꯨꯕꯨ ꯊꯕꯛ ꯑꯣꯏꯅ ꯄꯥꯡꯊꯣꯛꯄꯗꯤ ꯉꯝꯗꯕ ꯍꯥꯏꯇꯥꯔꯦ꯫ ꯑꯣꯀꯦ, ꯑꯅꯤꯃꯛꯁꯦ ꯊꯕꯛ ꯄꯥꯡꯊꯣꯛꯄꯗꯤ ꯉꯝꯗꯕ꯫ ꯑꯃꯒ ꯑꯃ ꯃꯇꯦꯡ ꯄꯥꯡꯅꯕ ꯏꯟꯅꯔꯒ ꯁꯨꯝ ꯂꯩꯕ ꯍꯥꯏꯇꯥꯔꯦ꯫ ꯍꯣꯏ, ꯍꯣꯏ꯫ ꯑꯣꯀꯦ, ꯑꯗꯣ ꯇꯥꯏꯅꯥꯎꯆꯥꯒꯤ ꯍꯟꯗꯛꯀꯤ ꯏꯌꯥ ꯌꯥꯏ ꯍꯥꯏꯔꯤꯕ ꯐꯤꯂꯝꯁꯤꯗ ꯇꯧꯕꯤꯔꯤꯕ ꯔꯣꯜꯁꯦ, ꯀꯦꯔꯦꯛꯇꯔꯁꯤ ꯃꯃꯥꯡꯒꯤ ꯐꯤꯂꯝꯁꯤꯡꯗꯒꯤ ꯑꯗꯨꯝ ꯌꯥꯝ ꯈꯦꯠꯅꯅ ꯎꯕꯤꯕ꯭ꯔꯥ, ꯅꯠꯇ꯭ꯔꯒ ꯀꯃꯥꯏꯅ ꯍꯥꯏꯕꯤꯅꯤꯡꯉꯤ? ꯈꯤꯇꯪꯗꯤ ꯈꯦꯠꯅꯩ ꯍꯥꯏꯇꯥꯔꯦ꯫ ꯃꯃꯥꯡꯒꯤꯗꯅ ꯈꯔ ꯈꯔ ꯆꯥꯎꯇꯛ ꯆꯥꯎꯇꯛ ꯇꯧꯔꯒ, ꯍꯟꯗꯛꯀꯤꯁꯤꯅ ꯈꯤꯇꯪ ꯅꯦꯝꯇꯛ ꯅꯦꯝꯇꯛ ꯇꯧꯔꯒ, ꯆꯪꯗꯤ ꯆꯪꯁꯤꯜꯂꯒ ꯀꯩ ꯍꯥꯏꯇꯥꯔꯦ, ꯊꯕꯛꯇꯤ ꯑꯣꯏꯅ ꯑꯣꯟꯊꯣꯛꯄ ꯉꯝꯗꯕꯤꯗ, ꯍꯦꯛ ꯎꯕ ꯐꯠ ꯍꯦꯛ ꯂꯩꯕꯒꯨꯝꯕ, ꯑꯗ ꯌꯥꯔꯛꯑꯅꯤ, ꯅꯪ ꯑꯃꯨꯛ ꯆꯪꯉꯣ, ꯑꯗꯩ ꯃꯥꯅ ꯑꯃꯨꯛ ꯍꯥꯏꯔꯛꯀꯥꯟꯗ ꯑꯩ ꯑꯃꯨꯛ ꯆꯪꯉꯣ, ꯏꯟꯅꯔꯒ ꯁꯨꯝ ꯂꯩꯔꯤꯉꯩꯁꯤꯗ ꯅꯨꯄꯥ ꯑꯃ ꯍꯦꯛ ꯂꯥꯛꯑ ꯍꯦꯛ ꯄꯨꯔ ꯆꯠꯈꯤꯕꯒꯨꯝꯕ, ꯑꯣꯀꯦ, ꯑꯗꯨꯃꯥꯏꯅ ꯇꯧꯔꯒ ꯍꯦꯛ ꯍꯦꯛ ꯂꯩꯍꯧꯕꯒꯨꯝꯕ, ꯑꯗꯨꯒꯤ ꯀꯩꯅꯣꯅꯤ, ꯔꯣꯜ ꯑꯣꯏꯅ ꯑꯅꯝꯕ ꯀꯩꯅꯣ ꯇꯧꯋꯦ꯫ ꯑꯣꯀꯦ, ꯑꯗꯨꯕꯨ ꯁ꯭ꯇꯣꯔꯤ ꯂꯥꯏꯟꯗꯒꯤ ꯈꯤꯇꯪ ꯂꯥꯞꯅ ꯌꯦꯡꯕꯤꯔꯀꯥꯟꯗ, ꯐꯤꯂꯝ ꯃꯌꯥꯝ ꯂꯩꯔꯦ ꯃꯅꯤꯄꯨꯔꯗ, ꯑꯅꯧꯕꯁꯨ ꯍꯟꯗꯛ ꯊꯥꯁꯤꯗ ꯃꯌꯥꯝ ꯑꯃ ꯔꯤꯂꯤꯁ ꯇꯧꯔꯤ, ꯇꯧꯒꯗꯕꯁꯨ ꯂꯥꯛꯀꯗꯕꯁꯨ ꯃꯌꯥꯝ ꯂꯩꯔꯤ꯫ ꯑꯗꯨꯅ ꯐꯤꯂꯝ ꯃꯌꯥꯝꯁꯤ ꯂꯥꯛꯄꯁꯤꯗ, ꯏꯌꯥ ꯌꯥꯏ ꯍꯥꯏꯔꯤꯕ ꯐꯤꯂꯝꯁꯤꯅ ꯑꯇꯣꯞꯄ ꯐꯤꯂꯝꯁꯤꯡ ꯑꯁꯤꯗꯒꯤ ꯀꯔꯥꯏ ꯀꯔꯥꯏꯗ, ꯍꯥꯏꯗꯤ, ꯃꯥꯅ ꯍꯦꯟꯅ ꯐꯖꯅ ꯁ꯭ꯀꯣꯔ ꯇꯧꯅꯤ, ꯃꯥꯅ ꯍꯦꯟꯅ ꯐꯖꯅꯤ, ꯅꯠꯇ꯭ꯔꯒ ꯁ꯭ꯋꯥꯏꯁꯤꯗ ꯈꯤꯇꯪ ꯋꯥꯠꯄ ꯌꯥꯏ ꯀꯥꯏꯅ ꯀꯔꯤ ꯑꯗꯨꯋꯥꯏꯗ ꯃꯤꯠꯌꯦꯡ ꯊꯝꯕꯤꯔꯤ? ꯐꯤꯂꯝ ꯑꯇꯩꯁꯤꯡꯒ ꯀꯝꯄꯦꯔꯤꯖꯟ ꯇꯧꯔ ꯃꯇꯝ ꯆꯥꯡꯗꯝꯅꯕꯗ꯫ ꯑꯗꯣ ꯍꯧꯖꯤꯛꯐꯥꯎꯒꯤꯗꯤ ꯑꯩ ꯃꯗꯨ ꯍꯥꯏꯕꯗꯤ ꯉꯝꯖꯗꯦ꯫ ꯉꯝꯖꯗꯦ ꯍꯥꯏꯕꯗꯤ ꯍꯧꯖꯤꯛꯀꯤ ꯑꯩꯒꯤ ꯍꯧꯖꯤꯛ ꯏꯌꯥ ꯌꯥꯏ ꯐꯤꯂꯝꯁꯤꯗ ꯈꯤꯇꯪ ꯀꯥꯆꯤꯟ ꯍꯟꯖꯤꯜꯂ ꯍꯟꯖꯤꯜꯂꯒ ꯁꯨꯝ ꯌꯦꯡꯕ ꯃꯇꯝꯗ, ꯁꯤꯕꯨꯛꯀꯤ ꯆꯥꯡꯗꯤ ꯌꯥꯕ ꯌꯥꯏ, ꯁꯤꯕꯨꯛꯀꯤ ꯆꯥꯡꯗꯤ ꯌꯥꯕ ꯌꯥꯏ ꯍꯥꯏꯕꯁꯤ ꯑꯩꯈꯣꯏ ꯈꯤꯇꯪꯗꯤ ꯈꯟꯅꯔꯦ꯫ ꯑꯗꯨꯕꯨ ꯃꯗꯨꯒꯤ ꯆꯥꯡꯗꯣ ꯌꯧꯕ ꯉꯝꯒꯗ꯭ꯔꯥ ꯉꯝꯃꯣꯏꯗ꯭ꯔꯥꯗꯤ ꯍꯥꯏꯕꯗꯤ ꯉꯝꯗ꯭ꯔꯦ꯫ ꯑꯗꯨꯕꯨ ꯐꯪꯗꯤ ꯐꯪꯒꯗ꯭ꯔꯥꯗꯤ ꯈꯜꯂꯦ꯫ ꯐꯪꯗꯤ ꯐꯪꯒꯗ꯭ꯔꯥ ꯈꯜꯂꯦ꯫ ꯑꯗꯨꯕꯨ ꯃꯔꯨꯑꯣꯏꯅ ꯐꯤꯂꯝꯁꯤꯒꯤ ꯐꯖ ꯐꯖꯕ ꯑꯦꯔꯤꯌꯥꯁꯤꯡ ꯍꯥꯏꯇꯥꯔꯒꯗꯤ, ꯇꯥꯏꯅꯥꯎꯆꯥꯒꯤ ꯋꯥꯈꯜꯗ ꯀꯔꯤ ꯍꯥꯏꯕꯤꯅꯤꯡꯉꯤ? ꯗꯥꯏꯂꯣꯒꯅ ꯑꯣꯏꯅꯤ ꯈꯟꯕꯤꯕ꯭ꯔꯥ, ꯑꯦꯛꯇꯤꯡꯅ ꯑꯣꯏꯅꯤ ꯈꯟꯕꯤꯕ꯭ꯔꯥ, ꯏꯁꯩꯅ ꯑꯣꯏꯅꯤ ꯈꯟꯕꯤꯕ꯭ꯔꯥ, ꯁꯤꯅꯦꯃꯥꯇꯣꯒ꯭ꯔꯥꯐꯤꯅ ꯑꯣꯏꯅꯤ, ꯂꯥꯏꯇꯤꯡꯅ ꯑꯣꯏꯅꯤ ꯈꯟꯕꯤꯕ꯭ꯔꯥ, ꯗꯥꯏꯔꯦꯛꯁꯟ ꯑꯣꯏꯅꯤ ꯈꯟꯕꯤꯕ꯭ꯔꯥ, ꯀꯔꯤꯅ ꯑꯣꯏꯕꯤꯅꯤ ꯈꯟꯅꯤ? ꯑꯩꯒꯤ ꯃꯣꯠꯇꯗꯤ ꯉꯁꯥꯏꯒꯤ ꯂꯩꯔꯝꯃꯤꯕ ꯗꯥꯏꯂꯣꯒ, ꯑꯗꯨꯒ ꯃꯉꯣꯟꯗ ꯂꯥꯛꯀꯗꯕ ꯑꯦꯛꯇꯤꯡꯗꯣ, ꯃꯗꯨ ꯑꯅꯤꯁꯤ ꯈꯤꯇꯪ ꯑꯩꯈꯣꯏꯅ ꯇꯧꯖꯔꯛꯄ ꯃꯇꯝꯗ, ꯁꯣꯝꯗꯒꯤ ꯇꯧꯔꯛꯀꯗꯕ ꯄꯣꯠꯇꯨꯒ ꯑꯩꯈꯣꯏꯅ ꯇꯧꯔꯤꯗꯨꯒ ꯗꯛ ꯆꯥꯟꯅꯕ ꯃꯇꯝꯗ, ꯗꯪ ꯗꯪ ꯊꯦꯡꯅꯅꯕ, ꯁꯝ ꯀꯩ ꯍꯥꯏꯇꯥꯔꯦ, ꯆꯞ ꯆꯞ ꯆꯥꯟꯅꯈꯤꯕ ꯍꯥꯏꯇꯥꯔꯦ꯫ ꯁꯣꯝꯗꯒꯤ ꯂꯥꯎꯔꯛꯏꯗꯨꯒ ꯁꯣꯝꯗꯒꯤ ꯂꯥꯎꯔꯛꯏꯗꯨꯒ ꯏꯐꯦꯛ ꯑꯣꯏꯇꯥꯔꯒꯁꯨ ꯗꯛ ꯗꯛ ꯍꯦꯛ ꯊꯣꯡꯅꯈꯤꯕꯗꯣ, ꯑꯗ ꯈꯤꯇꯪ ꯅꯨꯡꯉꯥꯏꯖꯕ ꯈꯤꯇꯪ꯫ ꯑꯣꯀꯦ, ꯗꯥꯏꯂꯣꯒ ꯍꯥꯏꯔꯒ ꯑꯩꯈꯣꯏ ꯗꯥꯏꯂꯣꯒꯀꯤ ꯃꯇꯥꯡꯁꯤꯗ ꯃꯌꯥꯝꯅ ꯍꯥꯏꯅꯕꯁꯤ, ꯇꯥꯏꯅꯥꯎꯆꯥꯒꯤꯗꯤ ꯗꯥꯏꯂꯣꯒꯁꯤ ꯏꯔꯁꯨ ꯌꯥꯏ, ꯏꯗ꯭ꯔꯁꯨ ꯌꯥꯏ, ꯑꯗꯨ ꯑꯌꯥꯝꯕ ꯃꯇꯝꯗ ꯏꯗꯕꯅ ꯑꯣꯏ꯫ ꯇꯥꯏꯅꯥꯎꯆꯥꯒꯤ ꯄꯨꯛꯅꯤꯡꯗꯒꯤ ꯊꯣꯛꯆꯔꯛꯄ ꯁꯤꯟꯗꯨꯒ ꯃꯔꯤ ꯂꯩꯅꯅ, ꯍꯥꯏꯗꯤ ꯑꯃ ꯍꯦꯛꯇ ꯊꯣꯛꯂꯛꯄꯗꯤ ꯅꯠꯇꯕ, ꯋꯥꯔꯤꯗꯨꯒ ꯆꯥꯟꯅꯕ ꯗꯥꯏꯂꯣꯒ ꯃꯌꯥꯝ ꯑꯃ ꯏꯁꯥꯅ ꯍꯦꯛꯇ ꯀ꯭ꯔꯤꯌꯦꯠ ꯇꯧꯔꯒ ꯈꯨꯗꯛ ꯈꯨꯗꯛꯀꯤ ꯍꯦꯛꯇ ꯄꯨꯊꯣꯛꯏꯒꯁꯨ ꯃꯃꯥꯡꯗꯁꯨ ꯍꯥꯏꯐꯦꯠ ꯑꯗꯨꯝ ꯊꯝꯕꯤꯔꯝꯕ ꯂꯩꯔꯦ꯫ ꯑꯗꯨꯕꯨ ꯑꯏꯕꯗꯤ ꯑꯗꯨꯝ ꯂꯩꯗꯣꯏꯅꯤ꯫ ꯑꯗꯨꯕꯨ ꯍꯟꯗꯛꯀꯤ ꯀꯩꯅꯣꯁꯤꯗꯗꯤ, ꯐꯤꯂꯝꯁꯤꯗꯤ, ꯏꯌꯥ ꯌꯥꯏ ꯐꯤꯂꯝꯁꯤꯗꯗꯤ ꯗꯥꯏꯂꯣꯒꯁꯦ ꯑꯗꯨꯝ ꯏꯁꯥꯅ ꯑꯗꯨꯝ ꯇꯧꯕꯗ ꯏꯌꯥ ꯌꯥꯕꯤꯈꯤꯕ ꯖꯥꯠꯂꯥ, ꯗꯥꯏꯔꯦꯛꯇꯔꯅ ꯀꯃꯥꯏꯅ ꯇꯧꯕꯤꯈꯤ? ꯑꯗꯨ ꯍꯟꯗꯛꯀꯤꯗꯨꯗꯤ ꯊꯣꯏꯗꯣꯛꯄ ꯑꯌꯥꯕꯗꯤ ꯂꯩꯈꯤꯗ꯭ꯔꯦ꯫ ꯑꯗ ꯑꯩꯈꯣꯏꯒꯤ ꯑꯏꯕꯅ ꯑꯌꯥꯝꯕ ꯑꯣꯏꯈ꯭ꯔꯦꯕ꯫ ꯑꯏꯕꯅ ꯑꯌꯥꯝꯕ ꯑꯣꯏꯈ꯭ꯔꯦ꯫ ꯑꯗꯨꯒ ꯁꯣꯝꯗ ꯍꯥꯏꯔꯛꯀꯗꯕ ꯄꯣꯠꯇꯨꯗ ꯈꯤꯇꯪꯗꯤ ꯇꯥꯊꯣꯛ ꯇꯥꯁꯤꯟꯗꯤ ꯑꯃ ꯀꯩ ꯍꯥꯏꯇꯥꯔꯦ, ꯂꯩꯖꯔꯦ꯫ ꯑꯗꯨꯒ ꯉꯁꯥꯏꯒꯤ ꯅꯨꯄꯤ ꯊꯤꯕꯒꯤ ꯃꯇꯥꯡꯗ ꯑꯃ, ꯑꯗꯨꯒꯤ ꯗꯥꯏꯂꯣꯒꯁꯤ ꯈꯤꯇꯪꯗꯤ ꯃꯌꯥꯝꯅ ꯇꯥꯕꯗꯗꯤ ꯅꯨꯡꯉꯥꯏꯇꯕ꯫ ꯈꯤꯇꯪ ꯑꯣꯏꯇꯥꯔꯦ꯫ ꯊꯤꯕꯤꯔꯛꯏꯗꯣ ꯀꯅꯥꯅꯣ ꯀꯩꯅꯣ ꯍꯥꯏ ꯀꯥꯟꯗ, ꯑꯩꯈꯣꯏꯅ ꯊꯤꯖꯔꯛꯏꯁꯦ ꯅꯨꯄꯤ ꯆꯣꯄ꯭ꯔꯥ ꯍꯥꯏꯕꯁꯤꯗ ꯃꯌꯥꯝꯅ ꯆꯣꯄ꯭ꯔꯥ꯫ ꯑꯗ ꯃꯥꯅ ꯇꯥꯈ꯭ꯔꯤꯗꯨꯒ ꯑꯩꯈꯣꯏꯅ ꯍꯥꯏꯔꯤꯗꯨꯒ ꯑꯅꯤꯁꯤꯗ ꯀꯟꯐ꯭ꯌꯨꯁ ꯈꯤꯇꯪ ꯂꯩꯈꯤꯕ ꯍꯥꯏꯇꯥꯔꯦ꯫ ꯉꯁꯥꯏꯒꯤ ꯍꯪꯉꯨꯔꯤꯕ ꯅꯨꯄꯥꯗꯨꯅ ꯁꯥꯎꯔꯛꯇꯅ ꯑꯩꯈꯣꯏꯁꯤ welcome ꯇꯧꯕꯒꯤ ꯃꯍꯨꯠꯇ ꯍꯥꯠꯀꯤ ꯃꯑꯣꯡꯗ ꯇꯧꯔꯛꯑꯦꯕ꯫ ꯑꯗꯩꯗꯤ ꯑꯩꯈꯣꯏꯁꯤ ꯀꯤꯗꯅ ꯆꯦꯟꯈꯤꯕ ꯍꯥꯏꯇꯥꯔꯦ꯫ ꯑꯗꯨꯃꯥꯏꯅ ꯈꯤꯇꯪ ꯁꯔꯄ꯭ꯔꯥꯏꯖ ꯑꯣꯏꯕ꯫ ꯑꯣꯀꯦ, ꯌꯥꯝꯅ ꯍꯥꯏꯗꯤ ꯗꯕꯜ ꯃꯤꯅꯤꯡ ꯑꯣꯏꯕ ꯍꯥꯏꯒꯗ꯭ꯔꯥ? ꯍꯣꯏ꯫ ꯑꯗꯨꯝꯕ ꯑꯩꯈꯣꯏꯒꯤ ꯀꯩꯅꯣꯁꯨ ꯗꯥꯏꯂꯣꯒ ꯅꯨꯡꯉꯥꯏ ꯅꯨꯡꯉꯥꯏꯕꯁꯨ ꯈꯔ ꯌꯥꯎꯗꯣꯔꯤ ꯍꯥꯏꯕꯅꯤ꯫ ꯇꯥꯕꯗꯕꯨꯗꯤ ꯑꯣꯠ ꯇꯥꯕ ꯃꯥꯟꯕ, ꯑꯗꯨꯒ ꯃꯨꯟꯅ ꯇꯥꯔꯨꯔꯒꯗꯤ ꯆꯨꯝꯅ ꯑꯗꯨꯝ ꯂꯩꯕ꯫ ꯑꯣꯀꯦ, ꯗꯥꯏꯂꯣꯒꯀꯤ ꯃꯇꯥꯡꯗꯁꯨ ꯑꯩꯈꯣꯏꯒꯤ ꯇꯥꯏꯅꯥꯎꯆꯥꯅꯁꯨ ꯇꯥꯛꯄꯤꯔꯤ꯫ ꯑꯩ ꯑꯩꯈꯣꯏ ꯇꯥ ꯁꯨꯕꯥꯁꯇ ꯂꯥꯛꯅꯤꯡꯉꯤꯁꯤ, ꯇꯥꯏꯅꯧꯆꯥꯒꯤ ꯗꯥꯏꯂꯣꯛꯁꯤꯡ, ꯑꯇꯣꯞꯄ ꯗꯥꯏꯂꯣꯛꯁꯤꯡ, ꯃꯔꯨꯑꯣꯏꯅ ꯇꯥꯏꯅꯧꯆꯥꯒꯤ ꯗꯥꯏꯂꯣꯛꯇꯗꯤ ꯃꯌꯥꯝ ꯍꯥꯏꯅꯕꯁꯤ ꯉꯁꯥꯏ ꯑꯩ ꯍꯥꯏꯖꯈꯤꯕ, ꯏꯗꯕꯤꯗ ꯍꯦꯛꯇ ꯐ꯭ꯔꯤꯗ ꯇꯥꯏꯅꯧꯆꯥꯅ ꯁꯤꯆꯨꯋꯦꯁꯟꯗꯨꯒ ꯆꯥꯟꯅꯕ ꯉꯥꯡꯍꯟꯕꯁꯦ ꯌꯥꯝ ꯇꯧꯋꯤ꯫ ꯑꯗꯨ ꯍꯟꯗꯛꯀꯤꯁꯤꯗꯤ ꯇꯥꯊꯣꯛ ꯇꯥꯁꯤꯟꯕꯨꯗꯤ ꯇꯧꯅꯩ, ꯑꯗꯨꯕꯨ ꯑꯌꯥꯝꯕꯅ ꯑꯏꯕ ꯗꯥꯏꯂꯣꯛꯁꯤꯡꯗꯣ ꯑꯗꯨꯝ ꯉꯥꯡꯈꯤ ꯍꯥꯏ꯫ ꯑꯗꯨꯋꯥꯏꯗꯨꯗ ꯗꯥꯏꯔꯦꯛꯇꯔ ꯑꯃ ꯑꯣꯏꯅ ꯀꯔꯤ ꯈꯟꯕꯤꯅꯤꯡꯉꯤ? ꯑꯏꯕ ꯑꯩꯈꯣꯏ ꯗꯥꯏꯂꯣꯛꯁꯤꯡ ꯉꯥꯡꯍꯟꯕꯅ ꯐꯩꯅ ꯈꯟꯕꯤꯕ꯭ꯔꯥ? ꯇꯥꯏꯅꯧꯆꯥꯒꯨꯝꯕ ꯑꯥꯔꯇꯤꯁ ꯑꯃꯒꯤꯗꯃꯛꯇꯗꯤ ꯈꯤꯇꯪ ꯐ꯭ꯔꯤꯗꯝ ꯄꯤꯕꯤꯔꯒ ꯄꯨꯛꯅꯤꯡꯗ ꯊꯣꯛꯂꯛꯄꯗꯣ ꯉꯥꯡꯍꯟꯕꯅ ꯐꯩꯅ ꯈꯟꯕꯤꯕ꯭ꯔꯥ? ꯀꯃꯥꯏꯅ ꯈꯟꯕꯤ? ꯃꯁꯤꯗ ꯑꯩꯅ ꯍꯟꯗꯛ ꯊꯦꯡꯅꯈꯤꯕꯁꯤꯗ, ꯁꯨꯇꯤꯡꯁꯤꯗ ꯁ꯭ꯀ꯭ꯔꯤꯞꯁꯦ, ꯗꯥꯏꯂꯣꯛꯁꯦ ꯑꯩꯅ ꯈꯔ ꯁꯦꯝꯃꯦ꯫ ꯑꯣꯀꯦ꯫ ꯁꯨꯇꯤꯡꯗ ꯁꯦꯝꯕꯁꯤꯗ ꯑꯩ ꯍꯪꯉꯦ, "ꯑꯁ, ꯃꯁꯤ ꯃꯇꯥꯡꯁꯤꯗ ꯁꯤ ꯄꯥꯝꯃꯤ, ꯁꯤ ꯄꯥꯝꯃꯦ꯫ ꯁꯖꯦꯁꯟꯗꯤ ꯑꯗꯨꯝ ꯄꯤꯕꯤꯔꯛꯑꯣ, ꯑꯗꯨꯒ ꯏꯁꯥꯒꯤ ꯃꯣꯠ, ꯍꯥꯏꯗꯤ ꯃꯥꯅ ꯍꯥꯏꯖꯅꯤꯡꯕ ꯄꯣꯠꯁꯨ ꯀꯝꯄꯜꯁꯔꯤ ꯂꯩꯒꯅꯤꯗꯅꯀꯣ꯫ ꯑꯗꯨꯃꯥꯏꯅ ꯃꯤꯛꯁ ꯇꯧꯔ ꯆꯠꯄꯁꯤꯗ ꯌꯥꯝ ꯅꯨꯡꯉꯥꯏꯕ ꯄꯣꯠꯁꯦ ꯐꯪꯈꯤꯕ꯫ ꯑꯗꯨꯒ ꯑꯃꯨꯛ ꯄꯣꯠꯁꯤ ꯐꯤꯂꯝꯁꯤꯗ ꯍꯧꯖꯤꯛ ꯑꯩꯅ ꯉꯁꯥꯏ ꯍꯥꯏꯖꯕꯗꯨ ꯚꯥꯕꯣꯛꯇ ꯈꯤꯇꯪ ꯀꯩꯅꯣꯝ ꯐꯪꯅꯔꯤꯁꯦ, ꯑꯇꯩ ꯁꯨꯡ ꯅꯠꯇꯕ ꯔꯇꯟꯂꯥꯏꯒ ꯃꯥꯒꯁꯦ, ꯏꯅꯥꯎꯆꯥꯒꯁꯦ, ꯑꯩ ꯍꯥꯏꯕ ꯅꯨꯄꯤꯁꯤ ꯊꯤꯕ ꯈꯛꯇꯅꯦꯕ ꯐꯤꯂꯝꯁꯦ ꯑꯣꯏꯔꯛꯀꯗꯣꯏꯁꯦ꯫ ꯑꯣꯀꯦ꯫ ꯅꯨꯄꯤꯁꯤ ꯊꯤꯕꯁꯤꯗ ꯊꯧꯗꯣꯛ ꯃꯌꯥꯝ ꯊꯣꯛꯂꯛꯄꯁꯤꯒꯤ ꯅꯨꯡꯉꯥꯏꯕ ꯌꯥꯝ ꯇꯣꯉꯥꯟꯕ ꯑꯃꯈꯛ ꯂꯩꯕ ꯍꯥꯏꯇꯥꯔꯦ꯫ ꯑꯗꯨꯅ ꯗꯥꯏꯂꯣꯛꯁꯤꯕꯨ ꯃꯣꯏꯅꯤꯅ ꯉꯁꯥꯏ ꯐꯪꯉꯤꯕ ꯗꯥꯏꯂꯣꯛꯁꯤꯡꯁꯤꯒꯤ ꯀꯩꯅꯣꯁꯤ ꯌꯥꯝ ꯅꯨꯡꯉꯥꯏꯕ, ꯑꯗꯨꯒ ꯃꯣꯏꯅꯤ ꯇꯧꯊꯣꯔꯛꯄꯗꯒ ꯑꯩꯅ ꯈꯤꯇꯪꯒ ꯑꯩꯅ ꯍꯥꯏꯕꯗꯒ ꯃꯣꯏꯅ ꯇꯧꯊꯣꯔꯛꯄꯒꯤ ꯍꯦꯜꯂꯛꯄꯒꯨꯝꯕ, ꯑꯩꯉꯣꯟꯗꯁꯨ ꯌꯥꯝ ꯅꯨꯡꯉꯥꯏꯖꯕ ꯍꯥꯏꯇꯥꯔꯦ꯫ ꯑꯣꯀꯦ꯫ ꯑꯗꯨꯝꯕ ꯈꯔ ꯐꯪꯈꯤꯕ ꯍꯥꯏꯇꯥꯔꯦ꯫ ꯑꯣꯀꯦ꯫ ꯍꯥꯏꯗꯤ ꯗꯥꯏꯔꯦꯛꯇꯔꯅ ꯄꯥꯝꯃꯤꯗꯨꯗꯒꯤ ꯍꯦꯟꯅ ꯇꯧꯊꯣꯔꯛꯄ, ꯍꯦꯟꯗꯣꯔꯛꯄꯁꯨ ꯃꯌꯥꯝ ꯌꯥꯎꯋꯤ, ꯃꯗꯨꯗ ꯗꯥꯏꯔꯦꯛꯇꯔꯅ ꯍꯦꯟꯅ ꯅꯨꯡꯉꯥꯏꯕ, ꯑꯄꯦꯟꯕ ꯐꯥꯎꯈꯤ ꯍꯥꯏꯕꯅꯤ꯫ ꯑꯗꯣ ꯇꯥꯏꯅꯧꯆꯥ, ꯑꯩꯈꯣꯏꯒꯤ ꯗꯕꯤꯡꯒꯤ ꯃꯇꯥꯡ ꯂꯥꯛꯀꯥꯟꯗꯗꯤ ꯀꯔꯤ, ꯗꯕꯤꯡꯁꯦ ꯑꯗꯨꯝ ꯌꯥꯝ ꯅꯨꯡꯉꯥꯏꯅ ꯇꯧꯕꯤꯕ꯭ꯔꯥ, ꯅꯠꯇ꯭ꯔꯒ ꯑꯦꯛꯇꯤꯡꯗꯗꯤ ꯌꯥꯝ ꯐ꯭ꯔꯤ ꯅꯨꯡꯉꯥꯏꯅ ꯊꯣꯛꯈꯤꯕꯅꯤꯅ, ꯍꯌꯦꯡ ꯀꯣꯟꯅ ꯑꯃꯨꯛ ꯗꯕꯤꯡꯗ ꯂꯥꯛꯀꯥꯟꯗ ꯑꯗꯨꯒꯤ ꯁꯦꯝ ꯏꯃꯣꯁꯟ ꯋꯥꯈꯜꯂꯣꯟꯗꯣ ꯂꯥꯛꯇꯕꯗꯒꯤ ꯍꯥꯏꯗꯤ ꯗꯕꯤꯡꯗ ꯌꯥꯝ ꯋꯥꯏꯅ ꯈꯟꯕꯤꯕ꯭ꯔꯥ? ꯀꯔꯤ ꯍꯥꯏꯕꯤꯅꯤꯡꯉꯤ ꯗꯕꯤꯡ ꯃꯇꯥꯡꯁꯦ? ꯑꯗꯨ ꯗꯕꯤꯡꯒꯤ ꯃꯇꯥꯡꯗꯗꯤ ꯀꯩꯁꯨ ꯊꯣꯏꯗꯣꯛꯄ ꯂꯩꯇꯦ꯫ ꯑꯣꯀꯦ꯫ ꯑꯗꯨꯕꯨ ꯍꯥꯟꯅ ꯉꯥꯡꯈꯤꯕꯗ ꯍꯛꯆꯥꯡꯗ ꯐꯥꯎꯈꯤꯕ, ꯋꯥꯈꯟꯗ ꯐꯥꯎꯈꯤꯕ ꯃꯌꯥꯝ, ꯗꯕꯤꯡꯗꯗꯤ ꯄ꯭ꯔꯣꯕꯦꯕ꯭ꯂꯤ ꯂꯥꯝꯗꯧꯁꯨ ꯃꯥꯟꯗꯦ, ꯈꯤꯇꯪ ꯈꯦꯠꯅꯅ ꯂꯥꯝꯗꯧ ꯃꯥꯜꯂꯦ ꯑꯗꯨꯋꯥꯏꯗꯨꯗ꯫ ꯆꯞ ꯁꯦꯝ ꯑꯗꯨꯝ ꯉꯝꯃꯦ꯫ ꯊꯣꯛꯂꯛꯑꯦꯕ꯫ ꯑꯣꯀꯦ, ꯑꯗꯨꯝ ꯇꯣꯏꯅ ꯇꯣꯏꯅ ꯇꯧꯔꯕꯅꯤꯅ ꯄ꯭ꯔꯣꯕꯦꯕ꯭ꯂꯤ ꯑꯗꯨꯁꯨ ꯂꯥꯝꯕꯁꯨ ꯌꯥꯏ꯫ ꯑꯣꯀꯦ, ꯑꯗꯨꯒ ꯐꯤꯂꯝꯁꯤꯒꯤ ꯗꯥꯏꯂꯣꯛꯁꯤꯃ ꯌꯥꯝꯅ ꯁ꯭ꯀꯣꯔꯤꯡ ꯄꯣꯏꯟ ꯑꯃ ꯑꯣꯏꯔꯅꯤ ꯍꯥꯏꯕꯅꯤ꯫ ꯑꯗꯨꯒ ꯃꯦꯟ ꯀꯦꯔꯦꯛꯇꯔ ꯑꯅꯤ, ꯃꯔꯨꯑꯣꯏꯅ ꯇꯥꯏꯅꯧꯆꯥ ꯑꯃꯗꯤ ꯀꯕꯣꯛꯂꯩ, ꯇꯥꯏꯅꯧꯆꯥ ꯑꯃꯗꯤ ꯔꯇꯟꯂꯥꯏ ꯑꯅꯤꯒꯤ ꯌꯥꯝ ꯐꯖꯕ ꯀꯣꯑꯣꯔꯗꯤꯅꯦꯁꯟ ꯃꯌꯥꯝ ꯑꯃ, ꯁꯤꯗꯒꯤ ꯊꯣꯛꯂꯛꯄ ꯏꯚꯦꯟꯠ ꯃꯌꯥꯝꯗꯨꯃ ꯃꯌꯥꯝꯅ ꯌꯦꯡꯕ ꯅꯨꯡꯉꯥꯏꯅꯤ ꯍꯥꯏꯕꯅꯤ꯫ ꯑꯗꯨꯕꯨ ꯏꯁꯩꯁꯨ ꯍꯥꯏꯕ ꯇꯥꯔꯦ, ꯏꯁꯩꯁꯨ ꯃꯅꯤꯄꯨꯔ ꯁꯤꯅꯦꯃꯥꯒꯤ ꯌꯥꯝ ꯃꯔꯨ ꯑꯣꯏꯕ ꯄꯥꯔꯠ ꯑꯃ ꯑꯣꯏꯕꯅꯤ꯫ ꯑꯩꯈꯣꯏ ꯑꯦꯟꯇꯔꯇꯦꯟꯃꯦꯟ ꯃꯨꯚꯤꯗꯗꯤ ꯏꯁꯩꯁꯦ ꯌꯥꯝ ꯃꯔꯨ ꯑꯣꯏꯅ ꯑꯗꯨꯝ ꯌꯥꯎꯔꯤ꯫ ꯍꯧꯖꯤꯛꯀꯤ ꯑꯣꯏꯅꯁꯨ ꯏꯌꯥ ꯌꯥꯏ ꯍꯥꯏꯔꯤꯕ ꯐꯤꯂꯝꯁꯤꯒꯤ ꯏꯁꯩ ꯑꯃꯗꯤ ꯑꯩꯈꯣꯏ ꯑꯣꯟꯂꯥꯏꯟꯗ ꯊꯦꯡꯅꯖꯔꯦ꯫ ꯏꯁꯩꯁꯦ ꯄꯨꯟꯅ ꯀꯌꯥꯃꯨꯛ ꯌꯥꯎꯕꯤꯔꯤ, ꯑꯗꯨꯒ ꯏꯁꯩꯁꯤꯒꯤ ꯀꯌꯥꯝ ꯆꯥꯎꯕ ꯀꯩ ꯔꯣꯜ ꯍꯥꯏꯇꯥꯔꯦ ꯐꯤꯂꯝꯁꯤꯗ ꯏꯁꯩꯅ ꯂꯩꯅꯤ ꯈꯟꯕꯤ, ꯇꯥ ꯁꯨꯕꯥꯁ? ꯏꯁꯩꯁꯤꯒꯤꯁꯨ ꯌꯥꯝ ꯋꯥꯡꯕ ꯄꯣꯠ ꯐꯪꯒꯅꯦꯅ ꯈꯜꯂꯦ꯫ ꯏꯁꯩꯁꯤ ꯁꯨꯝ ꯑꯩꯅ ꯁꯨꯝ ꯊꯦꯡꯅꯖꯕꯗ, ꯑꯗ ꯍꯧꯖꯤꯛ ꯍꯧꯖꯤꯛ ꯃꯌꯥꯝꯒꯤ ꯀꯃꯦꯟ ꯍꯥꯏꯇꯥꯔꯦꯀꯣ, ꯏꯁꯩꯁꯦ ꯇꯥꯔꯨꯕ, ꯏꯁꯩ ꯌꯦꯡꯉꯨꯕ, ꯄꯤꯛꯆꯔꯒ ꯍꯦꯛ ꯎꯔꯨꯕꯁꯤꯗ ꯑꯩꯉꯣꯟꯗꯁꯨ ꯌꯥꯝ ꯀꯃꯦꯟ ꯈꯔ ꯂꯥꯛꯑꯦꯕ꯫ "ꯑꯁ, ꯍꯟꯗꯛ ꯅꯪꯒꯤ ꯏꯁꯩꯁꯤ ꯌꯥꯝ ꯐꯖꯩ, ꯁꯨꯃꯥꯏꯅ ꯇꯧꯏ ꯈꯣꯠꯂꯤ" ꯀꯥꯏꯅ ꯁꯨꯝ ꯃꯌꯥꯝ ꯍꯥꯏꯕꯤꯔꯛꯄ, ꯑꯗꯩ ꯐꯣꯟ ꯑꯗꯨꯝ ꯇꯧꯁꯤꯜꯂꯛꯄ ꯂꯩꯗꯅꯀꯣ꯫ ꯑꯗꯨꯅ ꯃꯁꯤ ꯌꯥꯝ ꯑꯆꯧꯕ ꯏꯁꯩꯁꯤꯅꯁꯨ ꯐꯤꯂꯝꯁꯤꯗꯁꯨ ꯈꯔ ꯂꯥꯛꯀꯅꯤ꯫ ꯑꯗꯣ ꯏꯁꯩꯗꯤ ꯄꯨꯟꯅ ꯀꯌꯥꯃꯨꯛꯇꯤ ꯌꯥꯎꯕꯤꯔꯤ? ꯏꯁꯩꯁꯦ ꯑꯅꯤ ꯌꯥꯎꯋꯦ꯫ ꯏꯁꯩ ꯑꯅꯤ ꯌꯥꯎꯔꯤ꯫ ꯑꯃꯗꯤ ꯍꯧꯖꯤꯛ ꯍꯧꯖꯤꯛ ꯊꯥꯗꯣꯛꯇ꯭ꯔꯤꯕꯅꯤ ꯍꯥꯏꯇꯥꯔꯦ, ꯑꯗꯨꯒ ꯔꯤꯂꯤꯁ ꯇꯧꯕ ꯑꯣꯏꯅ ꯄꯨꯟꯅ ꯑꯃꯗꯤ ꯐꯤꯂꯝꯒ ꯂꯣꯏꯅꯅ ꯃꯤꯌꯥꯝꯗ ꯌꯦꯡꯍꯜꯂꯅꯤ, ꯑꯃꯗꯤ ꯑꯣꯜꯔꯦꯗꯤ ꯐꯤꯂꯝꯒꯤ ꯃꯃꯥꯡꯗ ꯊꯣꯛꯂꯒ ꯂꯩꯔꯦ꯫ ꯇꯥꯏꯅꯧꯆꯥ, ꯑꯩꯈꯣꯏꯒꯤ ꯏꯁꯩꯒꯤ ꯍꯥꯏꯔꯒ ꯑꯌꯥꯝꯕꯅ ꯏꯁꯩꯁꯤ ꯑꯩꯈꯣꯏꯒꯤ ꯍꯤꯔꯣ ꯍꯤꯔꯣꯏꯟꯗ ꯑꯣꯏꯅ ꯑꯗꯨꯝ ꯐꯪꯉꯤ ꯐꯤꯂꯝꯁꯤꯡꯗꯁꯨ, ꯃ꯭ꯌꯨꯖꯤꯛ ꯚꯤꯗꯤꯑꯣꯗꯁꯨ꯫ ꯇꯥꯏꯅꯧꯆꯥꯗꯤ ꯀꯔꯤ ꯍꯥꯏꯕꯤꯅꯤꯡꯉꯤ ꯁꯨꯝꯕꯁꯤꯗ? ꯑꯩꯈꯣꯏꯒꯤ ꯀꯩ ꯍꯥꯏꯇꯥꯔꯦ, ꯑꯩꯈꯣꯏ ꯀꯣꯃꯤꯛ ꯑꯥꯔꯇꯤꯁꯇꯁꯨ ꯏꯁꯩꯒꯨꯝꯕꯁꯦ ꯑꯗꯨꯝ ꯐꯪꯕꯁꯦ ꯇꯣꯏꯅ ꯊꯣꯛꯑꯦ, ꯅꯠꯇ꯭ꯔꯒ ꯇꯥꯡꯅ ꯊꯣꯛꯑꯦꯅ ꯈꯟꯕꯤꯕ꯭ꯔꯥ? ꯀꯔꯤ ꯍꯥꯏꯕꯤꯅꯤꯡꯉꯤ ꯑꯗꯥꯏꯗ? ꯍꯥꯟꯅꯗꯤ ꯀꯌꯥ ꯂꯩꯔꯝꯗꯦ꯫ ꯑꯗꯣ ꯍꯟꯗꯛꯀꯤ ꯃꯇꯥꯡꯁꯤꯗꯗꯤ ꯗꯥꯏꯔꯦꯛꯇꯔ, ꯄ꯭ꯔꯗ꯭ꯌꯨꯁꯔ ꯃꯌꯥꯝ ꯍꯥꯏꯇꯥꯔꯦ, ꯃꯇꯠ ꯑꯃ ꯃꯔꯛ ꯃꯔꯛꯇ ꯊꯦꯠꯇ ꯌꯥꯗꯦꯅ ꯑꯃꯃꯝ ꯀꯟꯅ ꯇꯧꯈꯠꯂꯛꯏ꯫ ꯑꯗꯣ ꯍꯟꯗꯛꯁꯤ ꯑꯁ ꯑꯩꯗꯤ ꯉꯝꯃꯣꯏꯅ ꯌꯥꯝ ꯀꯟꯅ ꯍꯥꯏꯖꯕꯅꯤ꯫ ꯑꯗꯣ ꯑꯦ ꯉꯝꯗꯕ ꯌꯥꯔꯣꯏꯅ ꯃꯇꯠꯇ ꯃꯔꯛ ꯃꯔꯛꯇ ꯈꯔ ꯈꯔ ꯊꯦꯠꯄꯗꯤ ꯀꯟꯅ ꯇꯧꯈꯠꯂꯛꯏ ꯍꯧꯖꯤꯛꯁꯦ꯫ ꯑꯣꯀꯦ, ꯏꯁꯩꯗꯁꯨ꯫ ꯑꯧ꯫ ꯑꯗꯣ ꯇꯥꯏꯅꯧꯆꯥꯒꯤ ꯑꯣꯏꯅ, ꯇꯥꯏꯅꯧꯆꯥꯁꯨ ꯍꯥꯏꯗꯤ one of the most demanding actorꯅꯦ ꯃꯅꯤꯄꯨꯔꯒꯤ ꯑꯦꯕ꯭ꯔꯤ ꯐꯤꯂꯝ ꯈꯨꯗꯤꯡꯃꯛꯇ, ꯁꯤꯅꯦꯃꯥ ꯈꯨꯗꯤꯡꯃꯛꯇ ꯌꯥꯎꯗ ꯌꯥꯗꯕ ꯃꯆꯜ ꯑꯃꯒꯨꯝꯅ, ꯑꯩꯈꯣꯏꯒꯤ ꯐꯣꯔ ꯑꯦꯛꯖꯥꯝꯄꯜ ꯏꯟꯖꯥꯡ ꯊꯣꯡꯕꯗ ꯊꯨꯝ ꯊꯥꯛꯇ꯭ꯔꯒꯗꯤ ꯏꯟꯖꯥꯡꯗꯣ ꯆꯥꯕ ꯌꯥꯗꯕꯒꯨꯝꯅ, ꯑꯩꯈꯣꯏ ꯃꯅꯤꯄꯨꯔ ꯁꯤꯅꯦꯃꯥꯗꯁꯨ ꯇꯥꯏꯅꯧꯆꯥꯁꯨ ꯌꯥꯎꯗ꯭ꯔꯒꯗꯤ ꯐꯤꯂꯝꯁꯤ ꯌꯦꯡꯕ ꯌꯥꯗꯕꯒꯤ ꯃꯑꯣꯡ ꯑꯃ ꯁꯨꯝ ꯇꯧꯅꯔꯤ꯫ ꯀꯔꯤ ꯍꯥꯏꯕꯤꯅꯤꯡꯉꯤ? ꯑꯦꯕ꯭ꯔꯤ ꯐꯤꯂꯝꯗ ꯁꯨꯃꯥꯏꯅ ꯌꯥꯎꯕꯁꯦ ꯇꯥꯏꯅꯧꯆꯥꯗ ꯀꯥ ꯍꯦꯟꯅ ꯄ꯭ꯔꯦꯁꯔ ꯑꯣꯏꯅ ꯈꯟꯕꯤꯕ꯭ꯔꯥ, ꯅꯠꯇ꯭ꯔꯒ ꯄꯔꯐꯣꯔꯃꯦꯟꯁꯇ ꯔꯤꯄꯤꯇꯦꯇꯤꯞ, ꯍꯥꯏꯗꯤ ꯃꯃꯥꯡꯗ ꯇꯧꯈꯤꯕ ꯄꯔꯐꯣꯔꯃꯦꯟꯁꯇꯣ ꯑꯇꯣꯞꯄ ꯐꯤꯂꯝꯗꯁꯨ ꯑꯗꯨꯃꯥꯏꯅ ꯃꯥꯟꯅꯒꯦ ꯇꯧꯕ ꯁꯨꯝ ꯇꯧꯁꯜꯂꯛꯑꯦꯅ ꯈꯟꯕꯤꯕ꯭ꯔꯥ? ꯑꯗꯨꯋꯥꯏꯗꯨꯗ ꯀꯥꯟꯅꯕ ꯀꯥꯟꯅꯗꯕ ꯍꯥꯏꯇꯥꯔꯦꯅꯦ, ꯌꯥꯝ ꯌꯥꯎꯕꯒꯤ ꯀꯔꯤ ꯍꯥꯏꯕꯤꯅꯤꯡꯉꯤ? ꯑꯗꯣ ꯐꯤꯂꯝ ꯐꯤꯂꯝꯒꯤ ꯍꯥꯏꯇꯥꯔꯦ, ꯍꯥꯟꯅ ꯇꯧꯈꯤꯕ ꯔꯣꯜ, ꯑꯗꯣ ꯃꯊꯪꯒꯤ ꯔꯣꯜꯗ ꯑꯃꯨꯛ ꯇꯧꯁꯟꯁꯦ ꯍꯥꯏꯕꯒꯤ ꯇꯥꯏꯃꯤꯡꯁꯨ ꯑꯗꯨꯝ ꯂꯥꯛꯄ ꯌꯥꯎꯋꯤ꯫ ꯑꯗꯣ ꯑꯩꯅ ꯑꯗꯨꯗꯤ ꯍꯥꯟꯅ ꯃꯃꯥꯡꯗ ꯇꯧꯔꯤ ꯄꯣꯠꯅꯤꯗ, ꯃꯗꯨ ꯀꯌꯥ ꯐꯖꯒꯗꯕ ꯃꯥꯟꯗꯦ꯫ ꯑꯗꯩ ꯈꯤꯇꯪ ꯂꯩꯊꯣꯛ ꯂꯩꯁꯤꯟ ꯇꯧꯅꯔꯒ ꯆꯦꯟꯖꯤꯡ ꯃꯆꯥ ꯑꯃ ꯁꯨꯝ ꯍꯥꯏꯇꯥꯔꯦ, ꯑꯗꯨꯃꯥꯏꯅ ꯇꯧꯔꯒ ꯈꯤꯇꯪꯗꯤ ꯑꯣꯟꯁꯤꯗ, ꯍꯥꯟꯅꯒꯤ ꯃꯑꯣꯡꯗꯨꯗ ꯁꯨꯝ ꯇꯧꯁꯜꯂꯒꯗꯤ ꯑꯗꯨꯝ ꯃꯌꯥꯝ ꯏꯈꯪ ꯈꯪ ꯂꯩꯕꯅꯤꯅ ꯍꯦꯛ ꯐꯖꯕ ꯑꯗꯨ ꯊꯣꯛꯑꯣꯏ ꯈꯣꯠꯂꯣꯏ꯫ ꯑꯩ ꯑꯗꯨꯝ ꯇꯥꯟꯅꯖꯩ ꯃꯌꯥꯝꯅ ꯑꯗꯨꯝ, ꯗꯥꯏꯔꯦꯛꯇꯔ ꯄ꯭ꯔꯗ꯭ꯌꯨꯁꯔꯗ ꯑꯗꯨꯝ꯫ ꯑꯗ ꯃꯣꯏꯅꯁꯨ ꯍꯣꯏ ꯌꯥꯏ, ꯑꯗꯨꯕꯨꯗꯤ ꯍꯥꯟꯅ ꯉꯥꯡꯉꯤꯕ ꯗꯥꯏꯂꯣꯛꯇꯨ ꯁꯨꯝ ꯍꯟꯖꯤꯟ ꯍꯟꯖꯤꯟ ꯉꯥꯡ ꯂꯩ ꯇꯥꯔꯒꯗꯤ ꯑꯗꯨꯝ ꯃꯌꯥꯝꯅꯁꯨ ꯈꯪ ꯂꯩꯔꯕꯅꯤꯅ ꯀꯔꯤ ꯀꯥꯟꯅꯔꯨꯗꯣꯏꯅꯣ ꯈꯣꯠꯂꯣꯏ꯫ ꯃꯥꯅꯦ, ꯃꯥꯅꯦ꯫ ꯑꯩꯅꯁꯨ ꯈꯤꯇꯪ ꯌꯥꯖꯗꯕ ꯍꯥꯏꯇꯥꯔꯦ꯫ ꯑꯣꯀꯦ, ꯑꯗꯨꯕꯨ ꯑꯩꯈꯣꯏꯒꯤ ꯐꯤꯂꯝꯁꯦ ꯍꯧꯖꯤꯛꯀꯥꯟꯗꯤ ꯌꯥꯝ ꯊꯨꯅ ꯊꯨꯅ ꯅꯝꯃ ꯂꯣꯏꯁꯤꯟꯅꯕꯁꯨ ꯌꯥꯎꯏ, ꯍꯥꯏꯗꯤ ꯊꯥ ꯑꯃꯗꯒ ꯅꯝꯕ ꯂꯣꯏꯕ, ꯅꯨꯃꯤꯠ 28ꯗꯒ 20ꯗꯒ ꯂꯣꯏꯕꯁꯨ ꯑꯗꯨꯝ ꯌꯥꯎꯏ, ꯅꯝꯕꯁꯦ ꯊꯨꯅ ꯇꯧꯔꯒ꯫ ꯑꯗꯨꯁꯨ ꯃꯔꯨꯑꯣꯏꯅ ꯃꯅꯤꯄꯨꯔꯒꯤ ꯃꯄꯥꯟꯗ ꯆꯠꯂꯒ ꯅꯝꯃꯨꯔꯒꯗꯤ ꯌꯥꯝ ꯊꯨꯅꯒ ꯂꯣꯏ꯫ ꯑꯗꯨꯕꯨ ꯍꯟꯗꯛꯀꯤ ꯑꯩꯈꯣꯏ ꯏꯌꯥ ꯌꯥꯏ ꯍꯥꯏꯕ ꯐꯤꯂꯝꯁꯤꯗꯤ ꯅꯝꯕꯗ ꯃꯇꯝ ꯀꯌꯥꯃꯨꯛ ꯆꯪꯕꯤꯈꯤ? ꯁꯦꯗꯨꯜ ꯐꯪꯅꯗꯕꯅ ꯈꯤꯇꯪ ꯁꯥꯡꯗꯣꯛ ꯁꯥꯡꯖꯤꯟ ꯇꯧꯈꯤꯕ ꯌꯥꯎꯈꯤꯕ꯭ꯔꯥ? ꯑꯗꯨꯋꯥꯏꯗꯨꯗꯗꯤ ꯗ꯭ꯌꯨꯔꯦꯁꯟꯒꯤ ꯃꯇꯥꯡꯗꯗꯤ ꯀꯔꯤ ꯍꯥꯏꯕꯤꯅꯤꯡꯉꯤ, ꯗꯥꯏꯔꯦꯛꯇꯔ ꯇꯥꯃꯣ ꯁꯨꯕꯥꯁ? ꯁꯦꯗꯨꯜꯒꯤꯗꯤ ꯃꯁꯤ ꯌꯥꯝ ꯇꯣꯏꯅ ꯀꯩꯅꯣ ꯑꯣꯏꯕꯗꯤ ꯑꯣꯏꯈꯤꯗ꯭ꯔꯦ꯫ ꯈꯔꯕꯨꯗꯤ ꯂꯩꯈꯤ꯫ ꯑꯗꯨꯒ ꯐꯤꯂꯝꯁꯦ ꯈꯔ ꯃꯇꯝ ꯂꯧꯈ꯭ꯔꯦ꯫ ꯂꯧꯔꯤꯕꯁꯤ ꯀꯩꯅꯣꯗ, ꯏꯁꯦꯡ ꯁꯦꯡꯅ ꯍꯥꯏꯔꯕꯗ ꯑꯩꯈꯣꯏꯒꯤ ꯄꯨꯜꯂꯤꯕ ꯑꯩꯈꯣꯏꯒꯤ ꯄ꯭ꯔꯣꯗ꯭ꯌꯨꯁꯔ ꯑꯣꯏꯕ ꯑꯩꯈꯣꯏꯒꯤ ꯏꯅꯥꯎꯁꯤ, ꯃꯥꯒꯤ ꯈꯤꯇꯪ ꯇꯥꯏꯃꯤꯡ ꯆꯥꯗꯕ ꯈꯔ ꯂꯩꯈꯤꯕ ꯍꯥꯏꯇꯥꯔꯦ꯫ ꯑꯗꯨꯅ ꯑꯩꯈꯣꯏ ꯐꯤꯂꯝꯁꯦ ꯈꯤꯇꯪ ꯃꯇꯝ ꯂꯧꯈꯤꯕꯅꯦ꯫ ꯑꯗꯨꯒ ꯑꯇꯣꯞꯄꯗꯤ ꯊꯣꯏꯅ ꯑꯩꯈꯣꯏꯗ ꯃꯁꯤꯗ ꯀꯩꯅꯣ ꯂꯩꯇꯦꯅ ꯈꯜꯂꯦ ꯑꯩ꯫ ꯑꯣꯀꯦ꯫ ꯑꯗꯣ ꯑꯩꯈꯣꯏ ꯐꯤꯂꯝꯒꯤ ꯑꯇꯩ ꯑꯩꯈꯣꯏꯒꯤ ꯀ꯭ꯔꯨꯁꯤꯡ ꯍꯥꯏꯇꯥꯔꯦ, ꯃꯔꯨꯑꯣꯏꯕ ꯀ꯭ꯔꯨꯁꯤꯡ ꯅꯠꯇ꯭ꯔꯒ ꯇꯤꯝ ꯃꯦꯝꯕꯔꯁꯤꯡ, ꯄ꯭ꯔꯗꯛꯁꯟ ꯃꯦꯝꯕꯔꯁꯤꯡ, ꯃꯔꯨꯑꯣꯏꯅ ꯐꯤꯂꯝꯁꯤꯒꯤ ꯁ꯭ꯇꯣꯔꯤ ꯏꯕꯤꯔꯤꯕ, ꯑꯗꯒꯤ ꯏꯁꯩ ꯃꯌꯦꯛꯁꯤꯡ, ꯂꯤꯔꯤꯛꯁ ꯏꯕꯤꯔꯤꯕ, ꯁꯤꯅꯦꯃꯥꯇꯣꯒ꯭ꯔꯥꯐꯤ ꯑꯃꯗꯤ ꯑꯦꯗꯤꯇꯤꯡ ꯇꯧꯕꯤꯔꯤꯕ, ꯌꯥꯝ ꯆꯥꯎꯕ ꯔꯣꯜꯅꯤ, ꯔꯣꯜ ꯃꯔꯤ ꯂꯧꯕꯤꯔꯤꯕ ꯑꯩꯈꯣꯏ ꯖꯤꯅꯣꯁ ꯂꯦꯝ ꯐꯤꯂꯝꯁꯤꯒꯤ꯫ ꯑꯁ, ꯀꯔꯤ ꯍꯥꯏꯕꯤꯅꯤꯡꯉꯤ ꯁꯤꯒꯤ ꯁ꯭ꯇꯣꯔꯤ, ꯂꯤꯔꯤꯛꯁ, ꯁꯤꯅꯦꯃꯥꯇꯣꯒ꯭ꯔꯥꯐꯤ, ꯑꯦꯗꯤꯇꯤꯡ ꯁ꯭ꯋꯥꯏꯁꯤꯗ, ꯑꯗꯩ ꯖꯤꯅꯣꯁ ꯂꯦꯝꯒꯤ ꯀꯣꯟꯇ꯭ꯔꯤꯕ꯭ꯌꯨꯁꯟꯁꯤ ꯐꯤꯂꯝꯁꯤꯗ ꯀꯔꯤ ꯍꯥꯏꯕꯤꯅꯤꯡꯉꯤ? ꯑꯩ ꯃꯁꯤ ꯃꯥꯒꯤ ꯍꯟꯗꯛꯀꯤ ꯇꯧꯔꯤꯕ ꯄꯣꯠꯁꯤꯗ ꯑꯗꯨꯝ ꯑꯩ ꯊꯥꯒꯠꯂꯦ꯫ ꯑꯩ ꯌꯥꯏ ꯍꯥꯏꯅ ꯃꯥꯒꯤ ꯀꯩꯅꯣꯁꯤ ꯈꯜꯂꯤ꯫ ꯑꯗꯨꯕꯨ ꯑꯗꯨꯃꯛꯅ ꯍꯦꯛꯇ ꯑꯗꯨ ꯑꯣꯏꯅ ꯇꯧꯕ ꯄꯣꯠꯇꯨꯗꯤ ꯍꯦꯛꯇ ꯌꯥꯕꯗꯤ ꯅꯠꯇꯦ꯫ ꯑꯗꯨꯕꯨ ꯃꯥꯅ ꯁꯨꯝ ꯊꯥꯡꯒꯠꯂꯛꯏꯕ ꯃꯥꯒꯤ ꯈꯣꯡꯊꯥꯡ ꯍꯥꯏꯕ ꯇꯥꯔꯦꯀꯣ, ꯃꯥ ꯆꯪꯁꯤꯜꯂꯛꯏꯕ ꯀꯩꯅꯣꯁꯤꯗꯗꯤ ꯃꯥꯁꯦ ꯑꯗꯨꯝ ꯑꯩ ꯌꯥꯔꯦ, ꯑꯗꯨꯝ ꯍꯥꯏꯅ ꯑꯩ ꯑꯗꯨꯃꯥꯏꯅ ꯈꯟꯖꯕ ꯂꯩ ꯍꯥꯏꯇꯥꯔꯦ꯫ ꯑꯣꯀꯦ, ꯑꯗꯨꯕꯨ ꯐꯤꯂꯝꯁꯤ ꯈꯤꯇꯪ ꯃꯇꯝ ꯁꯥꯡꯇꯛꯅ ꯂꯧꯈꯤ ꯇꯥꯔꯒꯁꯨ, ꯑꯦꯕ꯭ꯔꯤ ꯐꯤꯂꯝ ꯅꯝꯕ ꯃꯇꯝꯗ ꯐꯤꯂꯝꯗꯨꯒꯤ ꯌꯥꯝꯅ ꯅꯨꯡꯉꯥꯏꯈꯤꯕ ꯃꯣꯃꯦꯟ ꯍꯥꯏꯇꯥꯔꯦ, ꯍꯦꯄꯤꯌꯦꯁ ꯃꯣꯃꯦꯟ ꯅꯠꯇ꯭ꯔꯒ ꯌꯥꯝ ꯐꯅꯤꯌꯦꯁ ꯃꯣꯃꯦꯟ ꯑꯣꯏꯕꯁꯨ ꯌꯥꯏ꯫ ꯐꯤꯂꯝꯁꯤꯁꯨ ꯈꯤꯇꯪ ꯀꯣꯃꯤꯛ ꯐꯤꯂꯝ ꯑꯣꯏꯕꯅꯤꯅ ꯅꯝꯕꯗ ꯌꯥꯝꯅ ꯅꯨꯡꯉꯥꯏ ꯅꯨꯡꯉꯥꯏꯕ ꯊꯧꯗꯣꯛ ꯃꯌꯥꯝꯁꯨ ꯈꯔꯁꯨ ꯊꯣꯛꯑꯝꯗꯧ ꯃꯥꯜꯂꯦ꯫ ꯅꯤꯡꯁꯤꯡꯕ ꯂꯩꯔꯒꯗꯤ, ꯍꯥꯏꯗꯤ ꯑꯦꯅꯤ ꯁꯨꯠ ꯑꯃꯒꯤ ꯃꯇꯦꯛ ꯑꯃ ꯍꯥꯏꯕꯤꯌꯨ ꯑꯗꯨꯝ꯫ ꯇꯥꯃꯣ ꯄ꯭ꯔꯀꯥꯁ, ꯍꯧꯖꯤꯛ ꯃꯌꯥꯝꯅ ꯑꯩꯈꯣꯏꯒꯤ ꯑꯣꯖꯥ ꯑꯦꯜ ꯄ꯭ꯔꯀꯥꯁꯁꯦ꯫ ꯑꯦꯟ ꯄ꯭ꯔꯀꯥꯁ ꯍꯥꯏꯅ ꯈꯪꯅꯔꯤꯕ ꯑꯁꯤꯒ, ꯑꯗꯣ ꯑꯩꯈꯣꯏ ꯅꯧꯆꯥꯒ ꯂꯇꯟ ꯂꯥꯏꯒꯒꯤ ꯃꯣꯏ ꯑꯍꯨꯝꯒꯤ ꯁꯤꯟ ꯑꯃ, ꯇꯥꯃꯣ ꯄ꯭ꯔꯀꯥꯁꯅ ꯗꯤꯔꯦꯛꯇꯔ ꯁꯥꯕ ꯍꯥꯏꯇꯥꯔꯦ, ꯐꯤꯂꯝꯒꯤ ꯗꯤꯔꯦꯛꯇꯔ ꯁꯥꯕ꯫ ꯑꯗ ꯃꯥꯏ ꯃꯌꯨꯝꯗ ꯉꯁꯥꯏꯒꯤ ꯅꯨꯄꯤꯁꯦ ꯊꯤꯕ ꯂꯥꯛꯄꯁꯤꯗ ꯃꯥꯏ ꯃꯌꯨꯝ ꯊꯣꯛꯇꯅ ꯆꯪꯕ ꯀꯥꯟꯗ ꯍꯪꯕꯁꯤꯗ ꯁꯦ ꯁꯤꯟ ꯑꯃꯈꯛ ꯌꯥꯎꯈꯤꯕ꯫ ꯑꯗ ꯇꯥꯃꯣ ꯄ꯭ꯔꯀꯥꯁꯅ ꯇꯧꯊꯣꯔꯛꯄꯒ ꯂꯇꯟ ꯂꯥꯏꯒ ꯁꯨꯝ ꯇꯧꯔꯛꯄꯁꯤꯗ ꯌꯥꯝ ꯅꯨꯡꯉꯥꯏꯕ꯫ ꯑꯗꯨꯝꯁꯤꯗꯤ ꯑꯩꯐꯥꯎꯗ ꯅꯣꯛꯄꯗ ꯄꯤ ꯇꯥꯗꯅ ꯍꯦꯛꯇ ꯑꯩ ꯁꯣꯝꯗ ꯁ꯭ꯀ꯭ꯔꯤꯞ ꯌꯦꯡꯉꯝꯕ ꯀꯩꯗꯧꯕꯁꯦ ꯑꯗꯨꯝ ꯀꯥꯎꯔꯦ, ꯅꯣꯛꯈꯤꯕꯗꯀꯣ꯫ ꯑꯗꯨꯝꯕ ꯁꯤꯟ ꯌꯥꯎꯈꯤꯕ ꯂꯩ꯫ ꯑꯣꯀꯦ꯫ ꯑꯗꯣ ꯇꯥꯅꯧꯆꯥꯗꯤ ꯑꯗꯨꯝ ꯀꯣꯃꯦꯗꯤꯁꯦ ꯑꯗꯨꯝ ꯇꯧꯔ ꯂꯥꯛꯑꯕꯅꯤꯅ, ꯀꯣꯃꯦꯗꯤꯁꯤꯗ ꯍꯥꯏꯗꯤ ꯅꯣꯛꯅꯤꯡꯕ ꯐꯥꯎꯕꯤꯗ꯭ꯔꯕ꯭ꯔꯥ, ꯅꯠꯇ꯭ꯔꯒ ꯑꯩꯈꯣꯏꯒꯤ ꯑꯦꯕ꯭ꯔꯤ ꯁꯨꯇꯤꯡꯁꯤꯗꯤ ꯑꯗꯨꯝ ꯅꯨꯡꯉꯥꯏ ꯅꯨꯡꯉꯥꯏꯕ ꯊꯧꯗꯣꯛ ꯋꯥꯊꯣꯛꯁꯨ ꯃꯌꯥꯝ ꯊꯣꯛꯏꯅꯤ, ꯊꯧꯗꯣꯛ ꯍꯥꯏꯇꯥꯔꯦ, ꯅꯝꯃꯤꯉꯩꯗꯨꯗ ꯀꯔꯤ ꯀꯔꯤ ꯊꯦꯡꯅꯕꯤꯈꯤ ꯍꯟꯗꯛꯀꯤꯁꯤꯗ? ꯍꯟꯗꯛꯀꯤꯁꯤꯗ ꯀꯩꯁꯨ ꯊꯣꯏꯗꯣꯛꯄꯗꯤ ꯊꯦꯡꯅꯗꯦ꯫ ꯊꯦꯡꯅꯗꯦ ꯍꯥꯏꯕꯗꯤ ꯉꯁꯥꯏꯒꯤ ꯂꯩꯔꯝꯃꯤꯕ ꯄꯣꯠꯇꯨꯗ ꯁꯨꯝ ꯅꯨꯡꯉꯥꯏꯕꯅ ꯁꯨꯝ ꯍꯦꯟꯈꯤꯕ ꯍꯥꯏꯇꯥꯔꯦ꯫ ꯑꯣꯀꯦ꯫ ꯑꯗꯒꯤ ꯇꯥꯟꯅꯕꯒꯤ ꯃꯇꯥꯡꯗ ꯆꯦꯜꯂꯣꯒ ꯍꯥꯏꯔꯒ ꯑꯩꯅ ꯍꯦꯛ ꯅꯪꯍꯧꯗꯦ, ꯑꯃꯅ ꯍꯥꯟꯅ ꯆꯦꯟꯈꯤ, ꯔꯇꯟ ꯂꯥꯏꯅ ꯍꯥꯟꯅ ꯆꯦꯟꯈꯤꯕ꯫ ꯑꯩꯅ ꯀꯣꯟꯅ ꯍꯦꯛ ꯆꯦꯜꯍꯧꯕ꯫ ꯑꯗꯩ ꯁꯣꯝꯗꯅ ꯑꯩꯈꯣꯏ ꯑꯣꯖꯥ ꯄ꯭ꯔꯀꯥꯁꯅ ꯑꯃꯨꯛ ꯇꯥꯟꯅꯕꯅ ꯑꯃꯨꯛ ꯍꯦꯟꯖꯜꯂꯛꯄ꯫ ꯑꯗꯨꯒꯤ ꯃꯇꯥꯡꯁꯤꯗ ꯑꯩꯅ ꯅꯪꯅꯕ ꯆꯦꯟꯕ꯫ ꯑꯗꯨꯒ ꯀꯣꯟꯅ "ꯌꯥꯔꯦ, ꯀꯠ"ꯀ ꯍꯥꯏꯔꯒ ꯏꯁꯥ ꯏꯊꯟꯇ ꯄꯪꯅꯣꯛꯇ ꯅꯣꯛꯑ ꯂꯩꯕ ꯃꯇꯥꯏꯗꯒ꯫ ꯀꯩꯗꯧꯔꯦꯒ ꯍꯪꯉ, "ꯑꯁ, ꯑꯩ ꯍꯧꯖꯤꯛꯀꯤꯗꯨ ꯆꯦꯟꯕ ꯅꯪꯍꯧꯕ꯭ꯔꯣ?" ꯀꯥꯏꯅ ꯑꯃꯨꯛ ꯍꯪꯕ꯫ ꯑꯣꯀꯦ꯫ "ꯅꯪꯉꯤ, ꯅꯪꯉꯤ"ꯒ ꯍꯥꯏꯔꯛꯄ꯫ ꯑꯗ, "ꯑꯁ, ꯑꯩꯗꯤ ꯅꯪꯉꯝꯃꯔꯣꯏꯗꯅ ꯄꯥꯈꯠꯂꯦ, ꯑꯃꯨꯛ ꯍꯟꯖꯦ ꯍꯥꯏꯔꯛꯀꯗ꯭ꯔꯥ?" ꯀꯥꯏꯅ ꯁꯨꯝ ꯆꯤꯡꯅꯖꯕꯗꯣ ꯁꯨꯝ꯫ ꯅꯪꯗꯕꯗꯨꯅ ꯍꯦꯟꯅ ꯐꯤꯂꯝꯗꯨꯗ ꯐꯖꯔꯝꯕꯁꯨ ꯌꯥꯏ, ꯍꯦꯟꯅ ꯅꯦꯆꯔꯦꯜ ꯇꯥꯕ, ꯍꯦꯟꯅ ꯑꯦꯛꯇꯤꯡ ꯃꯥꯟꯗꯕ ꯍꯥꯏꯇꯥꯔꯦ꯫ ꯑꯗꯣ ꯐꯤꯂꯝꯁꯤ ꯍꯥꯏꯇꯥꯔꯦ, ꯃꯅꯤꯄꯨꯔ ꯃꯤꯌꯥꯝꯅ, ꯍꯥꯏꯗꯤ ꯃꯅꯤꯄꯨꯔꯁꯦ ꯑꯗꯨꯝ ꯏꯔꯥꯡ ꯐꯂꯥꯡ ꯃꯌꯥꯝ ꯊꯣꯛ ꯂꯩꯕꯅꯤꯅ ꯋꯥꯔꯒ ꯑꯗꯨꯝ ꯂꯩꯕꯁꯤ, ꯍꯟꯗꯛꯀꯤ ꯐꯤꯂꯝ ꯍꯥꯏꯇꯥꯔꯦ, ꯇꯥꯔꯤꯛ 21ꯗ ꯂꯥꯛꯇꯣꯏꯕ ꯐꯤꯂꯝꯁꯤꯗꯤ ꯇꯅꯧꯖꯥꯁꯨ ꯌꯥꯎꯔꯦ, ꯀꯕꯨꯂꯨ ꯏꯅꯥꯎꯆꯥꯁꯨ ꯌꯥꯎꯔꯦ, ꯑꯗꯨꯒ ꯑꯇꯣꯞꯄ ꯅꯨꯡꯉꯥꯏ ꯅꯨꯡꯉꯥꯏꯕ ꯑꯥꯔꯇꯤꯁ ꯃꯌꯥꯝꯁꯨ ꯌꯥꯎꯔꯦ꯫ ꯑꯗꯨꯅ ꯁꯣꯏꯗꯅ ꯌꯥꯝꯅ ꯄ꯭ꯔꯣꯃꯤꯁꯤꯡ ꯑꯣꯏꯕ ꯀꯣꯃꯦꯗꯤ, ꯑꯗꯒꯤ ꯔꯣꯃꯥꯟꯁꯁꯨ ꯑꯗꯨꯝ ꯌꯥꯎꯗꯣꯏꯅꯤ, ꯑꯗꯣ ꯀꯣꯃꯦꯗꯤꯗꯤ ꯌꯥꯝ ꯌꯥꯎꯗꯣꯔꯦ ꯍꯥꯏꯇꯥꯔꯦ꯫ 90% ꯑꯣꯐ the ꯀꯟꯇꯦꯟꯁꯤ ꯐꯤꯂꯝꯁꯤꯒꯤ ꯀꯣꯃꯦꯗꯤ ꯐꯥꯒꯤꯁꯤꯅ ꯑꯣꯏꯗꯣꯏꯅꯤ꯫ ꯑꯗꯨꯅ ꯐꯥꯒꯤꯕꯨ ꯈꯣꯏꯗꯥꯕꯤꯕ, ꯑꯗꯨꯒ ꯀꯨꯏꯅ ꯋꯥꯔꯨꯔꯕ ꯃꯌꯥꯝꯁꯤꯗꯒꯤ ꯈꯤꯇꯪ ꯀꯥꯎꯊꯣꯛꯀꯦ ꯍꯥꯏꯇꯥꯔꯒꯗꯤ ꯂꯥꯛꯂꯤꯕ ꯇꯥꯔꯤꯛ 21ꯒꯤ ꯏꯌꯥ ꯌꯥꯏ ꯍꯥꯏꯔꯤꯕ ꯐꯤꯂꯝꯁꯤ ꯌꯦꯡꯕꯤ ꯇꯥꯔꯒꯗꯤ ꯁꯣꯏꯗꯅ ꯃꯗꯨꯒꯤ ꯃꯍꯥꯎ ꯑꯗꯨꯝ ꯌꯥꯝꯅ ꯐꯪꯗꯧ ꯃꯥꯜꯂꯤ꯫ ꯑꯣꯟ ꯗ ꯅꯣ ꯕ꯭ꯔꯦꯛ ꯑꯝꯇ ꯂꯧꯖꯒꯦ, ꯕ꯭ꯔꯦꯛꯇ ꯌꯥꯝ ꯊꯨꯅ ꯍꯟꯖꯔꯛꯀꯦ, ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯨꯅ ꯌꯦꯡꯕꯤꯔꯤꯕꯁꯤ ꯁꯦꯇꯔꯗꯦ ꯅꯥꯏꯠ ꯁꯣꯅꯤ, ꯑꯗꯨꯒ ꯉꯁꯤꯒꯤ ꯁꯣꯁꯤꯒꯤ ꯁꯣ ꯁ꯭ꯇꯣꯄꯔꯅ ꯂꯥꯛꯂꯤꯕ ꯑꯣꯛꯇꯣꯕꯔꯒꯤ ꯇꯥꯡ 21ꯗ ꯎꯔꯤꯄꯣꯛ ꯂꯝꯕꯣꯏ ꯈꯣꯡꯅꯥꯡꯈꯣꯡꯒꯤ ꯇ꯭ꯔꯦꯗ ꯑꯦꯟ ꯑꯦꯛꯁꯄꯣ ꯁꯦꯟꯇꯔꯒꯤ ꯑꯣꯗꯤꯇꯣꯔꯤꯌꯝꯗ ꯔꯤꯂꯤꯁ ꯇꯧꯅꯕꯒꯤꯗꯃꯛꯇ ꯁꯦꯝ ꯁꯥꯕ ꯂꯣꯏꯔꯕ ꯑꯗꯨꯒꯨꯝꯕ ꯐꯤꯂꯝ, ꯃꯅꯤꯄꯨꯔꯤ ꯐꯤꯂꯝ ꯏꯌꯥ ꯌꯥꯏ ꯍꯥꯏꯔꯤꯕ ꯐꯤꯂꯝꯁꯤꯒꯤ ꯇꯤꯝꯅꯤ꯫ ꯇꯤꯝꯁꯤꯗ ꯌꯥꯎꯕꯤꯔꯤꯁꯤ ꯇꯥ ꯏꯅꯥꯎꯆꯥ, ꯇꯥ ꯀꯕꯨꯂꯨ ꯏꯅꯥꯎꯆꯥ ꯑꯃꯗꯤ ꯐꯤꯂꯝꯁꯤꯒꯤ ꯗꯥꯏꯔꯦꯛꯇꯔ ꯇꯥ ꯁꯨꯕꯥꯁꯅꯤ꯫ ꯃꯊꯪꯁꯤ ꯑꯩꯈꯣꯏ ꯇꯥ ꯁꯨꯕꯥꯁꯇꯒꯤ ꯑꯗꯨꯝ ꯍꯧꯖꯔꯒꯦ꯫ ꯇꯥ ꯁꯨꯕꯥꯁ, ꯑꯩꯈꯣꯏꯒꯤ ꯀꯩꯅꯣ, ꯃꯅꯤꯄꯨꯔꯤ ꯁꯤꯅꯦꯃꯥꯁꯤ, ꯑꯩꯈꯣꯏꯒꯤ ꯃꯅꯤꯄꯨꯔꯤ ꯁꯤꯅꯦꯃꯥ ꯌꯦꯡꯉꯤꯕ ꯃꯅꯤꯄꯨꯔꯤ ꯃꯤꯌꯥꯝꯁꯤꯅ ꯍꯥꯏꯁꯤ, ꯃꯅꯤꯄꯨꯔꯤ ꯃꯤꯌꯥꯝꯅ ꯍꯥꯏꯁꯤ, ꯑꯩꯈꯣꯏ ꯑꯌꯥꯝꯕꯅ ꯔꯣꯃꯥꯟꯇꯤꯛ ꯐꯤꯂꯝꯁꯦ ꯑꯗꯨꯝ ꯑꯣꯏ꯫ ꯑꯗꯨꯅ, ꯑꯗꯨꯒ ꯐꯤꯂꯝꯁꯤꯁꯨ ꯌꯥꯝꯅ ꯐꯣꯔꯃꯨꯂꯤꯛ ꯑꯣꯏꯕ ꯍꯥꯏꯒꯗ꯭ꯔꯥ, ꯌꯥꯝꯅ ꯏꯃꯥꯟ ꯃꯥꯟꯅꯕ, ꯃꯌꯥꯝꯅ ꯄꯥꯝꯒꯗꯕ ꯃꯑꯣꯡꯗꯁꯨ ꯑꯣꯏꯔꯝꯕ ꯌꯥꯏ꯫ ꯑꯗꯨꯝ ꯑꯗꯨꯝꯕꯅ ꯂꯣꯏ ꯑꯣꯏꯔꯦ꯫ ꯑꯅꯧꯕꯁꯤ ꯑꯦꯛꯁꯄꯦꯔꯤꯃꯦꯟ ꯏꯇꯧ ꯇꯧꯗꯦ ꯍꯥꯏꯕꯒꯤ ꯋꯥꯐꯝꯗ ꯂꯩ꯫ ꯑꯗꯨꯕꯨ ꯐꯤꯂꯝ ꯑꯃꯒ ꯑꯇꯣꯞꯄ ꯐꯤꯂꯝ ꯑꯃꯒ ꯅꯠꯇ꯭ꯔꯒ ꯑꯅꯧꯕ ꯂꯥꯛꯏꯕ ꯐꯤꯂꯝꯁꯤꯅ ꯂꯥꯏꯔꯤꯛ ꯑꯃ ꯍꯥꯏꯕ ꯇꯥꯔꯒꯗꯤ ꯂꯥꯏꯔꯤꯛꯀꯤ ꯑꯅꯧꯕ ꯑꯩꯈꯣꯏ ꯄꯟꯗꯨꯞ ꯑꯃ, ꯆꯦꯞꯇꯔ ꯑꯃ ꯑꯣꯏꯕꯒꯨꯝꯅ, ꯑꯣꯏꯒꯗꯧꯕꯅꯤ ꯍꯥꯏꯕꯒꯤ ꯋꯥꯐꯝꯁꯨ ꯂꯩꯅꯩ꯫ ꯑꯗꯨꯕꯨ ꯍꯟꯗꯛꯀꯤ ꯏꯌꯥ ꯌꯥꯏ ꯍꯥꯏꯔꯤꯕ ꯐꯤꯂꯝꯁꯤ ꯃꯅꯤꯄꯨꯔꯤ ꯁꯤꯅꯦꯃꯥꯒꯤ ꯑꯅꯧꯕ ꯄꯟꯗꯨꯞ ꯑꯃ, ꯑꯅꯧꯕ ꯆꯦꯞꯇꯔ ꯑꯣꯏꯅꯤ ꯈꯟꯕꯤꯕ꯭ꯔꯥ, ꯅꯠꯇ꯭ꯔꯒ ꯑꯗꯨꯝ ꯑꯇꯣꯞꯄ ꯃꯃꯥꯡꯗ ꯂꯩꯕ ꯐꯤꯂꯝꯁꯤꯡꯒ ꯌꯥꯝꯅ ꯃꯥꯟꯅꯅꯤ ꯈꯟꯕꯤꯕ꯭ꯔꯥ? ꯀꯔꯤ ꯍꯥꯏꯕꯤꯅꯤꯡꯉꯤ? ꯃꯁꯤ ꯍꯟꯗꯛꯀꯤꯁꯤ ꯍꯥꯟꯅꯒꯤ ꯐꯤꯂꯝꯁꯤꯡꯒꯤ ꯆꯠꯂꯤꯕꯁꯤꯒ ꯍꯥꯏꯇꯥꯔꯒꯗꯤ ꯑꯩꯒꯤ ꯋꯥꯈꯜꯂꯣꯟꯗ ꯃꯁꯤ ꯑꯅꯧꯕ ꯑꯃ, ꯃꯍꯥꯎ ꯑꯃ ꯐꯪꯒꯅꯤ ꯈꯜꯂꯤ꯫ ꯑꯗꯣ ꯐꯤꯂꯝꯁꯤ ꯀꯣꯃꯦꯗꯤꯒ ꯔꯣꯃꯥꯟꯁꯀ ꯄꯨꯟꯕꯅꯤ꯫ ꯑꯗꯣ ꯀꯣꯃꯦꯗꯤꯒꯤ ꯌꯥꯝ ꯅꯨꯡꯉꯥꯏꯕ ꯈꯔ ꯃꯉꯣꯟꯗ ꯐꯤꯂꯝꯗꯁꯨ ꯀꯝꯄꯜꯁꯔꯤ ꯐꯪꯒꯅꯤ ꯈꯜꯂꯤ꯫ ꯑꯗꯨꯅ ꯅꯣꯛꯄꯗꯗ ꯉꯁꯥꯏꯒꯤ ꯑꯩꯈꯣꯏꯒꯤ ꯄꯤ ꯇꯥꯕ ꯌꯥꯕꯒꯤ ꯅꯣꯛꯄ ꯍꯥꯏꯇꯥꯔꯦ꯫ ꯉꯥꯏꯍꯥꯛꯇꯪ ꯐꯠ ꯂꯥꯎ ꯅꯣꯛꯄꯗꯨ ꯅꯠꯇꯕꯤꯗ ꯌꯥꯝꯅ ꯀꯩꯅꯣ ꯑꯣꯏꯅ ꯅꯣꯛꯄ ꯑꯗꯨꯒꯨꯝꯕ, ꯑꯗ ꯔꯣꯃꯥꯟꯁꯇ ꯑꯣꯏꯔꯒꯁꯨ ꯑꯩꯈꯣꯏꯒꯤ ꯄꯨꯛꯅꯤꯡ ꯊꯨꯛ ꯊꯨꯛ ꯂꯥꯎꯕꯒꯤ ꯇꯥꯟꯖꯥ ꯑꯗꯨꯃꯥꯏꯅ ꯐꯪꯕ ꯑꯗꯨꯝꯕ ꯈꯔ ꯑꯗꯨꯃꯥꯏꯅ ꯑꯣꯏꯒꯅꯤ ꯈꯜꯂꯦ꯫ ꯑꯣꯀꯦ, ꯑꯅꯧꯕ ꯆꯦꯞꯇꯔ ꯑꯃ ꯑꯣꯏꯗꯧ ꯃꯥꯜꯂꯦ ꯍꯥꯏꯕꯅꯤ꯫ ꯇꯥꯏꯅꯧꯖꯥ, ꯀꯔꯤ ꯍꯥꯏꯕꯅꯤ? ꯃꯅꯤꯄꯨꯔꯤ ꯁꯤꯅꯦꯃꯥꯁꯤ ꯃꯌꯥꯝ ꯍꯥꯏꯅꯩꯁꯦ, ꯑꯁ, ꯆꯞ ꯆꯞ ꯃꯥꯟꯅꯕ ꯉꯥꯛꯇ ꯇꯧꯔꯦ, ꯔꯣꯃꯥꯟꯇꯤꯛ ꯉꯥꯛꯇ, ꯔꯣꯃꯥꯟꯇꯤꯛ ꯃꯨꯚꯤ ꯉꯥꯛꯇ ꯑꯣꯏ ꯂꯩꯔꯦ, ꯏꯃꯥꯟ ꯏꯃꯥꯟ ꯃꯥꯟꯅꯔꯦ ꯋꯥꯔꯤꯁꯦ ꯍꯥꯏꯔꯦ, ꯑꯅꯧꯕ ꯌꯦꯡꯅꯤꯡꯉꯦ, ꯑꯅꯧꯕ ꯄꯨꯊꯣꯛꯇ꯭ꯔꯦꯅ ꯃꯌꯥꯝꯁꯦ ꯑꯗꯨꯝ ꯍꯥꯏꯅꯩꯅꯦ꯫ ꯅꯧꯗꯕ꯭ꯔꯥꯁꯨ, ꯅꯧꯕꯨꯗꯤ ꯂꯣꯏ ꯅꯧꯔꯤꯅꯦ, ꯑꯗꯨꯁꯨ ꯈꯔ ꯈꯔ ꯁꯨꯝ ꯃꯥꯟꯅꯕꯗꯨꯗ ꯃꯌꯥꯝ ꯍꯥꯏꯔꯤꯕꯁꯨ ꯑꯣꯏꯔꯝꯕ ꯌꯥꯏ꯫ ꯑꯗꯨꯕꯨ ꯇꯥꯏꯅꯧꯖꯥꯁꯨ ꯐꯤꯂꯝ ꯃꯌꯥꯝ ꯇꯧꯕꯤꯔꯛꯑꯕꯅꯤꯅ ꯀꯔꯤ ꯍꯥꯏꯕꯤꯅꯤꯡꯉꯤ? ꯍꯟꯗꯛꯀꯤ ꯏꯌꯥ ꯌꯥꯏ ꯍꯥꯏꯔꯤꯕ ꯐꯤꯂꯝꯁꯤ ꯌꯥꯝꯅ ꯇꯣꯉꯥꯟꯅ ꯊꯣꯛꯂꯛꯀꯅꯤꯅ ꯈꯟꯕꯤꯕ꯭ꯔꯥ? ꯑꯗꯨꯒ ꯃꯌꯥꯝꯅ ꯍꯥꯏꯅꯔꯤꯁꯤ ꯑꯗꯨꯃꯥꯏꯅ ꯇꯥꯅꯤ ꯈꯟꯕꯤꯕ꯭ꯔꯥ? ꯀꯔꯤ ꯏꯁꯥꯒꯤ ꯃꯣꯠ ꯊꯝꯕꯤꯅꯤꯡꯉꯤ? ꯍꯣꯏ꯫ ꯃꯃꯥꯡꯒꯤꯗꯗꯤ ꯑꯗꯨꯝ ꯀꯩ ꯍꯥꯏꯇꯥꯔꯦ, ꯃꯃꯤꯡ ꯇꯣꯉꯥꯟ ꯇꯣꯉꯥꯟꯕ ꯑꯣꯏꯇꯥꯔꯒꯁꯨ ꯁꯨꯝ ꯁꯤꯒꯤ ꯐꯤꯂꯝꯁꯤꯒ ꯑꯅꯧꯕ ꯑꯃ ꯂꯥꯛꯏꯁꯤꯒꯁꯨ ꯈꯔ ꯃꯥꯟꯅꯒꯨꯝ ꯇꯧꯋꯦ꯫ ꯃꯃꯥꯡꯗꯁꯨ ꯈꯔ ꯂꯤꯈꯤꯕꯗꯨꯒ ꯁꯤꯒꯁꯨ ꯃꯥꯟꯅꯒꯨꯝ ꯇꯧꯋꯦ꯫ ꯁꯨꯃꯥꯏꯅ ꯁꯨꯝ ꯂꯥꯏꯟꯁꯦ ꯍꯥꯏꯐꯦꯠ ꯆꯠꯄꯒꯤ ꯃꯑꯣꯡꯗ ꯁꯨꯝ ꯑꯗꯨꯝ ꯑꯉꯥꯡꯁꯤꯡꯅ ꯈꯪꯗꯦ, ꯑꯍꯟꯁꯤꯡꯅ ꯈꯪꯗꯦ, ꯁꯨꯝ ꯉꯥꯡꯅꯕꯗ ꯑꯗꯨꯝ ꯇꯥꯕꯁꯦ ꯈꯔ ꯈꯔ ꯐꯪꯉꯦ꯫ ꯑꯗꯨꯕꯨ ꯍꯟꯗꯛꯀꯤ ꯏꯌꯥ ꯌꯥꯏ ꯍꯥꯏꯕ ꯐꯤꯂꯝꯁꯤꯗꯗꯤ ꯈꯤꯇꯪꯗꯤ ꯇꯣꯉꯥꯜꯂꯛꯀꯗ꯭ꯔꯥ ꯍꯥꯏꯕꯒꯤ ꯑꯩꯉꯣꯟꯗ ꯀꯩꯅꯣ ꯑꯃ ꯂꯩꯖꯩ, ꯊꯥꯖꯕ꯫ ꯇꯣꯉꯥꯟꯕ ꯋꯥꯈꯜ, ꯊꯥꯖꯕ ꯑꯃ꯫ ꯑꯣꯀꯦ, ꯇꯣꯉꯥꯜꯂꯛꯀꯗ꯭ꯔꯥ ꯍꯥꯏꯕꯒꯤ ꯊꯥꯖꯕꯗꯤ ꯂꯩꯔꯦ꯫ ꯑꯗꯨꯒ ꯌꯥꯝꯅ ꯀꯣꯃꯤꯛ ꯑꯣꯏꯕ ꯐꯤꯂꯝ ꯑꯃꯗꯤ ꯑꯣꯏꯗꯣꯏꯅꯤ, ꯌꯥꯝꯅ ꯅꯣꯛꯅꯤꯡꯕ ꯐꯥꯒꯤ ꯄꯨꯕ ꯐꯤꯂꯝꯅꯤ꯫ ꯑꯣꯀꯦ, ꯌꯥꯝ ꯅꯨꯡꯉꯥꯏ꯫ ꯑꯗꯨ ꯑꯩꯈꯣꯏ ꯐꯤꯂꯝꯁꯤꯒꯤ ꯅꯠꯇ꯭ꯔꯒ ꯑꯩꯈꯣꯏꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯁꯨꯃꯥꯏꯅ ꯑꯩꯈꯣꯏꯒꯤ ꯐꯤꯂꯝꯒꯤ ꯄ꯭ꯔꯣꯃꯣꯁꯟ ꯇꯧꯖꯕ ꯃꯇꯝꯗꯁꯨ ꯌꯥꯝ ꯃꯔꯨꯑꯣꯏꯕ ꯄꯥꯔꯠ ꯑꯃ ꯑꯣꯏꯅ ꯍꯪꯖꯕ ꯔꯦꯄꯤꯗ ꯐꯥꯌꯔ ꯍꯥꯏꯇꯥꯔꯦ꯫ ꯔꯦꯄꯤꯗ ꯐꯥꯌꯔꯒꯤ ꯀ꯭ꯋꯦꯁꯆꯟ ꯈꯔ ꯑꯩꯅ ꯊꯨꯅ ꯊꯨꯅ ꯍꯪꯖꯕ, ꯑꯗꯨꯒ ꯌꯥꯔꯤꯉꯩ ꯑꯩꯈꯣꯏ ꯇꯥꯏꯅꯧꯆꯥꯅꯁꯨ ꯇꯥ ꯁꯨꯕꯥꯁꯅꯁꯨ ꯊꯨꯅ ꯊꯨꯅ ꯄꯥꯎꯈꯨꯝ ꯄꯤꯕꯤꯕ ꯍꯥꯏꯇꯥꯔꯦ, ꯋꯥꯈꯜ ꯁꯨꯡꯈꯟ ꯈꯟꯗꯕꯤꯗ꯫ ꯈꯟꯕꯨꯗꯤ ꯈꯟꯗꯣꯏꯅꯤ, ꯑꯗꯨ ꯈꯟꯕꯒꯤ ꯇꯥꯟꯖꯥ ꯂꯧꯗꯕꯤꯗ ꯍꯥꯏꯇꯥꯔꯦ, ꯌꯥꯝ ꯊꯨꯅ ꯊꯨꯅ ꯄꯤꯕꯤꯅꯕ ꯍꯣꯠꯅꯕꯤꯌꯨ꯫ ꯀ꯭ꯋꯦꯁꯆꯟ ꯈꯔ ꯍꯪꯖꯒꯦ꯫ Okay, rapid fire round with the team of ꯏꯌꯥ ꯌꯥꯏ꯫ ꯑꯍꯥꯟꯕ ꯀ꯭ꯋꯦꯁꯆꯟꯁꯤ ꯑꯩ ꯇꯥ ꯁꯨꯕꯥꯁꯇꯒꯤ ꯍꯧꯖꯔꯛꯑꯒꯦ꯫ ꯏꯌꯥ ꯌꯥꯏ ꯍꯥꯏꯔꯤꯕ ꯐꯤꯂꯝꯁꯤ ꯃꯅꯤꯄꯨꯔꯤ ꯐꯤꯂꯝꯕꯨ ꯄꯥꯝꯖꯅ ꯌꯦꯡꯖꯕ ꯃꯤꯌꯥꯝꯅ ꯀꯔꯤ ꯃꯔꯝꯒꯤꯗꯃꯛꯇ ꯁꯤꯅꯦꯃꯥ ꯍꯣꯜꯗ ꯆꯠꯂꯒ ꯌꯦꯡꯒꯗꯧꯔꯤꯕꯅꯣ, ꯅꯠꯇ꯭ꯔꯒ ꯄ꯭ꯔꯤꯃꯤꯌꯔ ꯁꯣꯁꯤ ꯌꯦꯡꯕ ꯆꯠꯀꯗꯧꯔꯤꯕꯅꯣ? ꯃꯔꯝꯁꯦ ꯑꯍꯨꯝꯒꯨꯝꯕ ꯄꯤꯕꯤꯌꯨ꯫ ꯀꯔꯤ ꯃꯔꯝ ꯑꯍꯨꯝꯒꯤꯗꯃꯛꯇ ꯃꯤꯌꯥꯝ ꯐꯤꯂꯝꯁꯤ ꯁꯣꯏꯗꯅ ꯌꯦꯡꯒꯅꯤ ꯈꯟꯕꯤ? ꯏꯁꯩꯁꯤꯃ ꯍꯥꯟꯅ ꯇꯥꯔꯝꯃꯅꯤ꯫ ꯑꯣꯀꯦ꯫ ꯏꯁꯩꯁꯤꯃ ꯀꯝꯄꯜꯁꯔꯤ꯫ ꯏꯁꯩꯁꯤꯅ ꯃꯔꯝ ꯑꯃ ꯑꯣꯏꯔꯦ꯫ ꯑꯗꯒꯤ ꯁꯦꯀꯦꯟꯗ ꯑꯩꯈꯣꯏꯅ ꯑꯦꯗꯚꯔꯇꯥꯏꯁ ꯑꯦꯗꯁꯦ ꯊꯥꯔꯛꯄ ꯃꯇꯝꯁꯤꯗ ꯁꯤꯒꯤ ꯐꯤꯂꯝꯁꯤꯒꯤ ꯀꯩꯅꯣꯝꯈꯛ ꯃꯣꯏꯅ ꯐꯪꯒꯅꯤ ꯍꯥꯏꯕꯒꯤ ꯊꯥꯖꯕ ꯑꯃ, ꯑꯣꯀꯦ, ꯂꯩꯒꯅꯤ꯫ ꯑꯗꯨꯒ ꯉꯁꯥꯏꯒꯤ ꯄꯨꯛꯅꯤꯡꯒꯤ ꯁꯔꯨꯛ ꯌꯥꯎꯔꯛꯄ ꯄꯣꯠꯁꯦ, ꯁꯤꯁꯤꯒ ꯔꯣꯃꯥꯟꯁ ꯑꯅꯤꯁꯤꯒꯤ ꯇꯥꯏꯅ ꯂꯥꯛꯄ ꯄꯣꯠꯁꯤ ꯀꯩꯅꯣ ꯍꯥꯏꯕꯒꯤ ꯁꯨꯃꯥꯏꯅ ꯈꯪꯅꯤꯡꯕ ꯈꯔ ꯂꯥꯛꯀꯗꯧ ꯃꯥꯜꯂꯦ꯫ ꯑꯣꯀꯦ, ꯔꯤꯖꯟ ꯑꯍꯨꯝ ꯇꯥꯛꯄꯤꯈ꯭ꯔꯦ꯫ ꯇꯥꯏꯅꯥꯎꯆꯥꯒꯤꯁꯨ ꯃꯔꯝ ꯑꯍꯨꯝ ꯄꯤꯕꯤꯌꯨ꯫ ꯀꯔꯤ ꯃꯔꯝ ꯑꯍꯨꯝꯒꯤꯗꯃꯛꯇ ꯏꯌꯥ ꯌꯥꯏ ꯍꯥꯏꯔꯤꯕ ꯐꯤꯂꯝꯁꯤ ꯃꯤꯌꯥꯝꯅ ꯌꯦꯡꯕ ꯂꯥꯛꯀꯅꯤ ꯈꯟꯕꯤ? ꯁꯝ ꯑꯩꯕꯨ ꯍꯥꯏꯖꯧ ꯍꯥꯏꯇꯥꯔꯒꯗꯤ, ꯂꯧꯔꯤꯕ ꯑꯁꯨꯔꯥ ꯃꯐꯝꯁꯤꯗ ꯂꯩꯀꯥꯏꯗꯨꯒꯤ ꯍꯥꯏꯇꯥꯔꯦ, ꯑꯉꯥꯡ ꯑꯍꯟꯁꯤꯡ ꯀꯩꯀꯥ, ꯁꯤꯗꯤ ꯑꯩ ꯍꯦꯛ ꯔꯤꯂꯤꯁ ꯍꯦꯛ ꯇꯧꯕꯒ ꯑꯩꯗꯤ ꯌꯦꯡꯒꯅꯤ ꯍꯥꯏꯕ ꯑꯃ ꯊꯥꯖꯕ ꯑꯃ ꯄꯤꯕꯤꯔꯛꯏ꯫ ꯑꯣꯀꯦ꯫ ꯑꯗꯨꯒ ꯉꯁꯥꯏꯒꯤ ꯑꯇꯣꯞꯄ ꯃꯐꯝꯗ ꯑꯃꯨꯛ ꯆꯠꯀꯥꯟꯗ ꯍꯅꯨꯕ ꯈꯪꯗꯦ, ꯍꯅꯨꯕꯤ ꯈꯪꯗꯦ, "ꯏꯕꯨꯡꯉꯣ, ꯅꯪꯅ ꯌꯥꯎꯕ ꯐꯤꯂꯝ ꯑꯣꯏꯇꯥꯔꯒꯗꯤ ꯑꯩꯗꯤ ꯁꯨꯡꯁꯣꯏ ꯁꯣꯏꯗꯅ ꯌꯦꯡꯒꯅꯤꯀꯣ꯫ ꯑꯗꯨꯒ ꯅꯣꯏꯒꯤ ꯐꯣꯡꯕ ꯅꯨꯃꯤꯠꯇꯁꯨ ꯄꯥꯎꯗꯣ ꯈꯔ ꯄꯤꯕꯤꯔꯛꯎ" ꯍꯥꯏꯕ ꯀꯥꯡꯕꯨ ꯑꯃꯁꯨ ꯌꯥꯎꯏ꯫ ꯑꯗꯨꯒ ꯑꯩꯅ ꯈ꯭ꯋꯥꯏꯗꯒꯤ ꯑꯃꯨꯛ ꯅꯨꯡꯉꯥꯏꯖꯕ ꯑꯃꯅ, ꯑꯩꯒꯤ ꯂꯥꯏꯟꯗ ꯂꯩꯔꯝꯕ ꯑꯩꯒꯤ ꯀꯣꯃꯤꯛ ꯔꯣꯜ ꯍꯥꯏꯇꯥꯔꯦ, ꯃꯁꯤꯁꯤꯗ ꯅꯪꯅ ꯇꯧꯔꯛꯀꯗꯣꯏꯁꯦ ꯑꯩꯈꯣꯏꯗꯤ ꯍꯥꯟꯅ ꯂꯣꯏ ꯎꯔꯕꯅꯤ꯫ ꯑꯗꯨꯅꯅꯦ, ꯅꯪꯅ ꯇꯧꯔꯛꯇ꯭ꯔꯤꯉꯩꯗ ꯑꯩꯈꯣꯏꯗꯤ ꯍꯥꯟꯅ ꯅꯣꯛꯆꯔꯒꯦ ꯍꯥꯏꯅ ꯍꯥꯏꯕꯤꯔꯛꯄ ꯃꯌꯥꯝ ꯑꯃꯁꯨ ꯌꯥꯎꯏ꯫ ꯑꯣꯀꯦ, ꯇꯥꯏꯅꯥꯎꯆꯥ ꯍꯥꯏꯕꯤꯔꯤꯁꯤ ꯑꯍꯨꯝꯁꯨꯕ ꯄꯣꯏꯟꯠꯁꯦ ꯌꯥꯝ ꯏꯟꯇꯔꯦꯁꯇꯤꯡ ꯑꯣꯏ꯫ ꯍꯥꯟꯅꯗꯒꯤ ꯑꯗꯨꯝ ꯍꯥꯏꯗꯤ ꯇꯧꯔꯛꯇꯣꯏꯁꯦ ꯃꯌꯥꯝꯅ ꯈꯪꯉꯦ ꯍꯥꯏꯕꯅꯤ, ꯑꯗꯨꯕꯨ ꯇꯥꯏꯅꯥꯎꯆꯥ ꯉꯁꯥꯏ ꯍꯥꯏꯕꯤꯈꯤꯕ ꯍꯟꯗꯛ ꯇꯧꯔꯛꯇꯣꯏꯁꯤꯗꯤ ꯈꯤꯇꯪ ꯈꯦꯠꯅꯅꯤ ꯍꯥꯏꯕꯅꯤꯅ ꯁꯤꯅꯁꯨ ꯑꯍꯨꯝꯁꯨꯕ ꯃꯔꯝ ꯑꯃ ꯑꯣꯏꯔꯅꯤꯅ ꯇꯥꯛꯄꯤꯔꯤ꯫ ꯌꯥꯝ ꯅꯨꯡꯉꯥꯏꯖꯩ꯫ ꯃꯊꯪ ꯀ꯭ꯋꯦꯁꯆꯟꯁꯤ ꯏꯌꯥꯗ ꯌꯥꯕ ꯍꯥꯏꯇꯥꯔꯦ, ꯏꯌꯥꯗ ꯌꯥꯕ ꯍꯥꯏꯕ ꯇꯥꯏꯇꯜꯁꯦ ꯈꯔ ꯄ꯭ꯔꯣꯃꯣꯁꯟ ꯇꯧꯍꯧꯔꯁꯦ ꯉꯁꯤꯁꯦ꯫ ꯑꯩ ꯈꯔ ꯑꯣꯞꯁꯟ ꯈꯔ ꯄꯤꯖꯒꯦ꯫ ꯍꯥꯏꯔꯤꯕ ꯑꯣꯞꯁꯟꯁꯤ ꯏꯌꯥꯗ ꯌꯥꯕꯁꯦ ꯀꯔꯤꯅꯣ ꯍꯥꯏꯕꯤꯌꯨ꯫ ꯌꯥꯔꯒꯅ ꯌꯥꯔꯦ, ꯌꯥꯗ꯭ꯔꯒꯅ ꯌꯥꯗ꯭ꯔꯦ꯫ ꯏꯌꯥꯕ ꯌꯥꯕ꯭ꯔꯥ ꯅꯠꯇ꯭ꯔꯒ ꯏꯌꯥꯗ ꯌꯥꯗꯕ꯭ꯔꯥ ꯍꯥꯏꯕꯁꯦ꯫ ꯑꯣꯀꯦ, ꯄꯣꯂꯤꯇꯤꯀꯦꯜ ꯄꯥꯔꯇꯤꯁꯤ ꯏꯁꯥꯒꯤ ꯑꯣꯏꯅ ꯑꯃ ꯍꯦꯛꯇ ꯏꯌꯥꯗ ꯌꯥꯕꯤꯕ꯭ꯔꯥ, ꯅꯠꯇ꯭ꯔꯒ ꯌꯥꯗꯦ, ꯑꯩꯗꯤ ꯄꯣꯂꯤꯇꯤꯀꯦꯜ ꯄꯥꯔꯇꯤ ꯑꯃ ꯐꯤꯛꯁ ꯇꯧꯖꯩ ꯍꯥꯏꯅ ꯈꯟꯕꯤꯕ꯭ꯔꯥ? ꯄꯣꯂꯤꯇꯤꯀꯦꯜ ꯄꯥꯔꯇꯤꯒꯤ ꯃꯃꯤꯡꯗꯨꯗꯤ ꯍꯥꯏꯕꯤꯔꯅꯨ꯫ ꯄꯣꯂꯤꯇꯤꯀꯦꯜ ꯄꯥꯔꯇꯤꯒꯤ ꯃꯇꯥꯡꯗ ꯂꯥꯛꯇꯥꯔꯗꯤ ꯄꯣꯂꯤꯇꯤꯀꯦꯜ ꯄꯥꯔꯇꯤ ꯑꯃ ꯍꯦꯛꯇꯅ ꯏꯌꯥ ꯌꯥꯏꯅ ꯈꯟꯕꯤꯕ꯭ꯔꯥ, ꯌꯥꯗꯦꯅ ꯈꯟꯕꯤꯕ꯭ꯔꯥ? ꯑꯩ ꯌꯥꯗꯦꯅ ꯈꯟꯖꯩ꯫ ꯌꯥꯗꯦ ꯈꯟꯖꯩ꯫ ꯑꯃ ꯏꯁꯥꯗ ꯐꯤꯛꯁ ꯂꯩꯖꯩ꯫ ꯂꯩꯖꯩ꯫ ꯑꯣꯀꯦ, ꯇꯥꯏꯅꯥꯎꯆꯥꯒꯤꯗꯤ ꯀꯔꯤ ꯍꯥꯏꯕꯤꯅꯤꯡꯉꯤ? ꯄꯣꯂꯤꯇꯤꯀꯦꯜ ꯄꯥꯔꯇꯤꯁꯦ ꯑꯃ ꯍꯦꯛꯇ ꯏꯌꯥ ꯌꯥꯏ꯫ ꯑꯩꯒꯤꯗꯤ ꯑꯩꯅ ꯂꯩꯖꯔꯤꯗꯨꯅ ꯃꯗꯨꯗꯒꯤꯗꯤ ꯍꯣꯡꯗꯣꯛ ꯍꯣꯡꯖꯤꯟꯁꯤ ꯇꯧꯅꯤꯡꯗꯦꯕ꯫ ꯇꯧꯅꯤꯡꯗ꯭ꯔꯦ ꯍꯥꯏꯇꯥꯔꯦ꯫ ꯑꯣꯀꯦ, ꯏꯌꯥ ꯌꯥꯗꯦꯕ꯫ ꯑꯃ ꯍꯦꯛꯇ ꯏꯌꯥ ꯌꯥꯗꯦꯕ꯫ ꯑꯃ ꯐꯤꯛꯁ ꯂꯩꯔꯦ꯫ ꯑꯣꯀꯦ, ꯑꯗꯨꯕꯨ ꯂꯥꯏꯐ ꯄꯥꯔꯠꯅꯔ ꯍꯥꯏꯇꯥꯔꯦ, ꯄꯨꯟꯁꯤ ꯈꯣꯡꯂꯣꯏꯁꯦ ꯇꯥꯏꯅꯥꯎꯆꯥ ꯀꯩ ꯍꯥꯏꯕꯤꯅꯤꯡꯉꯤ? ꯏꯌꯥ ꯌꯥꯏ ꯈꯟꯕꯤꯕ꯭ꯔꯥ ꯑꯃ ꯍꯦꯛꯇ? ꯑꯗꯨꯗꯤ ꯑꯗꯨꯗꯤ ꯌꯥꯗꯦ꯫ ꯑꯗꯨꯗꯤ ꯍꯥꯏꯐꯦꯠ ꯀꯩ ꯍꯥꯏꯇꯥꯔꯦ, ꯃꯤꯅꯤꯠ 4, 5 ꯑꯃ ꯈꯜꯂ ꯃꯇꯨꯡꯗ꯫ ꯑꯃ ꯍꯦꯛꯇ ꯌꯥꯗꯦꯕ꯫ ꯑꯣꯀꯦ꯫ ꯗꯥꯏꯔꯦꯛꯇꯔ ꯀꯩ ꯍꯥꯏꯕꯤꯅꯤꯡꯉꯤ? ꯂꯥꯏꯐ ꯄꯥꯔꯠꯅꯔꯁꯦ ꯑꯃ ꯍꯦꯛꯇ ꯏꯌꯥ ꯌꯥꯏꯅ ꯈꯟꯕꯤꯕ꯭ꯔꯥ? ꯃꯁꯤ ꯑꯩꯒꯤꯗꯤ ꯍꯧꯖꯤꯛ ꯍꯧꯖꯤꯛ ꯂꯩꯔꯕꯅꯤꯅ ꯃꯁꯤ ꯏꯌꯥ ꯌꯥꯗꯦ꯫ ꯁꯤ ꯑꯗꯨꯝ ꯂꯩꯔꯦꯅ ꯈꯜꯂꯦ꯫ ꯑꯣꯀꯦ, ꯐꯤꯛꯁꯅꯦ꯫ ꯑꯣꯀꯦ, ꯑꯗꯣ ꯑꯩꯈꯣꯏꯒꯤ ꯃꯍꯩ ꯇꯝꯐꯝ ꯁꯪ ꯍꯥꯏꯇꯥꯔꯦ, ꯁ꯭ꯀꯨꯜ ꯑꯣꯏꯕ ꯌꯥꯏ, ꯀꯣꯂꯦꯖ ꯑꯣꯏꯕ ꯌꯥꯏ, ꯌꯨꯅꯤꯚꯔꯁꯤꯇꯤ ꯑꯣꯏꯕ ꯌꯥꯏ, ꯃꯍꯩꯔꯣꯏ ꯑꯃꯒꯤꯗꯃꯛꯇ ꯑꯦꯅꯤ ꯁ꯭ꯀꯨꯜ, ꯑꯦꯅꯤ ꯌꯨꯅꯤꯚꯔꯁꯤꯇꯤ ꯅꯠꯇ꯭ꯔꯒ ꯑꯦꯅꯤ ꯀꯣꯂꯦꯖꯁꯦ ꯍꯦꯛꯇ ꯏꯌꯥ ꯌꯥꯏꯅ ꯈꯟꯕꯤꯕ꯭ꯔꯥ, ꯀꯩ ꯍꯥꯏꯕꯤꯅꯤꯡꯉꯤ? ꯃꯁꯤ ꯑꯗꯨꯃꯛ ꯑꯩꯉꯣꯟꯗ ꯂꯩꯇꯦ꯫ ꯂꯩꯇꯦ ꯍꯥꯏꯕꯗꯤ, ꯑꯗꯨꯒ ꯈꯤꯇꯪꯗꯤ ꯑꯩꯈꯣꯏꯅ ꯈꯟꯕ ꯑꯃꯗꯤ ꯆꯪꯉꯦ꯫ ꯑꯃ, ꯍꯥꯏꯗꯤ, ꯊꯤꯕ ꯑꯃ ꯆꯪꯉꯦꯕ꯫ ꯑꯗꯨ ꯈꯤꯇꯪ꯫ ꯑꯣꯀꯦ, ꯁ꯭ꯀꯨꯜ ꯊꯤꯕ ꯑꯃ ꯃꯊꯧ ꯇꯥꯏ ꯍꯥꯏꯕꯅꯤ꯫ ꯑꯗꯨꯕꯨ ꯇꯥꯏꯅꯥꯎꯆꯥꯒꯤꯗꯤ ꯀꯔꯤ ꯋꯥꯈꯜꯂꯣꯟ ꯊꯝꯕꯤ? ꯁ꯭ꯀꯨꯜꯁꯦ ꯍꯦꯛꯇ, ꯍꯥꯏꯗꯤ, ꯈꯟꯕ ꯃꯊꯧ ꯇꯥꯏ ꯈꯟꯕꯤ, ꯅꯠꯇ꯭ꯔꯒ ꯃꯍꯩꯔꯣꯏꯒꯤꯗꯃꯛꯇꯗꯤ ꯁ꯭ꯀꯨꯜꯁꯦ ꯑꯗꯨꯝ ꯐꯔꯕꯅꯤꯅ ꯑꯦꯅꯤ ꯁ꯭ꯀꯨꯜ ꯅꯠꯇ꯭ꯔꯒ ꯑꯦꯅꯤ ꯌꯨꯅꯤꯚꯔꯁꯤꯇꯤ, ꯑꯦꯅꯤ ꯀꯣꯂꯦꯖ ꯍꯦꯛꯇ ꯌꯥꯔꯦꯅ ꯈꯟꯕꯤꯕ꯭ꯔꯥ? ꯑꯩꯒꯤꯗꯤ ꯊꯣꯏꯗꯣꯛꯄ ꯂꯩꯇꯦ꯫ ꯑꯩꯅ ꯄꯥꯝꯖꯕꯗꯤ ꯁ꯭ꯀꯨꯜꯁꯤ ꯂꯩꯔꯤꯕ ꯑꯣꯖꯥꯁꯤꯡ ꯅꯠꯇ꯭ꯔꯒ ꯄ꯭ꯔꯤꯟꯁꯤꯄꯥꯜ ꯀꯩꯀꯥ ꯑꯃ ꯑꯃ ꯃꯌꯥꯝ ꯑꯃ ꯂꯩꯈ꯭ꯔꯦ꯫ ꯃꯁꯤꯗ ꯒꯥꯏꯗꯂꯥꯏꯟ ꯇꯧꯕꯤꯕ, ꯑꯗꯒꯤ ꯄꯦꯔꯦꯟꯁꯁꯤꯡ ꯂꯩꯔꯤꯕꯁꯤꯡꯁꯤꯅ ꯑꯉꯥꯡꯁꯤ ꯁꯤꯗ ꯊꯥꯖꯤꯜꯂꯒ ꯁꯤꯗ ꯐꯒꯗ꯭ꯔꯥ ꯐꯔꯣꯏꯗ꯭ꯔꯥ, ꯑꯗꯨꯒ ꯁꯤꯗ ꯊꯥꯖꯤꯜꯂꯒꯅ ꯀꯃꯥꯏꯅ ꯇꯧꯕ ꯍꯥꯏꯕꯅꯆꯤꯡꯕꯗꯨ ꯍꯥꯏꯐꯦꯠ ꯁ꯭ꯇ꯭ꯔꯦꯠ ꯂꯥꯏꯟ ꯑꯃ ꯈꯟꯕꯤꯔꯒ, ꯑꯦ, ꯁꯤꯗꯅ ꯐꯔꯅꯤ ꯍꯥꯏꯔꯒ ꯊꯥꯖꯤꯟꯕꯤꯕꯗꯣ꯫ ꯑꯣꯀꯦ, ꯑꯃ ꯍꯦꯛꯇ ꯌꯥꯗꯦ, ꯏꯌꯥ ꯌꯥꯗꯦꯕ꯫ ꯑꯃ ꯍꯦꯛꯇ ꯏꯌꯥ ꯌꯥꯕ ꯅꯠꯇ꯭ꯔꯤꯕ꯫ ꯑꯣꯀꯦ, ꯈꯟꯕ ꯑꯃ ꯆꯪꯉꯤ꯫ ꯑꯗꯨꯕꯨ ꯁꯦꯠꯅꯕ ꯐꯤꯖꯣꯜꯒꯤ ꯃꯇꯥꯡꯗ ꯂꯥꯛꯀꯥꯟꯗꯗꯤ ꯇꯥꯏꯅꯥꯎꯆꯥ ꯀꯩ ꯍꯥꯏꯕꯤꯅꯤꯡꯉꯤ? ꯑꯃ ꯍꯦꯛꯇ ꯏꯌꯥ ꯌꯥꯏꯅ ꯈꯟꯕꯤꯕ꯭ꯔꯥ, ꯅꯠꯇ꯭ꯔꯒ ꯈꯜꯂ ꯈꯜꯂ ꯁꯦꯠꯂꯦꯅ ꯈꯟꯕꯤꯕ꯭ꯔꯥ? ꯑꯁ, ꯃꯁꯤꯒꯤ ꯃꯇꯥꯡꯗꯗꯤ ꯑꯩ ꯊꯣꯏꯗꯣꯛꯄꯗꯤ ꯍꯥꯏꯅꯤꯡꯗꯦ꯫ ꯑꯗꯨꯕꯨ ꯏꯌꯥ ꯌꯥꯏ꯫ ꯃꯌꯥꯝꯒꯤ ꯃꯔꯛꯇ ꯆꯪꯉꯒꯗꯤ ꯁꯤꯃꯗꯤ ꯁꯦꯠꯄ ꯌꯥꯏꯅ ꯍꯥꯏꯕꯗꯨꯗꯤ ꯑꯗꯨꯒꯨꯝꯕ ꯑꯃꯗꯤ ꯑꯩ ꯊꯝꯖꯅꯤꯡꯉꯤ꯫ ꯑꯗꯨꯕꯨ ꯑꯌꯥꯝꯕ ꯃꯇꯝꯗꯗꯤ ꯏꯌꯥ ꯌꯥꯏ ꯑꯃ ꯍꯦꯛꯇ꯫ ꯑꯇꯝ ꯌꯨꯝꯗ ꯂꯩꯔꯁꯨ, ꯑꯗꯒꯤ ꯁꯨꯝ ꯁꯔꯥꯎꯟꯗꯤꯡ ꯑꯀꯣꯏꯕ ꯂꯩꯗꯅ, ꯃꯗꯨꯒꯨꯝꯕꯗꯨꯗꯤ ꯑꯗꯨꯝ ꯑꯩꯅ ꯐꯠ ꯍꯦꯛꯇ ꯑꯃ ꯍꯦꯛꯇ ꯁꯦꯠꯂ ꯑꯃ ꯍꯦꯛꯇ ꯁꯦꯠꯄ ꯌꯥꯏ꯫ ꯀꯩꯁꯨ ꯀꯥꯏꯗꯦ꯫ ꯑꯣꯀꯦ, ꯑꯣꯀꯦꯖꯟꯒꯤ ꯃꯇꯨꯡ ꯏꯟꯅꯕꯨꯗꯤ ꯈꯔ ꯈꯥꯏꯗꯣꯛꯏ, ꯑꯗꯨꯕꯨ ꯑꯌꯥꯝꯕ ꯃꯇꯝꯗ ꯏꯌꯥ ꯌꯥꯏ꯫ ꯗꯥꯏꯔꯦꯛꯇꯔ ꯇꯥ ꯁꯨꯕꯥꯁꯀꯤꯗꯤ ꯀꯔꯤ ꯍꯥꯏꯕꯤꯅꯤꯡꯉꯤ? ꯐꯤꯖꯣꯜꯁꯦ ꯑꯃ ꯍꯦꯛꯇ ꯏꯌꯥ ꯌꯥꯏꯅ ꯂꯧꯕꯤꯕ꯭ꯔꯥ? ꯃꯁꯤ ꯑꯩꯁꯨ ꯃꯗꯨꯝ ꯂꯩꯇꯦ꯫ ꯑꯩ ꯏꯁꯥꯅ ꯈꯤꯇꯪ ꯄꯥꯝꯖꯕ ꯍꯥꯏꯒꯗ꯭ꯔꯥ, ꯑꯗꯨꯒ ꯃꯌꯥꯝ ꯆꯠꯅꯕꯤ ꯀꯩꯅꯣ ꯂꯩꯕꯁꯤ ꯈꯤꯇꯪ ꯈꯟꯕ ꯑꯗꯨꯃꯥꯏꯅ ꯆꯪꯉꯦ ꯑꯩꯉꯣꯟꯗ꯫ ꯑꯣꯀꯦ, ꯑꯣꯀꯦ, ꯌꯥꯝꯅ ꯃꯊꯪꯒꯤꯁꯤ ꯌꯥꯝꯅ ꯀꯩꯅꯣ ꯑꯣꯏꯕ, ꯁꯣꯁꯤꯌꯦꯜ, ꯄꯣꯂꯤꯇꯤꯀꯦꯜ ꯑꯣꯏꯕ ꯋꯥꯐꯝ ꯑꯃꯈꯛꯅꯤ ꯍꯥꯏꯇꯥꯔꯦ꯫ ꯑꯩꯈꯣꯏꯒꯤ ꯅꯨꯄꯥ ꯄꯣꯛꯄ ꯅꯠꯇ꯭ꯔꯒ ꯅꯨꯄꯤ ꯄꯣꯛꯄꯁꯤ ꯑꯃ ꯍꯦꯛꯇ ꯏꯌꯥ ꯌꯥꯕꯤꯕ꯭ꯔꯥ? ꯃꯁꯤ ꯑꯩꯗꯤ ꯏꯌꯥ ꯌꯥꯏ ꯂꯧꯋꯦ꯫ ꯑꯣꯀꯦ, ꯇꯥꯏꯅꯥꯎꯆꯥ ꯀꯩ ꯍꯥꯏꯕꯤꯅꯤꯡꯉꯤ? ꯅꯨꯄꯥ ꯄꯣꯛꯄ ꯅꯠꯇ꯭ꯔꯒ ꯅꯨꯄꯤ ꯄꯣꯛꯄ ꯑꯃ ꯍꯦꯛꯇ ꯏꯌꯥ ꯌꯥꯕꯤꯕ꯭ꯔꯥ? ꯃꯁꯤ ꯑꯩꯒꯤ ꯃꯣꯠꯇꯗꯤ ꯀꯅꯥꯒꯨꯝꯕꯅ ꯍꯥꯏ, "ꯑꯁ, ꯅꯨꯄꯥ ꯄꯣꯛꯑꯒꯗꯤ ꯐꯩꯀꯣ, ꯑꯗꯩ ꯑꯩꯒꯤꯗꯤ ꯀꯩꯁꯨ ꯀꯥꯏꯕ ꯂꯩꯇꯦꯗ, ꯅꯨꯄꯤ ꯄꯣꯛꯑꯁꯨ ꯀꯩꯁꯨ ꯀꯥꯏꯗꯦ ꯍꯥꯏꯕ ꯑꯃ ꯂꯩ꯫ ꯑꯗꯨꯕꯨ ꯎꯔꯨꯗꯕꯅꯤꯅ ꯀꯅꯥ ꯈꯪꯅꯤ? ꯊꯣꯛꯂꯛꯀꯗꯣꯏꯗꯣ ꯀꯩꯅꯣ ꯈꯪꯗꯕꯅꯤꯅ꯫ ꯑꯗꯨꯅ ꯏꯌꯥ ꯌꯥꯏ꯫ ꯏꯌꯥ ꯌꯥꯏ꯫ ꯑꯣꯀꯦ꯫ ꯑꯗꯨꯕꯨ ꯑꯩꯈꯣꯏ ꯏꯌꯥ ꯌꯥꯕꯒꯤ ꯃꯔꯝꯁꯦ ꯍꯥꯏꯇꯥꯔꯦ, ꯁꯝꯇꯥꯏꯝꯁ ꯑꯩꯈꯣꯏꯅ ꯀꯔꯤ ꯇꯧꯁꯤꯒꯦ ꯍꯥꯏ, "ꯑꯃ ꯍꯦꯛꯇ ꯇꯧꯔ ꯏꯌꯥ ꯌꯥꯔꯦ ꯑꯩꯒꯤꯗꯤ" ꯀꯥꯏꯅ ꯍꯦꯛ ꯂꯥꯏꯅ ꯍꯦꯛ ꯍꯥꯏꯗꯣꯛꯏ꯫ ꯁꯨꯃꯥꯏꯅ ꯍꯥꯏꯗꯣꯛꯏꯁꯦ ꯀꯔꯤ ꯃꯔꯝꯒꯤ ꯈꯪꯕꯤ? ꯏꯌꯥ ꯌꯥꯔꯤ ꯃꯔꯝꯁꯦ ꯀꯔꯤꯅꯣ? ꯃꯉꯣꯟꯗ ꯑꯣꯞꯁꯟꯒꯁꯦ ꯑꯝꯇ ꯂꯩꯇꯕ ꯖꯥꯠꯂꯥ? ꯅꯠꯇ꯭ꯔꯒ ꯃꯉꯣꯟꯗ "ꯑꯁ, ꯆꯞ ꯃꯥꯟꯅꯩꯅ" ꯈꯟꯕ ꯖꯥꯠꯂꯥ? ꯅꯠꯇ꯭ꯔꯒ ꯃꯤꯅ ꯀꯔꯤ ꯈꯟꯈꯤꯗꯒꯦ, ꯉꯥꯡꯉꯛꯏꯗꯨꯅ ꯀꯔꯤ ꯈꯟꯈꯤꯗꯒꯦ ꯈꯟꯕꯗꯒꯤ, "ꯑꯦ, ꯑꯩꯗꯤ ꯏꯌꯥ ꯌꯥꯏꯗ" ꯍꯥꯏꯗꯣꯛꯄ ꯖꯥꯠꯂꯥ? ꯀꯃꯥꯏꯅ ꯍꯥꯏꯕꯤꯅꯤꯡꯉꯤ? ꯏꯌꯥ ꯌꯥꯕꯒꯤ ꯃꯔꯝꯁꯦ ꯀꯩꯅꯤ ꯍꯥꯏꯕꯤꯅꯤꯡꯉꯤ? ꯃꯁꯤ ꯃꯥꯒꯤ ꯋꯥꯈꯜꯗꯗꯤ ꯇꯣꯉꯥꯟꯕ ꯑꯃ ꯂꯩꯖꯈ꯭ꯔꯦ꯫ ꯑꯃꯔꯣꯝꯗꯅ ꯃꯥꯒꯤ ꯋꯥꯈꯜ ꯑꯃ ꯂꯩꯖꯔꯤ꯫ ꯑꯗ ꯑꯩꯒꯤ ꯋꯥꯈꯜꯗꯤ ꯇꯥꯗꯕꯤꯗ ꯃꯥꯒꯤ ꯋꯥꯈꯜꯗꯗꯤ, "ꯑꯦꯔꯥ, ꯑꯗꯨ ꯇꯧꯁꯤ, ꯑꯗꯨ ꯇꯧꯁꯤ", ꯃꯥꯅ ꯍꯦꯛ ꯍꯥꯏꯖꯤꯜꯂꯦ꯫ "ꯑꯦ, ꯌꯥꯏ, ꯌꯥꯏꯗ", ꯃꯥꯅ ꯍꯥꯏꯗꯣꯛꯈꯤꯕ ꯋꯥꯅꯤ꯫ ꯁꯣꯝꯗ ꯀꯔꯤ ꯂꯩꯒꯦꯗꯤ ꯃꯥꯅꯗꯤ ꯈꯪꯖꯗꯕ꯫ ꯈꯪꯄꯣꯠꯇ꯭ꯔꯤꯕ꯫ ꯑꯗꯨꯁꯨ ꯍꯦꯛꯇ ꯍꯥꯏ ꯌꯥꯄꯣꯠꯇꯦ꯫ ꯁꯨꯝ ꯍꯥꯏꯕꯩ ꯋꯥꯅꯦ꯫ ꯍꯥꯏꯕꯩ ꯋꯥꯅꯤ꯫ ꯑꯣꯀꯦ꯫ ꯇꯥ ꯁꯨꯕꯥꯁ ꯀꯩ ꯍꯥꯏꯕꯤꯅꯤꯡꯉꯤ ꯑꯩꯈꯣꯏꯒꯤ ꯏꯌꯥ ꯌꯥꯕꯒꯤ ꯃꯔꯝꯁꯦ? ꯌꯥꯕꯒꯤ ꯃꯔꯝꯁꯤ, ꯆꯨꯝꯃꯦ, ꯑꯩꯈꯣꯏꯒꯤ ꯀꯩꯅꯣꯅꯁꯨ ꯍꯥꯏꯔꯦ ꯁꯨꯃꯥꯏꯅꯀꯣ꯫ ꯑꯩꯉꯣꯟꯗꯁꯨ ꯁꯨꯃꯥꯏꯅ ꯈꯔ ꯀꯩꯅꯣꯁꯤ ꯂꯩ꯫ ꯑꯗꯨꯒ ꯑꯩꯅ ꯏꯌꯥ ꯌꯥꯏꯅ ꯍꯥꯏꯗꯣꯛꯄꯁꯦ ꯉꯁꯥꯏꯒꯤ ꯑꯩꯅ ꯍꯥꯏꯔꯤꯕ ꯃꯤꯗꯣ ꯑꯩꯅ ꯊꯥꯖꯕ ꯂꯩꯕꯁꯦ꯫ ꯂꯩꯕꯁꯤꯅ ꯑꯩꯅ, "ꯑꯦ, ꯃꯥ ꯇꯧꯔꯒꯗꯤ ꯑꯐꯕ ꯑꯣꯏꯔꯝꯒꯅꯤ, ꯑꯗꯨ ꯑꯣꯏꯔꯝꯒꯅꯤ" ꯍꯥꯏꯅ ꯈꯜꯂ ꯀꯥꯟꯗ ꯍꯥꯏꯗꯣꯛꯄ ꯑꯗꯨꯝꯕꯁꯨ ꯂꯩꯌꯦ꯫ ꯃꯥ ꯇꯧꯔꯒ ꯌꯥꯏ, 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 ꯑꯗꯨꯝ ꯇꯧꯔꯣ꯫ ꯑꯣꯀꯦ꯫ ꯑꯗꯨꯕꯨ ꯍꯟꯗꯛꯀꯤ ꯏꯌꯥ ꯌꯥꯏ ꯍꯥꯏꯔꯤꯕ ꯐꯤꯂꯝꯁꯤꯒꯤ ꯇꯤꯝ ꯍꯥꯏꯇꯥꯔꯦ, ꯄ꯭ꯔꯗꯛꯁꯟ ꯇꯤꯝ ꯑꯣꯏꯕ ꯌꯥꯏ, ꯃꯌꯥꯝꯁꯤꯒꯤ ꯃꯔꯛꯇꯒꯤ ꯈ꯭ꯋꯥꯏꯗꯒꯤ ꯑꯗꯨꯝ ꯑꯦꯅꯤ ꯊꯕꯛ ꯑꯃ ꯇꯧꯕꯗ ꯅꯠꯇ꯭ꯔꯒ ꯀꯩꯅꯣꯝ ꯇꯧꯁꯦ ꯍꯥꯏꯕ ꯃꯇꯝꯗ ꯏꯌꯥꯗ ꯌꯥꯕ ꯃꯤꯁꯦ ꯀꯅꯥꯅ ꯑꯣꯏꯕꯤꯈꯤ? ꯃꯁꯤ ꯑꯩꯒꯤ ꯑꯦꯁꯤꯁ ꯍꯥꯏꯇꯥꯔꯦ꯫ ꯑꯩꯈꯣꯏꯒꯤ ꯁꯣꯔꯤꯅ ꯅꯨꯄꯤ ꯃꯆꯥ ꯑꯃ ꯂꯩ꯫ ꯑꯣꯀꯦ꯫ ꯃꯥꯅ ꯇꯧꯔꯛꯄꯁꯦ ꯑꯩꯅ, "ꯑꯦ, ꯅꯪ ꯑꯗꯨ ꯇꯧ, ꯑꯗꯨ ꯇꯧ" ꯍꯥꯏꯕꯗ ꯃꯉꯣꯟꯗ ꯁꯤꯟꯅꯈꯤꯕꯁꯤꯅ ꯃꯥꯁꯦ ꯑꯗꯨꯝ ꯑꯦꯗꯥꯞꯁꯦ ꯌꯥꯝ ꯇꯧ, ꯐꯖꯅ ꯀꯩꯅꯣ ꯇꯧꯕ ꯉꯝꯕ ꯍꯥꯏꯇꯥꯔꯦ꯫ ꯃꯥ ꯇꯧꯔꯛꯄꯗꯁꯨ ꯅꯨꯡꯉꯥꯏꯕ ꯑꯩꯉꯣꯟꯗ ꯐꯥꯎꯕ꯫ ꯑꯗꯨꯝ ꯃꯥꯁꯦ ꯑꯣꯀꯦ, ꯄꯨꯈꯠꯆꯅꯤꯡꯉꯤ꯫ ꯇꯥꯏꯅꯧꯆꯥꯒꯤꯗꯤ ꯀꯔꯤ ꯍꯥꯏꯕꯤꯅꯤꯡꯉꯤ? ꯏꯌꯥꯗ ꯌꯥꯒꯟꯕ ꯃꯤꯁꯦ ꯍꯟꯗꯛꯀꯤ ꯏꯌꯥ ꯌꯥꯏ ꯍꯥꯏꯕ ꯇꯤꯝꯁꯤꯗ ꯀꯅꯥꯅ ꯑꯣꯏꯕꯤꯈꯤ? ꯑꯣ, ꯑꯩꯒꯤꯗ ꯍꯧꯖꯤꯛꯀꯤ ꯏꯌꯥꯗ ꯌꯥꯏ ꯍꯥꯏꯔꯤꯕꯁꯤꯗ ꯑꯩꯈꯣꯏꯒꯤ ꯁꯥꯔ ꯀꯩꯅꯣꯒꯤ ꯃꯆꯥꯅꯨꯄꯥ ꯂꯦꯂꯦꯟ, ꯂꯦꯂꯦꯟ ꯑꯅ ꯑꯉꯥꯡ ꯑꯃ ꯌꯥꯎꯋꯤ꯫ ꯑꯗ ꯃꯥꯁꯦ, ꯂꯦꯂꯦꯟꯁꯦ ꯑꯦꯛ ꯇꯧꯗꯣꯏꯔꯥ ꯐꯤꯂꯝꯁꯦ? ꯃꯥ ꯃꯁꯥꯃꯛꯁꯨ ꯌꯥꯎꯋꯤ꯫ ꯑꯣꯀꯦ꯫ ꯑꯗ ꯑꯩꯅ, "ꯑꯦ, ꯑꯗꯨ ꯇꯧꯔꯛꯑꯣ, ꯑꯗꯨꯒ ꯑꯗꯒꯤ ꯑꯗꯨ ꯂꯧꯔꯛꯑꯣ ꯈꯣꯠꯂꯣ" ꯍꯥꯏꯕꯁꯦ, "ꯍꯣꯏ" ꯑꯅ ꯃꯥꯁꯦ ꯑꯗꯨꯝ ꯐꯠ ꯆꯠꯈꯤꯅꯤ꯫ ꯑꯗꯨꯒ ꯁꯠ ꯄꯣꯔꯛꯏ, ꯑꯩꯉꯣꯟꯗ ꯄꯤꯔꯛꯏ꯫ "ꯑꯣ, ꯌꯥꯔꯦ, ꯌꯥꯔꯦ, ꯑꯣꯀꯦ꯫ ꯅꯪꯒꯤꯗꯨ ꯀꯩ ꯀꯩꯅꯣ ꯂꯣꯏꯁꯤꯜꯂꯣ ꯈꯣꯠꯂꯣ"꯫ ꯑꯗꯨꯃꯥꯏꯅ ꯃꯥꯒ ꯑꯩꯒ ꯂꯤꯡꯁꯦ ꯐꯖꯅ ꯂꯩꯅꯩ꯫ ꯑꯣꯀꯦ꯫ ꯑꯗꯨꯕꯨ ꯍꯟꯗꯛꯀꯤ ꯐꯤꯂꯝꯁꯤꯒꯤ, ꯏꯌꯥ ꯌꯥꯏ ꯍꯥꯏꯔꯤꯕ ꯐꯤꯂꯝꯁꯤꯒꯤ ꯈ꯭ꯋꯥꯏꯗꯒꯤ ꯕꯦꯁ ꯍꯥꯏꯇꯥꯔꯦ, ꯈ꯭ꯋꯥꯏꯗꯒꯤ ꯌꯥꯕ ꯇꯥꯏꯅꯧꯆꯥꯅ, "ꯑꯁ, ꯁꯤꯃꯗꯤ ꯈ꯭ꯋꯥꯏ ꯌꯥꯏꯍꯦ ꯃꯌꯥꯝꯁꯤ ꯃꯔꯛꯁꯤꯗꯒꯤ" ꯐꯤꯂꯝꯁꯤꯒꯤ ꯑꯣꯏꯅ ꯍꯥꯏꯇꯥꯔꯦ, ꯄꯥꯔꯠ ꯍꯥꯏꯒꯗ꯭ꯔꯥ, ꯑꯦꯛ ꯍꯥꯏꯒꯗ꯭ꯔꯥ, ꯗꯥꯏꯂꯣꯒ ꯍꯥꯏꯒꯗ꯭ꯔꯥ, ꯑꯦꯅꯤ ꯈ꯭ꯋꯥꯏꯗꯒꯤ ꯌꯥꯏ ꯍꯥꯏꯅ ꯈꯟꯕꯁꯦ ꯗꯥ ꯅꯥꯎꯆꯥꯅ ꯀꯔꯤ ꯍꯥꯏꯕꯤꯅꯤꯡꯉꯤ ꯐꯤꯂꯝꯁꯤꯒꯤ ꯑꯣꯏꯅ? ꯑꯃꯈꯛꯇꯪ ꯂꯧꯈꯠꯄꯤ ꯇꯥꯔꯒꯗꯤ꯫ ꯑꯣ, ꯑꯩꯒꯤꯗ ꯈ꯭ꯋꯥꯏꯗꯒꯤ ꯅꯨꯡꯉꯥꯏꯕꯗ ꯑꯩꯒꯤ ꯄꯨꯟꯕꯗ ꯍꯥꯏꯇꯥꯔꯒꯗꯤ ꯔꯇꯟ ꯂꯥꯏꯁꯦ꯫ ꯑꯣꯀꯦ꯫ ꯔꯇꯟ ꯂꯥꯏꯁꯦ ꯑꯩꯒꯤ ꯄꯥꯔꯠꯅꯔꯅꯦ, ꯑꯩꯒ ꯃꯥ ꯑꯗꯨꯝ ꯄꯥꯔꯤ꯫ ꯑꯗ ꯑꯩꯒ ꯃꯥꯒ ꯇꯥꯊꯣꯛ ꯇꯥꯁꯤꯟ ꯇꯧꯅꯕꯁꯤ ꯑꯩꯅ ꯁꯤ ꯇꯧꯔꯣ, ꯁꯤ ꯇꯧꯔꯣ꯫ ꯑꯣꯀꯦ꯫ ꯑꯗꯩ ꯃꯥꯅ ꯑꯗꯨꯗꯤ ꯑꯗꯨꯅ ꯍꯥꯏꯕꯅ ꯐꯠꯇ꯭ꯔꯣ? ꯑꯗꯨꯝ ꯍꯣꯏ, ꯌꯥꯔꯦ, ꯑꯣꯀꯦ, ꯑꯗꯨꯏꯗꯤ ꯁꯤ ꯇꯧꯔꯁꯤ꯫ ꯑꯣꯀꯦ꯫ ꯍꯥꯏꯕꯅꯆꯤꯡꯕꯁꯦ ꯑꯩꯈꯣꯏ ꯕꯦꯁ ꯄꯥꯔꯠꯅꯔꯁꯤꯞ ꯑꯣꯏꯈꯤꯕꯁꯤꯅ ꯈ꯭ꯋꯥꯏ ꯅꯨꯡꯉꯥꯏꯈꯤꯕ ꯑꯣꯏꯈꯤ ꯍꯥꯏꯕ꯫ ꯑꯣꯀꯦ꯫ ꯑꯗꯣ ꯗꯥꯏꯔꯦꯛꯇꯔꯒꯤꯗꯤ ꯀꯔꯤ ꯍꯥꯏꯕꯤꯅꯤꯡꯉꯤ? ꯐꯤꯂꯝꯁꯤꯒꯤ ꯑꯣꯏꯅ ꯈ꯭ꯋꯥꯏꯗꯒꯤ ꯕꯦꯁ ꯄꯥꯔꯠ ꯑꯣꯏꯈꯤꯕꯁꯤ ꯁꯨꯇꯤꯡꯒꯤ ꯑꯣꯏꯈꯤꯕ꯭ꯔꯥ, ꯁꯤꯟ ꯑꯣꯏꯈꯤꯕ꯭ꯔꯥ, ꯗꯥꯏꯂꯣꯒ, ꯑꯦꯅꯤ ꯁꯝꯊꯤꯡ ꯈ꯭ꯋꯥꯏꯗꯒꯤ ꯑꯃꯈꯛꯇꯪ ꯂꯧꯈꯠꯄꯤ ꯇꯥꯔꯒꯗꯤ ꯀꯔꯤ ꯍꯥꯏꯕꯤꯅꯤꯡꯉꯤ? ꯃꯁꯤ ꯁꯨꯇꯤꯡꯒ ꯑꯩꯅ ꯈ꯭ꯋꯥꯏ ꯅꯨꯡꯉꯥꯏꯈꯤꯕ ꯍꯥꯏꯕꯁꯨ ꯁꯨꯃꯥꯏꯅ ꯃꯥꯅ ꯍꯥꯏꯕ ꯃꯣꯏ ꯑꯅꯤꯈꯛꯀꯤ ꯑꯣꯏꯕ ꯁꯤꯟ ꯑꯃ ꯑꯩꯅ ꯊꯦꯡꯅꯈꯤꯕ ꯍꯥꯏꯇꯥꯔꯦ꯫ ꯁꯤꯗ ꯑꯩꯉꯣꯟꯗ ꯌꯥꯝ ꯅꯨꯡꯉꯥꯏꯕ ꯑꯃꯈꯛ ꯐꯥꯎꯈꯤꯕ ꯑꯃꯈꯛ ꯂꯩ꯫ ꯑꯣꯀꯦ꯫ ꯑꯗꯣ ꯑꯇꯣꯞꯄ ꯑꯐꯥꯎꯕ ꯑꯥꯔꯇꯤꯁ ꯌꯥꯎꯔꯤꯀꯣ꯫ ꯑꯗꯣ ꯃꯣꯏꯗꯁꯨ ꯅꯨꯡꯉꯥꯏꯇꯦ ꯍꯥꯏꯕꯗꯤ ꯅꯠꯇꯦ꯫ ꯑꯗꯨꯒꯤ ꯅꯨꯡꯉꯥꯏꯕ ꯇꯣꯉꯥꯟ ꯃꯍꯥꯎ ꯑꯃ ꯑꯣꯏꯖꯕ꯫ ꯑꯗꯨꯒ ꯁꯣꯝꯗ ꯔꯇꯟ ꯂꯥꯏꯒ ꯏꯅꯥꯎꯆꯥꯒꯤ ꯑꯅꯤꯁꯤꯒꯤ ꯑꯣꯏꯕ ꯈꯛꯇꯪꯗ ꯌꯥꯝ ꯅꯨꯡꯉꯥꯏꯕ, ꯑꯩꯅ ꯌꯥꯝ ꯊꯥꯖꯈꯤꯕ ꯑꯃ ꯂꯩꯈꯤꯕ ꯍꯥꯏꯇꯥꯔꯦ꯫ ꯑꯣꯀꯦ꯫ ꯃꯊꯪꯁꯤ ꯏꯃꯦꯖꯤꯟ ꯇꯧꯗꯣꯏꯅꯤ, ꯋꯥꯈꯜ ꯁꯥꯖꯟꯗꯣꯏꯅꯤ ꯍꯥꯏꯇꯥꯔꯦ꯫ ꯋꯥꯈꯜ ꯁꯥꯒꯠꯄꯤꯗꯣꯏꯅꯤ꯫ ꯑꯩꯈꯣꯏꯒꯤ ꯁꯦꯇꯔꯗꯦ ꯅꯥꯏꯠ ꯁꯣ, ꯑꯩꯈꯣꯏꯒꯤ ꯉꯁꯤꯒꯤ ꯊꯧꯔꯝ ꯑꯁꯤꯒꯤ ꯁꯦꯇꯔꯗꯦ ꯅꯥꯏꯠ ꯁꯣꯒꯤ ꯕꯦꯁ ꯑꯦꯛꯇꯔꯒꯤ ꯑꯦꯋꯥꯔꯗ ꯑꯃꯗꯤ ꯕꯦꯁ ꯗꯤꯔꯦꯛꯇꯔꯒꯤ ꯑꯦꯋꯥꯔꯗꯁꯤ, ꯕꯦꯁ ꯑꯦꯛꯇꯔ ꯏꯟ ꯀꯣꯃꯤꯛ ꯔꯣꯜꯁꯤꯅ ꯇꯥ ꯏꯅꯥꯎꯆꯥ ꯐꯪꯗꯣꯏꯅꯤ, ꯑꯗꯨꯒ ꯕꯦꯁ ꯗꯤꯔꯦꯛꯇꯔꯁꯤꯅ ꯇꯥ ꯁꯨꯕꯥꯁꯅ ꯐꯪꯗꯣꯏꯅꯤ꯫ ꯀꯔꯤꯒꯨꯝꯕ ꯕꯦꯁ ꯗꯤꯔꯦꯛꯇꯔꯒꯤ ꯏꯌꯥ ꯌꯥꯏ ꯍꯥꯏꯔꯤꯕ ꯐꯤꯂꯝꯁꯤꯒꯤꯗꯃꯛꯇ ꯕꯦꯁ ꯗꯤꯔꯦꯛꯇꯔꯒꯤ ꯑꯦꯋꯥꯔꯗꯁꯤ, ꯁꯦꯇꯔꯗꯦ ꯅꯥꯏꯠ ꯁꯣ ꯕꯦꯁ ꯗꯤꯔꯦꯛꯇꯔꯒꯤ ꯑꯦꯋꯥꯔꯗꯁꯤ ꯇꯥ ꯁꯨꯕꯥꯁꯅ ꯐꯪꯉꯦꯅ ꯈꯟꯕꯤꯔꯣ꯫ ꯍꯧꯖꯤꯛ ꯍꯧꯖꯤꯛꯁꯤꯗ ꯑꯗꯨꯝ꯫ ꯑꯗꯨ ꯑꯣꯏꯇꯥꯔꯒꯗꯤ ꯑꯩꯈꯣꯏꯒꯤ ꯑꯦꯋꯥꯔꯗ ꯐꯪꯕ ꯃꯇꯝꯗ ꯁ꯭ꯄꯤꯆ ꯑꯃꯗꯤ ꯃꯌꯥꯝꯗ ꯄꯤꯅꯩ꯫ ꯌꯥꯝ ꯇꯦꯟꯇꯛꯅ ꯑꯦꯋꯥꯔꯗꯁꯦ ꯐꯪꯕꯁꯤꯗ ꯀꯔꯤ ꯁ꯭ꯄꯤꯆ ꯄꯤꯕꯤꯗꯧ ꯃꯥꯜꯂꯤ? ꯁ꯭ꯄꯤꯆꯇꯨ ꯃꯇꯦꯡ ꯄꯤꯕꯤꯕꯁꯨ ꯌꯥꯏ꯫ ꯑꯩ ꯀꯩꯅꯣ ꯇꯧꯖꯒꯦ꯫ ꯁ꯭ꯄꯤꯆꯁꯦ ꯑꯩꯅ ꯍꯥꯏꯕ ꯇꯥꯔꯒꯗꯤ ꯃꯁꯤꯒꯤ ꯑꯩꯉꯣꯟꯗ ꯕꯦꯁ ꯗꯥꯏꯔꯦꯛꯇꯔ ꯑꯃ ꯐꯪꯉꯦ ꯍꯥꯏ ꯂꯧ ꯇꯥꯔꯒꯗꯤ ꯃꯁꯤ ꯑꯩꯒꯤ ꯐꯤꯂꯝꯁꯦ ꯄꯨꯜꯂꯤꯕ ꯃꯌꯥꯝꯁꯤꯒꯤ ꯁꯞꯄꯣꯔꯠ ꯃꯌꯥꯝꯗꯨꯅ ꯑꯩ ꯗꯥꯏꯔꯦꯛꯇꯔꯒꯤ ꯀꯩꯅꯣꯁꯦ, ꯕꯦꯁ ꯗꯥꯏꯔꯦꯛꯇꯔꯁꯦ ꯐꯪꯕꯅꯤ ꯍꯥꯏꯅ ꯑꯩ ꯑꯗꯨꯃꯥꯏꯅ ꯂꯧꯖꯒꯅꯤ꯫ ꯑꯣꯀꯦ꯫ ꯇꯥ ꯅꯥꯎꯆꯥ, ꯇꯥ ꯅꯥꯎꯆꯥꯁꯤ ꯁꯦꯇꯔꯗꯦ ꯅꯥꯏꯠ ꯁꯣꯒꯤ ꯕꯦꯁ ꯑꯦꯛꯇꯔ ꯏꯟ ꯀꯣꯃꯤꯛ ꯔꯣꯜꯒꯤ ꯑꯦꯋꯥꯔꯗꯁꯦ ꯐꯪꯉꯦ, ꯄꯤꯖꯔꯕꯅꯦꯅ ꯈꯟꯕꯤꯔꯣ, ꯐꯪꯉꯦꯅ ꯂꯧꯕꯤꯔꯣ꯫ ꯑꯗꯨ ꯑꯣꯏꯇꯥꯔꯒꯗꯤ ꯃꯌꯥꯝꯗ ꯁ꯭ꯄꯤꯆ ꯄꯤꯗꯣꯏꯅꯦ꯫ ꯍꯧꯖꯤꯛ ꯃꯌꯥꯝ ꯇꯤꯚꯤꯁꯤꯗ ꯌꯦꯡꯉꯤꯅꯤ꯫ ꯇꯥ ꯅꯥꯎꯆꯥ ꯀꯔꯤ ꯃꯦꯁꯦꯖ, ꯍꯥꯏꯗꯤ ꯀꯔꯤ ꯐꯪꯕꯁꯤꯒꯤ ꯍꯔꯥꯎꯕꯗ ꯀꯔꯤ ꯁ꯭ꯄꯤꯆ ꯄꯤꯕꯤꯅꯤ? ꯑꯩꯒꯤ ꯔꯣꯜꯗ ꯑꯩꯅ ꯍꯥꯏꯖꯅꯤꯡꯕꯗꯤ, ꯑꯩꯕꯨ ꯁꯞꯄꯣꯔꯠ ꯇꯧꯕꯤꯔꯦꯕ, ꯗꯥꯏꯔꯦꯛꯇꯔ, ꯄ꯭ꯔꯗ꯭ꯌꯨꯁꯔ ꯁꯥꯏꯠꯇꯒꯤ꯫ ꯑꯩꯅ ꯂꯧꯈꯤꯗꯣꯏꯕ ꯔꯣꯜꯗꯨꯒꯤ ꯃꯇꯨꯡ ꯏꯟꯅ ꯂꯩꯔꯝꯃꯤꯕ ꯗꯥꯏꯂꯣꯛ, ꯑꯗꯨꯒ ꯑꯩꯅ ꯇꯧꯒꯗꯧꯔꯤꯕ ꯑꯦꯛ, ꯁꯤꯁꯤꯗ ꯑꯩꯅ ꯑꯃꯨꯛꯀ ꯍꯦꯟꯅ ꯈꯤꯇꯪ ꯑꯦꯗꯚꯥꯟꯇꯦꯖ ꯑꯣꯏꯅ ꯑꯩꯅ ꯇꯧꯁꯟꯖꯔꯒ, ꯑꯩꯅ ꯍꯥꯞꯆꯤꯟꯖꯔꯒ ꯇꯧꯈꯤꯕꯗꯨꯒꯤ ꯃꯇꯨꯡ ꯏꯟꯅ ꯑꯩꯅ ꯈꯤꯇꯪ ꯃꯌꯥꯝꯒꯤ ꯃꯃꯥꯡꯗ ꯁꯣ ꯇꯧꯕ ꯉꯝꯕ꯭ꯔꯥ ꯍꯥꯏꯕꯁꯦ ꯁꯤꯃ ꯂꯩꯖꯔꯦ꯫ ꯑꯗꯨꯒꯤ ꯃꯇꯨꯡꯗ ꯃꯌꯥꯝꯅ ꯄꯥꯝꯕꯤꯔꯤꯗꯨꯒ ꯑꯩꯅ ꯁꯣꯝꯗ ꯆꯪꯁꯤꯟꯖꯔꯛꯏꯁꯤꯒ ꯑꯅꯤꯁꯤ ꯈꯤꯇꯪ ꯆꯥꯟꯅꯖꯔꯒ ꯑꯩꯅ ꯑꯗꯨꯒꯨꯝꯕ ꯊꯕꯛꯁꯤ ꯑꯣꯏꯔꯛꯈꯤꯕ, ꯑꯗꯨꯒꯨꯝꯕ ꯑꯗꯒꯤ ꯃꯌꯥꯝꯒꯤ ꯑꯄꯥꯝꯕꯗꯨꯒ ꯆꯥꯟꯅꯈꯤꯕ ꯑꯗꯨꯒꯨꯝꯕ ꯑꯩ ꯈꯤꯇꯪ ꯍꯥꯏꯖꯅꯤꯡꯉꯦ꯫ ꯑꯣꯀꯦ, ꯌꯥꯝ ꯅꯨꯡꯉꯥꯏꯖꯩ꯫ ꯑꯗꯣ ꯇꯥꯏꯅꯧꯆꯥ, ꯃꯊꯪꯁꯦ ꯇꯥꯏꯅꯧꯆꯥꯗ ꯑꯗꯨꯝ ꯂꯥꯛꯆꯔꯒꯦ꯫ ꯀꯔꯤꯒꯨꯝꯕ ꯉꯁꯤꯒꯤ ꯁꯦꯇꯔꯗꯦ ꯅꯥꯏꯠ ꯁꯣꯒꯤ ꯍꯣꯁꯁꯦ ꯑꯩꯒꯤ ꯃꯍꯨꯠꯇ ꯇꯥꯏꯅꯧꯆꯥꯅ ꯑꯣꯏꯕꯤꯔꯝ ꯇꯥꯔꯒꯗꯤ, ꯗꯥꯏꯔꯦꯛꯇꯔꯁꯤꯗ ꯀꯔꯤ ꯀꯣꯏꯁꯟꯒꯗꯤ ꯍꯪꯕꯤꯔꯝꯗꯧ ꯃꯥꯜꯂꯤ? ꯑꯣ꯫ ꯀꯣꯏꯁꯟ ꯑꯃꯈꯛ ꯍꯪꯕꯤꯌꯨ꯫ ꯑꯩꯅ ꯁꯣꯝꯗꯒꯤ ꯍꯪꯅꯤꯡꯕ ꯑꯣꯏꯇꯥꯔꯒꯗꯤ ꯑꯩꯈꯣꯏ ꯗꯥꯏꯔꯦꯛꯇꯔꯗ ꯑꯩꯅ ꯁꯝ ꯍꯪꯖꯅꯤꯡꯉꯤ, ꯐꯤꯂꯝꯁꯦ ꯀꯃꯥꯏꯅ ꯇꯧꯅ ꯏꯔꯛꯈꯤꯕꯅꯣ? ꯅꯠꯇ꯭ꯔꯒꯅ ꯀꯔꯝꯕ ꯊꯤꯝꯗ ꯁꯥꯒꯠꯂꯒ ꯍꯦꯔꯣ ꯍꯦꯔꯣꯏꯟꯁꯦ ꯀꯅꯥ ꯀꯅꯥ ꯀꯨꯝꯍꯟꯁꯤꯒꯦ, ꯚꯤꯂꯦꯟꯒꯤ ꯔꯣꯜꯁꯤꯅ ꯀꯅꯥ ꯀꯨꯝꯍꯟꯅꯤꯡꯉꯤ ꯍꯥꯏꯕꯅꯆꯤꯡꯕꯁꯤ꯫ ꯑꯣꯀꯦ, ꯀꯥꯁꯇꯤꯡꯒꯤ ꯃꯇꯥꯡꯁꯤꯗ꯫ ꯑꯗꯣ ꯐꯤꯂꯝꯁꯦ ꯁ꯭ꯇꯣꯔꯤꯁꯦ ꯑꯩꯈꯣꯏ ꯉꯁꯥꯏ ꯑꯩ ꯍꯥꯏꯖꯈ꯭ꯔꯦ ꯑꯍꯧꯕꯗ, ꯖꯤꯅꯣꯁ ꯂꯦꯝꯅꯁꯨ ꯏꯔꯦꯅ ꯇꯥꯛꯄꯤꯔꯦ꯫ ꯍꯧꯖꯤꯛ ꯇꯥꯏꯅꯧꯆꯥꯅ ꯍꯪꯕꯤꯔꯤꯕ ꯀꯣꯏꯁꯟꯁꯤꯒꯤ ꯄꯥꯎꯈꯨꯝ ꯑꯣꯏꯅ ꯇꯦꯟꯇꯛꯅ ꯊꯝꯕꯤꯌꯨ꯫ ꯀꯃꯥꯏꯅ ꯍꯥꯏꯕꯤꯅꯤꯡꯉꯤ? ꯆꯨꯝꯃꯦ꯫ ꯏꯕꯗꯤ ꯃꯥꯅ ꯏꯕꯅꯤ꯫ ꯑꯗꯨꯒ ꯉꯁꯥꯏꯒꯤ ꯐꯤꯂꯝꯗ ꯍꯥꯏꯕ ꯑꯩꯅ ꯈꯤꯇꯪ ꯁꯦꯝꯗꯣꯛ ꯁꯦꯝꯖꯤꯟ ꯍꯥꯏꯕ ꯑꯃ ꯌꯥꯎꯈꯤꯕ ꯂꯩ꯫ ꯑꯗꯨꯅ ꯗꯥꯏꯂꯣꯛꯀꯤ ꯑꯣꯏꯔꯒꯁꯨ, ꯑꯗꯒꯤꯗꯤ ꯄ꯭ꯂꯣꯠ ꯃꯥꯅ ꯁꯥꯒꯠꯂꯛꯏꯕ ꯁ꯭ꯀ꯭ꯔꯤꯟ ꯄ꯭ꯂꯦꯒꯤ ꯂꯥꯛꯏꯕ ꯄꯣꯠꯁꯤꯡꯗꯣ ꯑꯣꯏꯔꯁꯨ ꯈꯤꯇꯪ ꯁꯦꯝꯗꯣꯛ ꯁꯦꯝꯖꯤꯟ, ꯍꯥꯏꯗꯤ ꯁꯤꯅ ꯐꯖꯅꯤ, ꯁꯤꯅ ꯇꯧꯅꯤ ꯀꯥꯏꯅ ꯈꯨꯗꯛꯇ ꯏꯔꯒ ꯇꯧꯈꯤꯕ ꯑꯗꯨꯝꯕ ꯈꯔ꯫ ꯑꯗꯨꯕꯨ ꯀꯥꯁꯇꯤꯡꯒꯤ ꯃꯇꯥꯡꯁꯤꯗ ꯇꯥꯏꯅꯧꯆꯥ ꯌꯥꯎꯒꯗꯕꯅꯤ, ꯑꯗꯨꯒ ꯔꯇꯟꯂꯥꯜ ꯌꯥꯎꯒꯗꯕꯅꯤ, ꯀꯥꯏꯀꯨ ꯌꯥꯎꯒꯗꯕꯅꯤ, ꯏꯊꯣꯏ ꯌꯥꯎꯒꯗꯕꯅꯤ ꯍꯥꯏꯕꯒꯤ ꯁꯤꯒꯤ ꯀꯥꯁꯇꯤꯡꯒꯤ ꯗꯤꯁꯤꯖꯟꯁꯦ ꯁꯤꯗꯤ ꯀꯃꯥꯏꯅ ꯂꯧꯕꯤꯈꯤ? ꯃꯁꯤ ꯁ꯭ꯀ꯭ꯔꯤꯞꯁꯤ ꯅꯩꯅꯔ ꯃꯇꯨꯡꯁꯤꯗ, ꯍꯥꯏꯕꯗꯤ ꯍꯥꯟꯅ ꯁ꯭ꯀ꯭ꯔꯤꯟ ꯄ꯭ꯂꯦꯁꯤ ꯇꯥꯗ꯭ꯔꯤꯉꯩꯗ ꯍꯥꯏꯇꯥꯔꯦ, ꯁ꯭ꯀ꯭ꯔꯤꯟ ꯄ꯭ꯂꯦꯁꯤ ꯀꯣꯟꯅ ꯇꯥꯕꯅꯤ, ꯃꯌꯦꯛꯇ ꯍꯥꯟꯅ ꯇꯥꯕ ꯂꯣꯏꯔꯀꯥꯟꯗ ꯅꯩꯅꯒꯗꯧꯕꯅꯤ꯫ ꯑꯗꯨꯕꯨ ꯍꯟꯗꯛꯀꯤ ꯄꯣꯠꯁꯤꯃꯗꯤ ꯑꯩꯉꯣꯟꯗꯁꯨ ꯈꯤꯇꯪ ꯊꯦꯡꯅ ꯍꯥꯏꯔꯛꯄ꯫ ꯑꯗꯨꯒ ꯑꯩꯈꯣꯏ ꯄ꯭ꯔꯣꯗ꯭ꯌꯨꯁꯔꯅꯁꯨ ꯑꯥꯔꯇꯤꯁ ꯈꯔꯁꯨ ꯃꯣꯏ ꯑꯦꯡꯒꯦꯖ ꯍꯥꯟꯅ ꯇꯧꯁꯜꯂꯨꯕ ꯂꯩꯕ ꯍꯥꯏꯇꯥꯔꯦ꯫ ꯑꯗꯣ ꯃꯔꯛꯁꯤꯗ ꯑꯩꯒ ꯃꯥꯒ ꯈꯤꯇꯪ ꯀꯩꯅꯣ ꯂꯩꯅꯗ ꯑꯩꯅ ꯁꯤꯁꯤ ꯄꯥꯝꯃꯤ, ꯁꯤꯁꯤ ꯄꯥꯝꯃꯤ, ꯅꯪꯗꯤ ꯀꯅꯥ ꯀꯩꯅꯣ ꯇꯧꯒꯅꯤ ꯍꯥꯏꯗ ꯃꯥ ꯁꯤꯁꯤ ꯁꯤ ꯍꯥꯏꯈ꯭ꯔꯦ ꯍꯥꯏꯀꯣ꯫ ꯑꯗꯨ ꯑꯣꯏꯔꯒꯗꯤ ꯐꯔꯦ, ꯌꯥꯔꯦ ꯍꯥꯏ ꯀꯥꯟꯗ ꯑꯩꯅ ꯑꯗꯨꯅ ꯑꯩꯅ ꯁ꯭ꯀ꯭ꯔꯤꯞꯇ ꯈꯤꯇꯪ ꯑꯩꯅ ꯃꯣꯏ ꯀꯦꯔꯦꯛꯇꯔꯁꯤꯡꯁꯤꯒ ꯑꯥꯔꯇꯤꯁꯁꯤꯡꯒ ꯆꯥꯁꯤꯟꯅꯅꯕꯒꯤ ꯄꯣꯠ ꯑꯩ ꯈꯤꯇꯪ ꯁꯦꯝꯖꯔꯛꯄ ꯍꯥꯏꯇꯥꯔꯦ꯫ ꯑꯣꯀꯦ, ꯁꯦꯝ ꯀꯣꯏꯁꯟꯁꯨ ꯑꯃꯨꯛ ꯍꯪꯖꯒꯦ꯫ ꯀꯔꯤꯒꯨꯝꯕ ꯉꯁꯤꯒꯤ ꯁꯦꯇꯔꯗꯦ ꯅꯥꯏꯠ ꯁꯣꯒꯤ ꯍꯣꯁꯁꯤ ꯇꯥ ꯁꯨꯕꯥꯁꯅ ꯑꯣꯏꯕꯤꯔꯝ ꯇꯥꯔꯒꯗꯤ, ꯇꯥꯏꯅꯧꯆꯥꯗ ꯀꯔꯤ ꯀꯣꯏꯁꯟꯒ ꯍꯪꯕꯤꯗꯧ ꯃꯥꯜꯂꯤ? ꯑꯩꯅ ꯍꯪꯒꯗꯧꯔꯤꯕꯁꯤ ꯉꯁꯥꯏꯒꯤ ꯑꯦꯛꯇꯔ ꯑꯃ ꯑꯣꯏꯅ, ꯃꯥꯅ ꯑꯦꯛꯇꯔ ꯑꯣꯏꯔꯕꯅꯤꯅ, ꯀꯃꯥꯏꯅ ꯑꯦꯛ ꯇꯧꯒꯗꯒꯦ ꯐꯤꯂꯝꯁꯤꯗ? ꯍꯥꯏꯕꯗꯤ ꯁ꯭ꯇꯣꯔꯤꯒꯤ ꯄꯤꯔꯛꯏꯕ ꯃꯥꯒꯤ ꯀꯩꯅꯣꯁꯤꯅ, ꯀꯦꯔꯦꯛꯇꯔ ꯑꯃ ꯃꯉꯣꯟꯗ ꯄꯤꯔꯤꯗꯅꯀꯣ꯫ ꯅꯪꯒꯤ ꯀꯦꯔꯦꯛꯇꯔꯁꯤ ꯀꯗꯥꯏꯐꯥꯎ ꯌꯧꯅ ꯆꯪꯁꯤꯟꯕ ꯉꯝꯃꯒꯗꯒꯦ? ꯑꯗꯨꯒ ꯍꯟꯗꯛꯀꯤ ꯄꯣꯠꯁꯤ ꯀꯗꯥꯏꯐꯥꯎ ꯌꯧꯅ ꯆꯪꯁꯤꯟꯕ ꯉꯝꯃꯤ? ꯑꯗ ꯗꯥꯏꯂꯣꯛꯀꯤ ꯄꯣꯠꯁꯤꯅ ꯀꯗꯥꯏꯐꯥꯎ ꯌꯧꯅ ꯀꯩꯅꯣ ꯉꯝꯈ꯭ꯔꯒꯦ? ꯍꯥꯏꯗꯤ ꯉꯝꯗꯦ ꯍꯥꯏꯕ ꯅꯠꯇꯕ, ꯑꯁꯤꯅ ꯀꯗꯥꯏꯐꯥꯎ ꯅꯨꯡꯉꯥꯏꯕ ꯐꯥꯎꯏ ꯀꯥꯏꯅ ꯑꯗꯨꯃꯥꯏꯅ ꯍꯪꯅꯤꯡꯕ꯫ ꯑꯣꯀꯦ꯫ ꯇꯥꯅꯧ ꯁꯥꯔ, ꯀꯔꯤ ꯄꯥꯎꯈꯨꯝ ꯄꯤꯕꯤꯅꯤꯡꯒꯦ ꯗꯥꯏꯔꯦꯛꯇꯔꯒꯤ ꯀꯣꯏꯁꯟꯁꯤ? ꯍꯥꯏꯅꯤꯡꯉꯤ ꯑꯩꯅ꯫ ꯑꯩꯒꯤ ꯔꯣꯜ, ꯑꯩꯅ ꯂꯧꯈꯤꯗꯣꯔꯤꯕ ꯔꯣꯜꯁꯤꯗ, "ꯅꯪ ꯁꯤꯗꯩꯅ ꯁꯤꯐꯥꯎ ꯆꯪꯉꯣ꯫ ꯁꯤꯗ ꯅꯨꯄꯤ ꯑꯃ ꯂꯩꯔꯝꯕ ꯌꯥꯏ, ꯅꯠꯇ꯭ꯔꯒ ꯑꯦꯅꯤ ꯅꯨꯄꯥ ꯑꯃ ꯂꯩꯔꯝꯕ ꯌꯥꯏ꯫ ꯅꯪꯅ ꯀꯔꯤ ꯋꯥ ꯍꯥꯏꯒꯗꯣꯏꯅꯣ? ꯑꯗꯨꯒ ꯅꯪꯒꯤ ꯐꯖꯕ ꯋꯥꯍꯩ ꯋꯥꯇꯥ, ꯗꯥꯏꯂꯣꯛꯇꯨ ꯌꯥꯎꯗ꯭ꯔꯒꯁꯨ, ꯅꯪꯒꯤ ꯑꯄꯥꯝꯕꯗꯣ ꯍꯥꯏꯔꯒ ꯃꯤꯁꯦ ꯀꯔꯤ ꯃꯑꯣꯡ ꯂꯩꯍꯟꯒꯗꯒꯦ?" ꯑꯗꯨꯒ ꯁꯣꯝꯗ ꯑꯩꯒꯤ ꯍꯦꯟꯅ ꯃꯑꯣꯡ ꯇꯥꯕ ꯑꯃꯨꯛ ꯗꯥꯏꯂꯣꯛ ꯑꯃ ꯀꯔꯤ ꯍꯥꯏꯒꯗꯒꯦ ꯍꯥꯏ ꯇꯥꯔꯒꯗꯤ, ꯑꯩꯒꯤ ꯂꯩꯔꯝꯕ ꯗꯥꯏꯂꯣꯛꯇꯨꯗꯒꯤ ꯑꯩꯅ ꯁꯤ ꯍꯥꯏꯔꯒ ꯐꯖꯒꯗ꯭ꯔꯥ, ꯍꯥꯟꯅ ꯂꯩꯔꯝꯕ ꯗꯥꯏꯂꯣꯛꯇꯨ ꯁꯤꯅꯤ꯫ ꯑꯗꯨꯗꯤ ꯑꯩꯅ ꯑꯞ ꯗꯥꯎꯟ ꯑꯣꯟꯊꯣꯛꯀꯦꯔꯥ? ꯁꯝ, ꯅꯪ ꯆꯥꯛ ꯆꯥꯔꯕ ꯍꯥꯏꯔꯁꯨ, ꯆꯥꯛ ꯆꯥꯔꯕ ꯅꯪ ꯍꯥꯏꯔꯁꯨ, ꯆꯞ ꯃꯥꯟꯅꯩ, ꯁꯦꯝ꯫ ꯑꯗꯨꯃꯥꯏꯅ ꯀꯩꯒꯨꯝꯕ ꯑꯃ ꯑꯣꯟꯊꯣꯛ ꯑꯣꯟꯁꯤꯟ ꯇꯧꯔꯒ ꯀꯣꯏꯁꯟ ꯑꯃ ꯍꯪꯖꯅꯤꯡꯉꯤ꯫ ꯑꯗꯨꯒ ꯑꯣꯗꯤꯌꯦꯟꯁꯁꯨ ꯑꯣꯏꯇꯥꯔꯒꯁꯨ, ꯑꯣꯗꯤꯌꯦꯟꯁ ꯍꯥꯏꯗꯤ ꯁꯝ, ꯃꯅꯥꯛꯇ ꯃꯤ ꯈꯔ ꯂꯩꯔꯝ ꯇꯥꯔꯒꯁꯨ, "ꯏꯃꯥ ꯏꯕꯦꯟꯁꯤꯡ ꯂꯥꯛꯄꯤꯔꯤꯕ?" ꯑꯗꯨ ꯏꯟꯇꯔꯦꯛ ꯍꯦꯛ ꯇꯧꯁꯟꯕ꯫ ꯈꯤꯇꯪ ꯌꯥꯎꯁꯟꯕ꯫ ꯍꯦꯜꯞ ꯈꯤꯇꯪ ꯇꯧꯍꯟꯅꯤꯡꯕ ꯍꯥꯏꯇꯥꯔꯦ꯫ ꯑꯗꯨꯒꯨꯝꯕꯁꯦ ꯑꯩ ꯈꯤꯇꯪ ꯄꯥꯝꯖꯩ꯫ ꯑꯣꯀꯦ꯫ ꯌꯥꯝ ꯅꯨꯡꯉꯥꯏꯖꯩ꯫ ꯑꯗꯣ ꯇꯥꯅꯧ ꯁꯥꯔ, ꯑꯩꯈꯣꯏꯒꯤ ꯑꯦꯛꯇꯤꯡ ꯇꯧꯕꯒꯤꯁꯦ, ꯇꯥꯅꯧ ꯁꯥꯔꯅ ꯑꯦꯅꯤ ꯔꯣꯜꯁꯤ ꯄꯤꯔꯛꯄ ꯃꯇꯝꯗ ꯃꯗꯨꯒꯤ ꯑꯦꯛꯇꯤꯡꯁꯤ, ꯅꯠꯇ꯭ꯔꯒ ꯗꯥꯏꯂꯣꯛ ꯑꯃ ꯄꯤꯔꯦ ꯈꯜꯂꯣ, ꯃꯗꯨ ꯇꯧꯔꯝꯗꯥꯏꯁꯤꯗ ꯋꯥꯈꯟꯗ ꯂꯩꯕꯁꯤ, "ꯑꯁ, ꯉꯁꯤ ꯁꯤꯒꯤ ꯔꯣꯜꯁꯤꯃꯗꯤ ꯃꯁꯤ ꯑꯩ ꯅꯩꯔꯒꯦ" ꯀꯥꯏꯅ ꯈꯟꯕꯤꯕ꯭ꯔꯥ? ꯀꯃꯥꯏꯅ ꯈꯟꯕꯤ ꯑꯗꯨꯋꯥꯏꯗꯨꯗ ꯊꯣꯠ ꯄ꯭ꯔꯣꯁꯦꯁ? ꯊꯣꯏꯗꯣꯛꯄꯗꯤ ꯀꯩꯝ ꯂꯩꯇꯦ꯫ ꯃꯥ ꯉꯁꯥꯏꯒꯤ ꯗꯥꯏꯂꯣꯛꯇꯨ ꯂꯩꯔꯝꯃꯕꯅꯤꯅ, ꯗꯥꯏꯂꯣꯛꯇꯨꯗ ꯁꯝ ꯆꯞ ꯇꯤꯡꯉ ꯉꯥꯡꯕꯗꯤ ꯌꯥꯗꯕꯅꯤꯅ, ꯗꯥꯏꯂꯣꯛꯇꯨꯒꯤ ꯃꯇꯨꯡ ꯏꯟꯅ ꯈꯤꯇꯪ ꯀꯣꯜꯂꯛꯀꯗ꯭ꯔꯥ, ꯀꯩꯗꯧꯗ꯭ꯔꯒꯦ, ꯈꯨꯠ ꯁꯥ ꯌꯥꯎꯔꯛꯀꯗ꯭ꯔꯥ, ꯑꯗꯨꯝꯕ ꯄꯣꯠ ꯈꯔ ꯑꯉꯛ ꯅꯥ ꯀꯩ ꯈꯔ ꯇꯧꯔꯒꯗꯤ ꯑꯗꯨꯝ ꯇꯧꯗ꯭ꯔꯒꯗꯤ ꯆꯞ ꯌꯨꯡꯉ ꯉꯥꯡꯕꯗꯨꯗꯤ ꯌꯥꯕ ꯅꯠꯇꯕꯅꯤꯅ, ꯈꯤꯇꯪ ꯂꯩꯔꯝꯃꯤ ꯄꯣꯠꯇꯨꯒꯤ ꯃꯇꯨꯡ ꯏꯟꯅ ꯑꯗꯨꯝ ꯑꯩꯉꯣꯟꯗ ꯁꯦꯝꯕ ꯍꯥꯏꯇꯥꯔꯦ꯫ ꯑꯣꯀꯦ, ꯌꯥꯝ ꯅꯨꯡꯉꯥꯏꯖꯩ꯫ ꯑꯗꯨꯕꯨ ꯇꯥꯅꯧ ꯁꯥꯔ ꯑꯗꯨꯝ ꯂꯥꯛꯆꯒꯦ꯫ ꯍꯟꯗꯛꯀꯤ ꯐꯤꯂꯝꯁꯤꯒꯤ ꯁꯤ ꯔꯦꯄꯤꯗ ꯐꯥꯌꯔꯒꯤ ꯀꯣꯏꯁꯟ ꯑꯃ ꯑꯣꯏꯅ, ꯐꯤꯂꯝꯁꯤ ꯇꯥꯔꯤꯛ 21ꯁꯤꯗ ꯃꯅꯤꯄꯨꯔ ꯃꯤꯌꯥꯝ ꯂꯣꯏ ꯌꯦꯡꯗꯣꯔꯦ꯫ ꯑꯗꯨꯕꯨ ꯇꯥꯅꯧ ꯁꯥꯔꯅ ꯈ꯭ꯋꯥꯏꯗꯒꯤ ꯌꯦꯡꯍꯟꯅꯤꯡꯖꯕ ꯃꯤꯑꯣꯏ ꯑꯃ ꯍꯥꯏꯇꯥꯔꯒꯗꯤ ꯀꯅꯥ ꯁꯤ ꯈ꯭ꯋꯥꯏꯗꯒꯤ ꯌꯥꯝꯅ ꯌꯦꯡꯍꯟꯅꯤꯡꯉꯤ ꯐꯤꯂꯝꯁꯤ? ꯑꯩꯅ ꯍꯥꯏꯇꯥꯔꯒꯗꯤ, ꯃꯃꯥꯡꯗ ꯑꯩꯈꯣꯏ ꯄꯕ꯭ꯂꯤꯁꯤꯇꯤꯒꯤ ꯑꯃ ꯆꯠꯈꯤꯕ ꯍꯥꯏꯇꯥꯔꯦ꯫ ꯃꯗꯩꯗ ꯂꯥꯛꯇ ꯌꯥꯗꯦ, ꯂꯥꯛꯇ ꯌꯥꯗꯦꯅ ꯍꯥꯏꯕꯤꯕ ꯀꯥꯡꯕꯨ ꯈꯔ ꯑꯃ ꯌꯥꯎꯋꯦ꯫ ꯑꯗ ꯃꯣꯏꯁꯤꯅ ꯍꯥꯏꯕꯤꯔꯛꯏꯗꯣ, ꯃꯣꯏꯁꯨ ꯈꯤꯇꯪ ꯇꯥꯕꯤꯅꯕ ꯍꯥꯏꯇꯥꯔꯦ꯫ ꯑꯩꯈꯣꯏꯅ ꯄꯕ꯭ꯂꯤꯁꯤꯇꯤ ꯑꯃ ꯆꯠꯇ ꯇꯥꯔꯒꯗꯤ, ꯑꯗ "ꯂꯥꯛꯏꯅꯦ, ꯑꯗꯨꯏꯗꯤ ꯑꯩꯈꯣꯏ ꯌꯦꯡꯕ ꯆꯠꯇꯕ ꯌꯥꯗꯦ" ꯍꯥꯏꯕꯒꯤ ꯃꯣꯏꯗ ꯐꯤꯜ ꯑꯃ ꯐꯥꯎꯍꯟꯅꯤꯡꯉꯦ ꯍꯥꯏꯇꯥꯔꯦ꯫ ꯐꯥꯎꯍꯟꯅꯤꯡꯉꯤ꯫ ꯑꯗꯨꯕꯨ ꯇꯥꯏꯅꯧꯆꯥꯒꯤ, ꯑꯦꯖ ꯑ ꯏꯟꯗꯤꯕꯤꯖꯨꯋꯦꯜ ꯑꯃꯅ, ꯇꯣꯉꯥꯟꯕ ꯃꯤꯁꯛ ꯑꯃ ꯑꯣꯏꯅ, ꯇꯥꯏꯅꯧꯆꯥꯅ ꯈ꯭ꯋꯥꯏ ꯄꯥꯝꯖꯕ ꯃꯤꯁꯛ ꯑꯃ, "ꯑꯁ, ꯃꯥꯗꯤ ꯑꯩ ꯐꯤꯂꯝꯁꯦ ꯁꯣꯏꯗꯅ ꯌꯦꯡꯍꯟꯅꯤꯡꯉꯦꯅ" ꯈꯟꯖꯕ ꯃꯤ ꯂꯩꯕꯤꯕ꯭ꯔꯥ? ꯀꯅꯥ? ꯑꯣ, ꯂꯩ, ꯂꯩ꯫ ꯁꯝ ꯑꯩꯈꯣꯏ ꯍꯥꯏꯔꯒ ꯑꯩꯈꯣꯏ ꯉꯁꯥꯏ ꯗꯥꯏꯔꯦꯛꯇꯔꯅ ꯍꯥꯏꯈꯤꯗꯨꯅꯦ꯫ ꯗꯥꯏꯔꯦꯛꯇꯔꯒꯤ ꯃꯥꯒꯤ ꯍꯦꯛ ꯃꯈꯥꯗ ꯃꯥꯅ ꯍꯥꯏꯈꯤꯕꯗ ꯌꯥꯗꯕ ꯂꯩꯇꯦ ꯍꯥꯏꯕ ꯑꯩꯈꯣꯏ ꯉꯁꯥꯏꯒꯤ ꯅꯨꯄꯤ ꯃꯆꯥ ꯑꯃ ꯌꯥꯎꯋꯦꯅ ꯍꯥꯏꯕꯤꯈꯤꯕꯗꯣ꯫ ꯁꯣꯔꯤꯅ ꯅꯨꯄꯤ ꯃꯆꯥ ꯑꯃ ꯌꯥꯎꯋꯦ ꯍꯥꯏꯕꯗꯣ꯫ ꯃꯥꯁꯦ ꯊꯕꯛ ꯏꯪꯈꯥꯡ ꯑꯩꯈꯣꯏ ꯁꯤꯟꯅꯈꯤꯕ ꯈꯪꯗꯦ, ꯑꯃꯨꯛ ꯐꯠ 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 ꯂꯣꯏ ꯆꯠꯄ ꯉꯥꯛꯇꯅꯤꯅꯀꯣ꯫ ꯑꯩꯈꯣꯏꯅ ꯍꯥꯏꯔꯁꯨ, ꯑꯃꯅ ꯍꯥꯏꯔꯁꯨ, ꯑꯃꯅ ꯍꯥꯏꯔꯁꯨ ꯂꯣꯏ ꯏꯟꯕ ꯉꯥꯛꯇꯅꯤꯅꯀꯣ꯫ ꯑꯗꯣ ꯃꯥꯁꯨ ꯃꯁꯥꯅꯁꯨ ꯑꯗꯨꯝ, "ꯑꯩꯈꯣꯏꯗꯤ ꯉꯟꯇꯥ ꯆꯠꯀꯗꯕꯅꯤ ꯈꯣꯠꯀꯗꯕꯅꯤ, ꯅꯪ ꯂꯥꯛꯇ ꯌꯥꯔꯣꯏ", ꯑꯩꯅ ꯑꯗꯨꯝ ꯍꯥꯏ ꯃꯉꯣꯟꯗ꯫ ꯑꯣꯀꯦ, ꯃꯥꯗꯤ ꯈ꯭ꯋꯥꯏ ꯌꯥꯝ ꯌꯦꯡꯍꯟꯅꯤꯡꯉꯦꯕ ꯑꯉꯥꯡꯁꯦ꯫ ꯑꯣꯀꯦ, ꯑꯩꯈꯣꯏ ꯗꯥꯏꯔꯦꯛꯇꯔꯒꯤ ꯑꯣꯏꯅꯁꯨ ꯍꯥꯏꯖꯒꯦ, ꯃꯅꯤꯄꯨꯔ ꯃꯤꯌꯥꯝꯅ ꯂꯥꯛꯑꯒ ꯅꯨꯃꯤꯠꯁꯤꯗ ꯇꯥꯔꯤꯛ 21ꯁꯤꯗ ꯏꯌꯥ ꯌꯥꯏ ꯍꯥꯏꯔꯤꯕ ꯐꯤꯂꯝꯁꯤ ꯌꯦꯡꯗꯣꯔꯤꯕꯅꯤ꯫ ꯑꯗꯨꯕꯨ ꯗꯥꯏꯔꯦꯛꯇꯔꯒꯤ ꯑꯣꯏꯅ ꯑꯦꯅꯤ ꯁ꯭ꯄꯦꯁꯦꯜ ꯄꯔꯁꯟ, ꯃꯍꯥꯛꯁꯤꯃꯗꯤ ꯑꯩ ꯐꯤꯂꯝꯁꯦ ꯁꯣꯏꯗꯅ ꯌꯦꯡꯍꯟꯅꯤꯡꯉꯦ ꯍꯥꯏꯅ ꯈꯟꯖꯕ ꯀꯅꯥꯒꯗꯤ ꯂꯩꯕꯤ? ꯃꯁꯤ ꯑꯩꯒ ꯂꯣꯏꯅꯖꯔꯤꯕ ꯑꯩꯒꯤ ꯅꯨꯄꯤ ꯍꯥꯏꯕ ꯇꯥꯔꯦ꯫ ꯑꯣꯀꯦ꯫ ꯃꯥꯗꯤ ꯌꯦꯡꯍꯟꯅꯤꯡꯉꯦ꯫ ꯃꯔꯝꯗꯤ ꯃꯥꯒꯤꯅ ꯑꯩꯒꯤ ꯊꯃꯣꯏ ꯃꯥꯅ ꯈꯪꯕꯅꯤꯅ, ꯑꯩꯅ ꯇꯧꯔꯤ ꯄꯣꯠꯇꯨ ꯃꯥꯅ ꯎꯔꯀꯥꯟꯁꯤꯗ ꯃꯥꯅ ꯑꯩꯉꯣꯟꯗ ꯀꯩꯒꯨꯝꯕ ꯑꯃꯗꯤ ꯁꯣꯏꯗꯅ ꯍꯥꯏꯔꯛꯀꯅꯤ ꯍꯥꯏꯕꯁꯦ ꯑꯩ ꯋꯥꯈꯜꯗ ꯂꯩ꯫ ꯄꯥꯎ ꯑꯗꯥꯏꯗ ꯐꯥꯎꯅꯔꯅꯦꯕ꯫ ꯑꯣꯀꯦ꯫ ꯑꯔꯣꯏꯕ ꯀꯣꯏꯁꯟꯅꯤ꯫ ꯀꯣꯏꯁꯟꯁꯦ ꯑꯩ ꯇꯥ ꯁꯨꯕꯥꯁꯇ ꯑꯗꯨꯝ ꯍꯧꯖꯔꯒꯦ꯫ ꯀꯔꯤꯒꯨꯝꯕ ꯉꯁꯤꯗꯒꯤ ꯑꯩꯈꯣꯏ ꯁꯦꯇꯔꯗꯦ ꯅꯥꯏꯠ ꯁꯣꯒꯤ ꯊꯧꯔꯝꯁꯦ ꯂꯣꯏꯔꯒ ꯌꯨꯝꯗ ꯍꯟꯈ꯭ꯔ ꯃꯇꯨꯡꯗ ꯇꯨꯝꯃꯅꯤ, ꯍꯧꯒꯠꯂꯒ ꯍꯌꯦꯡ ꯑꯌꯨꯛ ꯍꯧꯒꯠꯂꯛꯄꯁꯤꯗ ꯇꯥ ꯁꯨꯕꯥꯁꯁꯦ ꯇꯥ ꯁꯨꯕꯥꯁ ꯑꯣꯏꯅ ꯍꯧꯒꯠꯂꯣꯏꯗꯣꯏꯅꯤ, ꯃꯅꯤꯄꯨꯔꯒꯤ ꯆꯤꯐ ꯃꯤꯅꯤꯁꯇꯔ ꯑꯣꯏꯅ ꯍꯧꯒꯠꯂꯛꯇꯣꯏꯅꯤ꯫ ꯑꯗꯨꯅ ꯆꯤꯐ ꯃꯤꯅꯤꯁꯇꯔꯁꯤ ꯍꯧꯒꯠꯂ ꯃꯇꯨꯡꯗ ꯄꯨꯡ 24ꯗꯤ ꯆꯤꯐ ꯃꯤꯅꯤꯁꯇꯔ ꯑꯣꯏꯕꯒꯤ ꯇꯥꯟꯖꯥ ꯐꯪꯗꯣꯏꯅꯤ꯫ ꯄꯨꯡ 24ꯒꯤ ꯆꯤꯐ ꯃꯤꯅꯤꯁꯇꯔ ꯑꯣꯏꯇꯥꯔꯒꯗꯤ ꯄꯨꯡ 24ꯁꯦ ꯊꯕꯛ ꯂꯣꯏꯅ ꯇꯧ ꯌꯥꯗꯕꯅꯤꯅ ꯑꯃꯈꯛꯇꯤ ꯁꯣꯏꯗꯅ ꯇꯧꯕꯤꯒꯦ ꯈꯟꯕꯤꯔꯝꯒꯅꯤ꯫ ꯀꯔꯤ, ꯑꯗꯣ ꯃꯌꯥꯝꯁꯤ ꯃꯔꯛꯇ ꯑꯃꯈꯛ ꯇꯧꯒꯦꯅ ꯈꯟꯕ ꯍꯥꯏꯇꯥꯔꯦ, ꯂꯣꯏꯅ ꯇꯧ ꯌꯥꯗꯕꯅꯤꯅ ꯀꯔꯤꯒꯨꯝꯕ ꯊꯕꯛ ꯑꯃꯗꯤ ꯇꯧꯕꯤꯔꯝꯗꯧ ꯃꯥꯜꯂꯤ, ꯈ꯭ꯋꯥꯏ ꯄꯥꯝꯖꯕ ꯊꯕꯛ ꯇꯧꯅꯤꯡꯉꯝꯕꯁꯦ꯫ ꯃꯁꯤ ꯍꯧꯖꯤꯛ ꯍꯧꯖꯤꯛ ꯌꯥꯝ ꯀꯟꯅ ꯁꯥꯔꯤꯕ ꯏꯁꯨꯁꯤ, ꯃꯁꯤ ꯂꯣꯏꯁꯤꯟꯕ ꯉꯝꯅꯕꯒꯤ ꯆꯪꯁꯤꯟꯕꯒꯤ ꯑꯃꯈꯛꯇꯤ ꯂꯩꯒꯦ꯫ ꯑꯣꯀꯦ, ꯂꯩꯕꯥꯛꯀꯤ ꯋꯥꯊꯣꯛ ꯑꯃ ꯈ꯭ꯋꯥꯏꯗꯒꯤ ꯐꯣꯡ ꯐꯣꯡ ꯁꯥꯕ ꯑꯃ ꯄꯥꯏꯈꯠꯂꯝꯒꯦ ꯇꯥꯛꯄꯤꯔꯤ꯫ ꯑꯣꯀꯦ, ꯇꯥꯏꯅꯧꯆꯥ, ꯍꯌꯦꯡ ꯑꯌꯨꯛ ꯍꯧꯒꯠꯂꯛꯄꯁꯤꯗ ꯆꯤꯐ ꯃꯤꯅꯤꯁꯇꯔꯅ ꯍꯧꯒꯠꯂꯛ ꯇꯥꯔꯒꯗꯤ ꯀꯔꯤ ꯇꯧꯕꯤꯒꯦ ꯈꯜꯂꯤ? ꯄꯨꯡ 24ꯒꯤ ꯆꯤꯐ ꯃꯤꯅꯤꯁꯇꯔ ꯑꯣꯏꯇꯥꯔꯒꯗꯤ? ꯑꯁ, ꯑꯩꯒꯤ ꯋꯥꯈꯜꯗꯗꯤ ꯈꯜꯂꯤ, ꯈꯟꯕꯗꯤ ꯃꯌꯥꯝ ꯑꯃ ꯂꯩ꯫ ꯑꯗꯨꯕꯨ ꯑꯩꯅ ꯆꯤꯐ ꯃꯤꯅꯤꯁꯇꯔ ꯑꯣꯏꯔꯤꯉꯩ ꯃꯅꯨꯡꯁꯤꯗ ꯑꯩꯒꯤ ꯈ꯭ꯋꯥꯏꯗꯒꯤ ꯌꯨꯝꯗꯒꯤ ꯂꯨꯕ ꯊꯕꯛ ꯑꯃꯈꯛ ꯐꯠ ꯂꯧ ꯂꯣꯏꯁꯤꯜꯂꯝꯃꯒ ꯁꯣꯝꯗ ꯁꯠ ꯂꯧ ꯄꯥꯏꯔꯒ ꯃꯌꯥꯝꯒꯤ ꯑꯣꯀꯦ, ꯃꯌꯥꯝꯒꯤ ꯇꯧꯅꯦꯕ꯫ ꯃꯇꯦꯡꯗꯣ ꯑꯃꯨꯛ ꯄꯥꯡꯉꯦ꯫ ꯈ꯭ꯋꯥꯏꯗꯒꯤ ꯃꯔꯨ ꯑꯣꯏꯕ ꯌꯨꯝꯒꯤ ꯊꯕꯛ ꯑꯃ ꯂꯣꯏꯁꯤꯜꯂꯝꯃꯒ ꯃꯌꯥꯝꯒꯤ ꯊꯕꯛ ꯄꯥꯏꯒꯅꯤ꯫ ꯑꯣꯀꯦ, ꯌꯥꯝ ꯅꯨꯡꯉꯥꯏꯖꯩ꯫ ꯂꯥꯛꯂꯤꯕ ꯑꯣꯛꯇꯣꯕꯔꯒꯤ ꯇꯥꯡ 21ꯗ ꯐꯤꯂꯝꯁꯦ ꯔꯤꯂꯤꯁ ꯇꯧꯗꯧꯔꯝꯃꯦ, ꯑꯗꯨꯅ ꯂꯣꯏꯁꯤꯜꯂꯛꯄꯁꯤꯗ ꯇꯥꯏꯅꯥꯎꯆꯥ ꯃꯅꯤꯄꯨꯔ ꯃꯤꯌꯥꯝꯗ ꯑꯄꯤꯜ ꯍꯥꯏꯇꯥꯔꯦ, ꯇꯥꯡ 21ꯗ ꯐꯤꯂꯝꯁꯦ ꯔꯤꯂꯤꯁ ꯇꯧꯗꯧꯔꯤꯃꯤꯅ ꯀꯔꯤ ꯃꯦꯁꯦꯖꯀ ꯍꯥꯏꯕꯤꯅꯤꯡꯉꯤ? ꯍꯧꯖꯤꯛ ꯀꯦꯃꯦꯔꯥꯗ ꯌꯦꯡꯉ ꯑꯗꯨꯝ ꯍꯥꯏꯕꯤꯕ ꯌꯥꯏ꯫ ꯑꯩꯒꯤꯗꯤ ꯊꯣꯏꯗꯣꯛꯄ ꯍꯥꯏꯅꯤꯡꯉꯥꯏ ꯂꯩꯇꯦ꯫ ꯑꯗꯨꯕꯨ ꯗꯦꯠ 21ꯗ ꯔꯤꯂꯤꯁ ꯇꯧꯒꯗꯕ ꯑꯩꯈꯣꯏꯒꯤ ꯏꯅꯧ ꯅꯧꯅ ꯄꯨꯊꯣꯛꯀꯗꯕ ꯐꯤꯂꯝ ꯏꯌꯥꯏ ꯌꯥꯏ ꯍꯥꯏꯔꯤꯕ ꯐꯤꯂꯝꯁꯤꯗ ꯂꯩꯀꯥꯏ ꯑꯃꯗꯤ ꯑꯇꯣꯞ ꯑꯇꯣꯞꯄꯗ ꯂꯩꯔꯤꯕ ꯏꯃꯥꯟꯅꯕ, ꯏꯔꯨꯝ ꯏꯄꯤꯖꯥ, ꯁꯥꯇ꯭ꯔ ꯁꯥꯇ꯭ꯔꯤ ꯃꯌꯥꯝ, ꯑꯍꯜ ꯂꯃꯟ ꯃꯌꯥꯝ ꯃꯇꯝ ꯆꯥꯅ ꯂꯦꯡꯕꯤꯔꯛꯇꯨꯅ ꯐꯤꯂꯝ ꯑꯁꯤ ꯏꯄꯥ ꯏꯆꯥ ꯏꯆꯤꯟ ꯏꯅꯥꯎ ꯃꯌꯥꯝ ꯌꯦꯡꯃꯤꯟꯅꯔꯁꯤ꯫ ꯌꯦꯡꯃꯤꯟꯅꯔꯁꯤ, ꯁꯔꯨꯛ ꯌꯥꯃꯤꯟꯅꯔꯁꯤ ꯍꯥꯏ꯫ ꯑꯣꯀꯦ꯫ ꯁꯤ ꯍꯥꯏꯖꯅꯤꯡꯉꯤ꯫ ꯇꯥꯏꯃꯤꯡ ꯍꯥꯏꯔꯒ, ꯇꯥꯏꯃꯤꯡꯁꯦ ꯅꯨꯃꯤꯠꯁꯤꯒꯤ, ꯑꯣ, ꯑꯩ ꯁꯣꯏꯖꯔꯦ꯫ ꯄꯨꯡꯁꯦ ꯍꯥꯏꯕꯤꯔꯝꯃꯨ꯫ ꯄꯨꯡꯁꯦ ꯅꯨꯃꯤꯗꯥꯡꯋꯥꯏꯔꯝꯒꯤ ꯄꯨꯡ 5:30 ꯍꯦꯛ ꯇꯥꯕ ꯃꯇꯝꯗ ꯆꯞ ꯆꯥꯅ ꯍꯧꯖꯔꯒꯅꯤ꯫ ꯑꯣꯀꯦ, 5:30 ꯍꯧꯗꯣꯏꯅꯦ, ꯑꯗꯨꯅ ꯃꯌꯥꯝ ꯋꯥꯠꯂꯤꯉꯩꯗ 4:30, 5 ꯑꯗꯨꯋꯥꯏꯗ ꯌꯧꯕꯤꯔꯛꯑꯣ꯫ ꯑꯣꯀꯦ, ꯇꯥ ꯁꯨꯕꯥꯁꯁꯨ ꯃꯤꯌꯥꯝꯗ ꯑꯄꯤꯜ ꯑꯝꯇ ꯇꯧꯕꯤꯌꯨ꯫ ꯐꯤꯂꯝ ꯑꯩꯈꯣꯏꯒꯤ ꯄ꯭ꯔꯤꯃꯤꯌꯔ ꯁꯣ ꯅꯨꯃꯤꯠꯁꯤꯗ ꯑꯩꯅ ꯊꯝꯖꯅꯤꯡꯉꯤꯁꯤ, ꯃꯅꯤꯄꯨꯔꯒꯤ ꯁꯤꯅꯦꯃꯥꯕꯨ ꯅꯨꯡꯁꯤꯕ ꯃꯌꯥꯝꯁꯤꯅ ꯂꯥꯛꯄꯤꯔꯒ ꯁꯤꯅꯦꯃꯥꯁꯤ ꯑꯃꯨꯛꯇꯪ ꯃꯤꯠꯌꯦꯡ ꯇꯥꯕꯤꯔꯒ, ꯉꯁꯥꯏꯒꯤ ꯅꯧꯅ ꯊꯣꯛꯂꯛꯏꯕ ꯄ꯭ꯔꯣꯗ꯭ꯌꯨꯁꯔ ꯍꯥꯏꯇꯥꯔꯦꯀꯣ, ꯃꯥꯒꯤꯁꯨ, ꯑꯗꯒꯤꯗꯤ ꯑꯥꯔꯇꯤꯁ ꯑꯣꯏꯔꯤꯕ ꯑꯩꯈꯣꯏ ꯁꯤꯅꯦꯃꯥꯕꯨ ꯊꯋꯥꯏ ꯌꯥꯎꯅ ꯊꯣꯛꯂꯛꯏꯕ ꯃꯌꯥꯝꯁꯤꯗ ꯏꯟꯀꯔꯦꯖ ꯑꯃ ꯄꯤꯕꯤꯕ, ꯃꯁꯤ ꯑꯃꯇꯪ ꯇꯧꯕꯤꯌꯨ ꯍꯥꯏꯕ꯫ ꯑꯣꯀꯦ, ꯃꯅꯤꯄꯨꯔ ꯃꯤꯌꯥꯝꯅ ꯁꯣꯏꯗꯅ ꯐꯤꯂꯝꯁꯤ ꯄꯥꯝꯒꯗꯕ ꯐꯤꯂꯝ ꯑꯃꯗꯤ ꯑꯣꯏꯗꯣꯔꯤ꯫ ꯌꯥꯝꯅ ꯀꯣꯃꯦꯗꯤ ꯌꯥꯎꯔꯕ ꯔꯣꯝ ꯀꯣꯝ ꯍꯥꯏꯇꯥꯔꯦ, ꯔꯣꯃꯥꯟꯇꯤꯛ ꯀꯣꯃꯦꯗꯤ ꯑꯃꯅꯤ꯫ ꯑꯗꯨ ꯃꯔꯨ ꯑꯣꯏꯅ ꯀꯣꯃꯦꯗꯤ ꯌꯥꯎꯗꯣꯏꯅꯤ꯫ ꯑꯗꯨꯒ ꯀꯣꯃꯦꯗꯤꯒꯤ ꯀꯤꯡ ꯑꯅꯤ, ꯇꯥꯏꯅꯥꯎꯆꯥ ꯑꯃꯗꯤ ꯑꯩꯈꯣꯏꯒꯤ ꯔꯇꯟ ꯂꯥꯏ ꯌꯥꯎꯔꯤꯕꯅꯤ꯫ ꯃꯔꯝꯗꯨꯅ ꯐꯤꯂꯝꯁꯤ ꯃꯤꯌꯥꯝꯅ ꯁꯣꯏꯗꯅ ꯌꯦꯡꯕ ꯂꯥꯛꯑꯅꯤ꯫ ꯌꯥꯝ ꯄ꯭ꯔꯣꯃꯤꯁꯤꯡ ꯑꯣꯏꯗꯧꯕ ꯐꯤꯂꯝꯅꯤ꯫ ꯑꯣꯀꯦ, ꯐꯤꯂꯝꯁꯤ ꯁꯣꯏꯗꯅ ꯃꯥꯏ ꯄꯥꯛꯄ, ꯃꯌꯥꯝꯅ ꯌꯥꯝ ꯄꯥꯝꯕ ꯐꯤꯂꯝ ꯑꯃ ꯑꯣꯏꯕꯤꯌꯨ ꯍꯥꯏꯕꯒꯤ ꯋꯤꯁꯁꯤ ꯏꯝꯄꯦꯛ ꯅ꯭ꯌꯨꯁꯀꯤ ꯁꯦꯇꯔꯗꯦ ꯅꯥꯏꯠ ꯁꯣꯒꯤ ꯃꯥꯏꯀꯩꯗꯒꯤꯁꯨ ꯊꯝꯖꯒꯦ꯫ ꯂꯣꯏꯁꯤꯜꯂꯛꯄꯁꯤꯗ ꯑꯩꯈꯣꯏ ꯂꯤꯛꯂꯥꯒꯤ ꯃꯥꯏꯀꯩꯗꯒꯤ ꯌꯥꯝ ꯆꯝꯕ ꯈꯨꯗꯣꯜ ꯑꯃꯃꯝꯇꯪ ꯇꯥꯏꯅꯥꯎꯆꯥꯗꯁꯨ ꯑꯗꯨꯒ ꯗꯥꯏꯔꯦꯛꯇꯔꯁꯨ ꯈꯨꯗꯣꯜ ꯑꯃꯇ ꯇꯝꯖꯒꯦ꯫ ꯒꯤꯐ ꯍꯦꯝꯄꯔ ꯑꯃꯗꯤ ꯒꯤꯐ ꯚꯥꯎꯆꯔ ꯂꯤꯛꯂꯥꯒꯤ ꯃꯥꯏꯀꯩꯗꯒꯤ꯫ ꯇꯥꯏꯅꯥꯎꯆꯥ, thank you so much. Thank you. ꯑꯩ ꯇꯥ ꯁꯨꯕꯥꯁꯇꯁꯨ ꯑꯩꯈꯣꯏ ꯂꯤꯛꯂꯥꯒꯤ ꯃꯥꯏꯀꯩꯗꯒꯤ ꯌꯥꯝ ꯆꯝꯕ ꯒꯤꯐ ꯍꯦꯝꯄꯔ ꯑꯃꯗꯤ ꯒꯤꯐ ꯚꯥꯎꯆꯔ ꯑꯃꯇ ꯈꯨꯗꯣꯜ ꯊꯝꯖꯒꯦ꯫ Thank you so much. ꯇꯥ ꯁꯨꯕꯥꯁ꯫ ꯑꯗꯨꯒ ꯐꯤꯂꯝꯁꯤ ꯏꯌꯥꯏ ꯌꯥꯏ ꯍꯥꯏꯔꯤꯕ ꯐꯤꯂꯝꯁꯦ ꯁꯣꯏꯗꯅ ꯃꯥꯏ ꯄꯥꯛꯄ ꯐꯤꯂꯝ ꯑꯣꯏꯕꯤꯔꯣ ꯍꯥꯏꯗꯅ ꯑꯃꯨꯛꯀꯁꯨ ꯋꯤꯁ ꯄꯤꯖꯒꯦ꯫ And thank you so much. ꯃꯁꯤꯅ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯊꯧꯔꯝ꯫ ꯉꯁꯤꯒꯤ ꯑꯦꯗꯤꯁꯟꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏꯒꯤ ꯃꯦꯜ IDꯗꯤ impactvnews@gmail.com꯫ ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impacttvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫